ꯉꯔꯥꯡ ꯚꯤꯗꯤꯑꯣ ꯃꯆꯥ ꯑꯃ ꯁꯦꯝꯃꯒ ꯊꯥꯗꯣꯛꯈꯤꯕꯗꯣ ꯀꯃꯥꯏꯅ ꯇꯧꯕ? ꯅꯍꯥꯟ ꯗꯦꯠ 16ꯗꯒꯤꯅꯤꯀꯣ ꯑꯩꯈꯣꯏꯅ ꯂꯥꯏꯚ ꯇ꯭ꯔꯦꯗꯤꯡ ꯍꯧꯔꯛꯏꯁꯦ꯫ ꯂꯥꯏꯚ ꯇ꯭ꯔꯦꯗꯤꯡ ꯗꯦꯠ 16ꯗꯒꯤ ꯍꯧꯔꯛꯄꯁꯦ ꯂꯣꯁ ꯑꯣꯏꯕ ꯌꯥꯎꯅꯗꯦꯀꯣ, ꯑꯌꯥꯝꯕꯅ ꯂꯣꯏꯅ ꯀꯣ꯫ ꯈꯔ ꯆꯠꯂꯦ꯫ ꯅꯣꯡꯃꯅ ꯑꯩꯉꯣꯟꯗ ꯂꯣꯁ ꯑꯣꯏꯕ ꯌꯥꯎꯈꯤ, ꯅꯣꯡꯃꯅ ꯑꯉꯥꯡ ꯑꯃꯗ ꯑꯣꯏꯕ ꯌꯥꯎꯋꯦ, ꯑꯗꯨꯒ ꯂꯣꯁ ꯁꯨꯡꯑꯣꯏ ꯑꯣꯏꯗꯕ ꯅꯨꯃꯤꯠꯁꯨ ꯌꯥꯎꯋꯦ꯫ ꯅꯠꯇ꯭ꯔꯥ? ꯁꯥꯔ, ꯁꯤꯁꯦ ꯑꯩꯁꯨ, ꯑꯩ ꯑꯃ ꯁꯤꯒꯤ ꯇ꯭ꯔꯦꯗꯤꯡꯒꯤ ꯑꯃ ꯌꯥꯎꯔꯝꯃꯦꯅ ꯇꯧꯕꯗꯣ꯫ ꯑꯧ꯫ ꯁ꯭ꯋꯤꯡ ꯇ꯭ꯔꯦꯗꯤꯡꯒꯤꯅꯦꯕ, ꯍꯥꯏꯗꯤ ꯋꯤꯛꯂꯤꯒꯤ ꯇꯧꯕꯗꯣ꯫ ꯍꯣꯏ꯫ 15 ꯗꯦꯖ, ꯈꯔ ꯁꯝꯊꯤꯡ ꯑꯗꯨꯃꯥꯏꯅ ꯑꯣꯏꯕꯗꯣ꯫ ꯑꯗꯣ ꯄ꯭ꯔꯦꯛꯇꯤꯀꯦꯜ ꯌꯥꯎꯗ꯭ꯔꯒꯗꯤ ꯂꯣꯏꯅ ꯀꯥꯎꯋꯦꯕ ꯁꯤꯁꯦ꯫ ꯄꯨꯔꯥ ꯀꯥꯎꯈ꯭ꯔꯦꯕ꯫ ꯍꯥꯏꯗꯤ ꯑꯩ ꯏꯟꯚꯦꯁ ꯇꯧꯍꯧꯗꯗꯅ꯫ ꯍꯣꯏ꯫ ꯍꯥꯏꯗꯤ ꯃꯦꯟꯇꯔꯗꯨꯅꯕꯨꯗꯤ ꯌꯥꯝꯕ ꯌꯥꯝꯗꯕ ꯂꯨꯄꯥ 3000-4000 ꯍꯥꯞꯆꯜꯂꯣ ꯑꯦꯀꯥꯎꯟꯗ ꯍꯥꯏꯅ, ꯑꯩꯗꯤ ꯗꯤꯃꯦꯠ ꯑꯦꯀꯥꯎꯟꯗ ꯄꯩꯁꯥ ꯍꯥꯞꯄꯒꯤ ꯄ꯭ꯔꯣꯁꯦꯁꯇꯨꯁꯨ ꯈꯪꯉꯝꯕꯅꯤ, ꯑꯗꯣ ꯑꯗꯨꯗꯤ ꯀꯥꯎꯈ꯭ꯔꯦꯕ꯫ ꯑꯣ, ꯀꯔꯤ ꯏꯟꯁꯇꯤꯇ꯭ꯌꯨꯠꯇꯅꯣ ꯇꯝꯃꯛꯄꯗꯣ? ꯀꯥꯎꯈ꯭ꯔꯦ ꯑꯩ꯫ ꯍꯥꯏꯗꯤ ꯏꯟꯁꯇꯤꯇ꯭ꯌꯨꯁꯟꯗꯤ ꯅꯠꯇꯦ, ꯑꯩꯈꯣꯏꯅ, ꯃꯥꯗꯤ ꯑꯩꯈꯣꯏꯒꯤ IT professional ꯑꯣꯏꯅ, ꯑꯦꯟꯇꯔꯄ꯭ꯔꯦꯅꯔ ꯑꯣꯏꯅ ꯂꯩꯕꯅꯦꯕ꯫ ꯀꯣꯚꯤꯗ ꯃꯅꯨꯡ ꯑꯣꯏꯕꯗꯨꯗ ꯃꯥ ꯄꯥꯔꯁꯣꯅꯦꯜ ꯑꯣꯏꯅꯗꯤ ꯃꯇꯣꯝꯗꯒꯤ ꯑꯣꯏꯅ ꯇ꯭ꯔꯦꯗ ꯑꯗꯨꯝ ꯇꯧꯖꯕ꯫ ꯇ꯭ꯔꯦꯗꯤꯡꯗꯣ ꯁꯥꯟꯅꯖꯕ꯫ ꯑꯗꯨꯗ ꯑꯩꯈꯣꯏ ꯃꯌꯥꯝꯅ ꯇ꯭ꯔꯦꯅꯤꯡ ꯄꯤꯕꯤꯌꯣ ꯍꯥꯏꯅ ꯇ꯭ꯔꯦꯅꯤꯡ ꯑꯣꯏꯅ ꯇꯧꯕꯅꯦ꯫ ꯍꯣꯏ꯫ ꯄ꯭ꯔꯣꯐꯦꯁꯅꯦꯜ ꯑꯣꯏꯅꯗꯤ ꯂꯩꯇꯦꯕ ꯃꯥꯗꯤ꯫ ꯍꯣꯏ꯫ ꯀꯩꯅꯣꯗꯤ, ꯑꯗꯨꯗꯤ ꯅꯪꯒꯤ ꯑꯦꯀꯥꯎꯟꯗꯤ ꯍꯥꯡꯉꯕ ꯅꯠꯇ꯭ꯔꯣ? ꯇ꯭ꯔꯦꯗꯤꯡ ꯑꯦꯀꯥꯎꯟ? ꯍꯥꯡꯉꯦ꯫ ꯑꯦꯀꯥꯎꯟꯕꯨꯗꯤ ꯍꯥꯡꯉꯦ꯫ ꯖꯦꯔꯣꯗꯥꯗꯔꯣ, ꯑꯞꯁꯇꯣꯛꯇꯔꯣ? ꯖꯦꯔꯣꯗꯥꯗꯅꯤ, ꯁꯥꯔ꯫ ꯑꯣꯀꯦ꯫ ꯖꯦꯔꯣꯗꯥꯗ ꯑꯣꯏꯔꯗꯤ ꯑꯩꯈꯣꯏꯅ ꯁꯤꯗ ꯍꯦꯛ ꯄ꯭ꯔꯦꯛꯇꯤꯀꯦꯜ ꯇꯧꯔꯛꯄ ꯈꯣꯠꯂꯛꯄꯗꯣ ꯖꯦꯔꯣꯗꯥꯗꯅꯤ, ꯆꯞ ꯃꯥꯟꯅꯒꯅꯤꯀꯣ꯫ ꯁ꯭ꯇꯦꯞꯇꯣ ꯅꯪ ꯑꯗꯨꯝ ꯌꯦꯡꯉꯒ ꯃꯔꯛꯇ ꯑꯗꯨꯝ ꯀꯣꯏꯁꯟ ꯍꯪꯉꯛꯄ ꯌꯥꯏ ꯀꯣ꯫ ꯅꯠꯇ꯭ꯔꯒꯁꯨ ꯑꯣꯖꯥ ꯁꯤ ꯀꯃꯥꯏꯅ ꯂꯩꯗꯣꯏꯅꯣ, ꯀꯗꯥꯏꯗ ꯌꯣꯟꯗꯣꯏꯅꯣ, ꯁ꯭ꯇꯣꯞ ꯂꯣꯁ ꯀꯗꯥꯏꯗ ꯊꯝꯗꯣꯏꯅꯣ ꯀꯣ, ꯑꯗꯨꯒ GTT ꯑꯁꯤꯅ ꯀꯔꯤꯅꯣ ꯅꯠꯇ꯭ꯔꯥ, ꯑꯩꯅ ꯁ꯭ꯇꯣꯞ ꯂꯣꯁꯀ ꯇꯥꯔꯒꯦꯠꯀ ꯄꯨꯟꯅ ꯑꯦꯟꯇ꯭ꯔꯤ ꯇꯧꯕ ꯌꯥꯕ꯭ꯔꯥ? ꯀꯣꯏꯁꯟ ꯃꯌꯥꯝ ꯑꯃ ꯂꯩꯔꯤ ꯄ꯭ꯔꯦꯛꯇꯤꯀꯦꯜꯒꯤꯀꯣ, ꯍꯌꯦꯡ ꯄ꯭ꯔꯦꯛꯇꯤꯀꯦꯜꯗꯁꯨ ꯂꯥꯛꯀꯅꯤ꯫ ꯑꯗꯣ ꯑꯩꯈꯣꯏ ꯅꯨꯡꯇꯤꯒꯤ ꯗꯦꯂꯤ ꯄ꯭ꯔꯦꯛꯇꯤꯀꯦꯜꯁꯨ ꯇꯧꯋꯤ꯫ ꯅꯨꯡꯇꯤꯒꯤ ꯑꯩꯈꯣꯏ ꯗꯦꯂꯤ ꯄ꯭ꯔꯦꯛꯇꯤꯀꯦꯜꯁꯨ ꯇꯧꯋꯤ ꯄꯨꯡ 9ꯗꯒꯤꯀꯣ꯫ ꯄ꯭ꯔꯦꯛꯇꯤꯀꯦꯜ ꯍꯥꯏꯁꯦ ꯀꯩꯅꯣꯅꯤ, ꯄꯨꯡ 9ꯗꯒꯤ ꯑꯩꯈꯣꯏꯅ ꯍꯧꯔꯤꯁꯤ ꯀꯩꯅꯣꯒ, ꯄꯨꯡ 9ꯗꯒꯤ ꯑꯩꯈꯣꯏ ꯉꯁꯤꯒꯤ ꯃꯥꯔꯀꯦꯠꯁꯦ ꯀꯗꯣꯝꯗ ꯀꯥꯗꯣꯏꯅꯣ, ꯀꯗꯣꯝꯗ ꯀꯨꯝꯗꯣꯏꯅꯣ ꯍꯥꯏꯕꯒꯤ ꯑꯦꯅꯥꯂꯥꯏꯁꯤꯁ, ꯉꯔꯥꯡ ꯅꯨꯃꯤꯗꯥꯡ ꯑꯦꯅꯥꯂꯥꯏꯁꯤꯁ ꯇꯧꯈꯤꯕꯗꯣ ꯀꯟꯇꯤꯅ꯭ꯌꯨ ꯄꯨꯡ 9ꯗꯒꯤ ꯑꯃꯨꯛ ꯀꯟꯇꯤꯅ꯭ꯌꯨ ꯇꯧꯋꯦ ꯑꯦꯅꯥꯂꯥꯏꯁꯤꯁ ꯀꯣ꯫ ꯑꯗꯨꯒ ꯃꯥꯔꯀꯦꯠ ꯑꯣꯄꯅꯤꯡ ꯉꯥꯏꯔꯅꯤ꯫ ꯃꯥꯔꯀꯦꯠ ꯑꯣꯄꯟ ꯇꯧꯔꯛꯄ ꯃꯇꯝꯁꯤꯗ ꯑꯩꯈꯣꯏ ꯃꯌꯥꯝ ꯄꯨꯟꯅ, "ꯑꯣꯀꯦ, ꯑꯗꯨꯗꯤ ꯁ꯭ꯋꯥꯏꯗ ꯆꯪꯕ ꯌꯥꯔꯦ, ꯁꯤꯗ ꯆꯪꯉꯒꯗꯤ ꯁꯤꯗ ꯊꯣꯛꯄ ꯌꯥꯅꯤ, ꯁꯤꯐꯥꯎꯒꯤ ꯃꯔꯛꯁꯤꯗ ꯑꯩ ꯄ꯭ꯔꯣꯐꯤꯠꯁꯤ ꯂꯧꯍꯧꯕ ꯌꯥꯅꯤ" ꯍꯥꯏꯕꯒꯤ ꯗꯤꯁꯀꯁꯟꯗꯣ, ꯑꯗꯨꯁꯨ, ꯑꯗꯨꯅꯦ ꯑꯩꯅ ꯉꯁꯥꯏꯒꯤ ꯑꯩꯈꯣꯏꯒꯤ ꯁꯤꯗ ꯂꯥꯏꯚ ꯇ꯭ꯔꯦꯗꯤꯡ ꯍꯥꯏꯗꯣꯀꯣ꯫ ꯑꯗꯨ ꯉꯔꯥꯡꯒꯤ ꯚꯤꯗꯤꯑꯣ ꯃꯆꯥ ꯑꯃ ꯑꯩꯅ ꯀꯩꯅꯣ ꯁꯦꯝꯈꯤꯕꯗꯣ ꯌꯦꯡꯕ꯭ꯔꯥ? ꯁꯤꯗ ꯌꯥꯎꯕꯅꯤꯀꯣ, ꯑꯩ ꯌꯦꯡꯍꯜꯂꯛꯀꯦꯁꯦ꯫ ꯉꯔꯥꯡ ꯅꯨꯃꯤꯗꯥꯡ ꯃꯆꯥ ꯑꯃꯈꯛ ꯁꯦꯝꯈꯤꯕꯅꯦꯕ ꯁꯤꯗꯩꯁꯦ꯫ ꯉꯔꯥꯡꯒꯤ ꯑꯩꯈꯣꯏꯅ ꯇ꯭ꯔꯦꯗ ꯇꯧꯃꯤꯟꯅꯈꯤꯕꯁꯤꯡꯗꯣ, ꯑꯗꯨꯒꯤ ꯄ꯭ꯔꯣꯐꯤꯠꯁꯤꯡꯗꯨꯅꯤ ꯀꯣ꯫ ꯂꯣꯁ ꯑꯣꯏꯕ ꯑꯉꯥꯡꯁꯨ ꯌꯥꯎꯋꯦ꯫ ꯂꯣꯁ ꯑꯣꯏꯕ ꯑꯉꯥꯡꯗꯣ ꯃꯥꯗꯣ ꯒ꯭ꯔꯨꯞꯇ ꯊꯥꯔꯛꯇꯕꯅꯤꯅ ꯑꯩꯅ ꯃꯥꯗꯣ ꯍꯥꯞꯇ꯭ꯔꯦ꯫ ꯍꯥꯏꯗꯤ ꯃꯥ ꯈꯤꯇꯪ, ꯃꯥꯗꯤ ꯄ꯭ꯔꯣꯐꯤꯠ ꯑꯣꯏꯔꯁꯨ ꯂꯣꯁ ꯑꯣꯏꯔꯁꯨ ꯒ꯭ꯔꯨꯞꯇ ꯁꯤꯌꯥꯔ ꯇꯧꯗꯦꯕꯀꯣ꯫ ꯃꯥꯗꯣ ꯃꯇꯝ ꯈꯔ ꯍꯤꯗꯟ ꯑꯣꯏꯅ ꯂꯩꯒꯦ ꯍꯥꯏꯕꯒꯤ ꯍꯥꯞꯇꯕꯅꯦꯕ꯫ ꯐ꯭ꯔꯤ ꯑꯣꯐ ꯀꯣꯁꯅꯤ, ꯀꯩꯝꯇ ꯀꯩꯅꯣ ꯂꯧꯗꯦꯀꯣ, ꯆꯥꯔꯖ ꯂꯧꯗꯦ ꯁꯤꯗ꯫ ꯑꯗꯨꯝ ꯃꯤ ꯈꯨꯗꯤꯡꯃꯛ ꯑꯗꯨꯝ ꯖꯣꯏꯟ ꯇꯧꯕ ꯌꯥꯏ ꯀꯣ꯫ ꯖꯦꯔꯣꯗꯥꯒꯤ ꯑꯦꯀꯥꯎꯟ ꯍꯥꯟꯅ ꯍꯥꯡꯈ꯭ꯔꯦ, ꯑꯣꯀꯦ, ꯀꯩꯁꯨ ꯀꯥꯏꯗꯦ꯫ ꯑꯦꯀꯥꯎꯟ ꯍꯥꯡꯗ꯭ꯔꯤꯕ ꯑꯣꯏꯔꯒꯗꯤ ꯀꯣ, ꯁꯤꯗ ꯑꯩꯈꯣꯏꯒꯤ ꯏꯇꯦꯜ ꯁ꯭ꯀꯨꯜ ꯑꯣꯐ ꯐꯥꯏꯅꯥꯟꯁꯀꯤ ꯃꯈꯥꯁꯦ, ꯁꯤꯗ ꯑꯦꯀꯥꯎꯟ ꯑꯃꯈꯛꯇꯪ ꯑꯣꯄꯟ ꯇꯧꯕꯤꯌꯨ ꯍꯥꯏꯅ ꯔꯤꯀ꯭ꯋꯦꯁ ꯇꯧꯕꯗꯨ ꯈꯛꯇꯅꯤ ꯀꯣ꯫ ꯁꯨꯃꯥꯏꯅ ꯁꯤꯁꯦ ꯉꯔꯥꯡꯒꯤ ꯑꯩꯈꯣꯏꯒꯤ ꯀꯩꯅꯣꯗꯨꯒꯤ ꯄ꯭ꯔꯣꯐꯤꯠ ꯑꯦꯟ ꯂꯣꯁꯇꯨꯅꯦꯕ꯫ ꯉꯔꯥꯡꯒꯤ ꯑꯣꯏꯅ꯫ ꯑꯗꯨ ꯅꯨꯡꯇꯤꯒꯤ ꯍꯥꯟꯅꯗꯤ ꯑꯩꯈꯣꯏ ꯂꯥꯏꯚ ꯇ꯭ꯔꯦꯗꯇ ꯑꯩꯈꯣꯏ ꯃꯤ ꯃꯔꯤ ꯃꯉꯥ ꯈꯛꯇꯪ ꯇꯧꯔꯝꯃꯤꯀꯣ꯫ ꯍꯧꯖꯤꯛꯇꯤ ꯃꯁꯤꯡ ꯁꯨꯝ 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 ꯍꯦꯟꯒꯠꯂꯛꯑꯦ, ꯁꯨꯝ ꯍꯦꯟꯒꯠꯂꯛꯑꯦ, ꯁꯨꯝ ꯍꯦꯟꯒꯠꯂꯛꯑꯦ꯫ ꯑꯩꯅ ꯈꯟꯕꯗ ꯃꯇꯝ ꯈꯔꯒꯤ ꯃꯇꯨꯡꯗꯗꯤ ꯃꯤꯁꯦ ꯐꯖꯅ ꯌꯥꯝꯗꯧ ꯃꯥꯜꯂꯦ꯫ ꯀꯣ, ꯑꯗꯨꯒ ꯁꯕꯁꯀ꯭ꯔꯥꯏꯕꯔꯁꯦ ꯀꯣ, ꯃꯌꯥꯝꯅ ꯅꯨꯡꯁꯤꯕꯤꯕꯒꯤ ꯀꯣ, ꯃꯁꯤꯡ ꯌꯥꯝꯈꯠꯂꯛꯑꯦ, 600 ꯌꯧꯈ꯭ꯔꯦꯀꯣ꯫ ꯌꯥꯝ ꯅꯨꯡꯉꯥꯏ ꯁꯤꯁꯨ꯫ ꯑꯗꯨꯒ ꯑꯩꯈꯣꯏꯒꯤ ꯇꯦꯂꯦꯒ꯭ꯔꯥꯝꯒꯤ ꯀꯩꯅꯣ ꯒ꯭ꯔꯨꯞꯇꯨꯁꯨ 900 ꯌꯧꯗꯧꯕ ꯃꯉꯥ ꯈꯛꯇ ꯉꯥꯏꯔꯕꯅꯤ꯫ ꯀꯅꯥꯒꯨꯝꯕ ꯖꯣꯏꯟ ꯇꯧꯗꯕ ꯂꯩꯔꯗꯤ ꯖꯣꯏꯟ ꯇꯧꯁꯤꯟꯕꯤꯌꯣ꯫ ꯀꯣ, ꯇꯦꯂꯦꯒ꯭ꯔꯥꯝ ꯒ꯭ꯔꯨꯞꯇꯨꯅ ꯃꯤꯗꯣ ꯑꯗꯨꯗꯅ ꯄꯨꯂꯞ ꯑꯣꯏꯕꯅꯤꯅ, ꯀꯩꯒꯨꯝꯕ ꯒ꯭ꯔꯨꯞꯀꯤ ꯑꯣꯏꯅ ꯃꯦꯁꯦꯖ ꯊꯥꯔꯀꯥꯟꯗ ꯑꯗꯨꯗ ꯑꯣꯏꯅ ꯑꯌꯥꯝꯕ ꯊꯥꯕꯅꯤꯀꯣ꯫ ꯑꯣꯀꯦ, ꯀꯣꯏꯁꯟ ꯍꯪꯅꯤꯡꯕ ꯂꯩꯕ꯭ꯔꯣ? ꯉꯔꯥꯡ ꯐꯥꯎꯒꯤꯗ ꯅꯠꯇ꯭ꯔꯒ ꯉꯁꯤꯒꯤ ꯑꯦꯅꯤ ꯇꯣꯄꯤꯛꯇ? ꯂꯩꯇ꯭ꯔꯦ? ꯍꯧꯖꯤꯛ ꯐꯥꯎꯗꯤ ꯌꯥꯈꯤꯅꯤ꯫ ꯍꯧꯖꯤꯛ ꯐꯥꯎꯗꯤ ꯌꯥꯈꯤꯅꯦꯕꯀꯣ꯫ ꯍꯤꯌꯥꯏ ꯁꯅꯥ ꯀꯃꯥꯏꯅ ꯇꯧꯔꯤꯒꯦ? ꯍꯤꯌꯥꯏ ꯁꯅꯥꯁꯦ ꯑꯅꯧꯕ ꯑꯣꯏꯔꯝꯒꯅꯤ ꯑꯩꯅ ꯈꯟꯕꯗ꯫ ꯍꯥꯏꯗꯤ ꯍꯥꯟꯅ ꯇ꯭ꯔꯦꯗ ꯇꯧꯔꯛꯑꯕ ꯍꯤꯌꯥꯏ ꯁꯅꯥꯁꯦ? ꯑꯣꯀꯦ, ꯃꯃꯤꯠ ꯂꯩꯔꯝꯃꯅꯤ, ꯂꯩꯔꯁꯅꯨꯀꯣ꯫ ꯁꯥꯔ, ꯑꯩ ꯀꯩꯅꯣ ꯈꯪꯉꯦ, ꯍꯥꯟꯅ ꯑꯦꯀꯥꯎꯟꯗꯤ ꯍꯥꯡꯉꯦꯕꯀꯣ꯫ ꯑꯗꯨꯒ ꯁꯨꯝ ꯇ꯭ꯔꯦꯗꯤꯡ ꯑꯩ ꯇꯧꯗꯦ, ꯑꯗꯨꯗ ꯁꯨꯝ ꯌꯦꯡꯉꯝꯕ ꯍꯥꯏꯇꯥꯔꯦ꯫ ꯍꯣꯏ꯫ ꯀꯃꯥꯏ ꯀꯃꯥꯏꯅ ꯇꯧꯒꯦ? ꯑꯗꯨꯒ ꯏꯃꯥꯟꯅꯕꯅ ꯁꯥꯔꯒꯤ ꯀꯩꯅꯣ ꯊꯥꯕꯤꯔꯛꯄꯅꯦ꯫ ꯍꯣꯏ, ꯍꯣꯏ꯫ ꯀꯨꯝꯕꯤꯗꯒꯤ ꯑꯣꯏꯒꯨꯝ ꯇꯧꯗꯥꯏ ꯑꯩ ꯏꯅꯥꯎꯁꯦ? ꯀꯨꯝꯕꯤꯗꯒꯤ꯫ ꯑꯣꯀꯦ꯫ ꯀꯨꯝꯕꯤꯗꯒꯤ ꯌꯥꯝ ꯌꯥꯎꯔꯤꯕꯅꯤꯀꯣ꯫ ꯁꯤꯗ ꯀꯩꯅꯣꯁꯤꯁꯨ ꯏꯅꯥꯛ ꯈꯨꯟꯕꯗꯨꯁꯨ ꯀꯨꯝꯕꯤꯗꯒꯤꯅꯦ ꯀꯣ꯫ ꯏꯃꯥꯟꯅꯕꯅꯦ, ꯁꯥꯔ꯫ ꯁꯥꯔ꯫ ꯑꯧ, ꯍꯥꯏꯕꯤꯔꯛꯑꯣ꯫ ꯁꯥꯔ꯫ ꯍꯥꯎ꯫ ꯉꯁꯤꯒꯤ ꯑꯃ IPOꯗꯣ ꯉꯔꯥꯡꯒꯤ ꯅꯍꯥꯟ ꯍꯥꯏꯕꯗꯣ IPOꯗꯣ ꯁꯥꯔ, ꯉꯔꯥꯡ, ꯉꯁꯤ ꯑꯌꯨꯛꯇ ꯗꯤꯃꯦꯠꯇ ꯇ꯭ꯔꯥꯟꯁꯐꯔ ꯇꯧꯔꯦ ꯁꯥꯔ꯫ ꯑꯣꯀꯦ, ꯀꯣꯡꯒ꯭ꯔꯦꯆꯨꯂꯦꯁꯟ꯫ ꯂꯤꯁꯇꯤꯡ ꯗꯦꯅꯦ ꯉꯁꯤ, ꯍꯣꯔꯦꯟ ꯌꯦꯡꯉꯁꯤ ꯁꯥꯔ꯫ ꯑꯧ, ꯍꯣꯔꯦꯟ ꯌꯦꯡꯉꯁꯤ꯫ ꯄꯨꯡ 9ꯗꯒꯤ ꯀꯩꯅꯣ, ꯄ꯭ꯔꯤ ꯑꯣꯔꯗꯔ ꯍꯧꯗꯣꯏꯅꯦꯕ ꯃꯣꯏꯒꯤ꯫ ꯍꯣꯏ ꯁꯥꯔ꯫ ꯀꯣ? ꯑꯩ ꯑꯗꯥꯏꯗ ꯑꯗꯨꯝ ꯀꯩꯅꯣ ꯇꯧꯔꯛꯀꯦ ꯑꯣꯖꯥ꯫ ꯍꯣꯏ, ꯍꯣꯏ꯫ ꯀꯩꯅꯣꯗ, ꯄꯨꯡ 9ꯗ ꯑꯩꯈꯣꯏ ꯃꯌꯥꯝ ꯑꯗꯨꯝ ꯄꯨꯟꯒꯅꯤ ꯅꯠꯇ꯭ꯔꯥ? ꯑꯗꯨꯗꯒꯤ ꯑꯗꯨꯝ ꯃꯔꯛꯇ ꯍꯣꯏ, ꯁꯥꯔ꯫ ꯍꯥꯏꯗꯤ ꯃꯔꯛꯀꯤ ꯑꯩꯈꯣꯏꯒꯤ ꯀꯩꯅꯣ ꯇꯧꯗ꯭ꯔꯤꯉꯩ, ꯑꯩꯈꯣꯏꯒꯤ ꯆꯥꯔꯠ ꯆꯠꯂꯤꯉꯩ ꯃꯔꯛꯇꯣ, ꯑꯗꯨꯗ ꯑꯩꯈꯣꯏ ꯑꯗꯨꯝ ꯀꯩꯅꯣ ꯇꯧꯕ ꯌꯥꯏꯀꯣ꯫ ꯍꯣꯏ, ꯁꯥꯔ꯫ ꯑꯣꯀꯦ꯫ ꯑꯗꯨꯗꯤ ꯉꯁꯤꯒꯤ ꯀꯩꯅꯣꯁꯦ ꯍꯧꯔꯁꯦ꯫ ꯑꯩꯈꯣꯏ ꯀꯣ, ꯍꯧꯖꯤꯛ ꯑꯩꯈꯣꯏꯅ ꯂꯥꯛꯏꯁꯦ, ꯀꯣꯔꯁ ꯀꯣ, ꯁ꯭ꯇꯣꯛ ꯃꯥꯔꯀꯦꯠ ꯕꯦꯁꯤꯛ ꯀꯣꯔꯁꯅꯦ ꯑꯩꯈꯣꯏꯅ ꯂꯥꯛꯏꯁꯦ, ꯅꯠꯇ꯭ꯔꯥ? ꯍꯥꯏꯔꯤꯕ ꯀꯣꯔꯁꯁꯤꯗ ꯑꯩꯈꯣꯏꯅ ꯗꯦ 1 ꯂꯣꯏꯈꯔꯦ, ꯗꯦ 2 ꯂꯣꯏꯈꯔꯦ, ꯑꯗꯨꯒ ꯉꯁꯤꯁꯦ ꯗꯦ 3ꯅꯤ ꯑꯩꯈꯣꯏꯅ ꯇꯧꯗꯣꯏꯁꯦꯀꯣ꯫ ꯗꯦ 3ꯗ ꯑꯩꯈꯣꯏꯅ ꯇꯧꯗꯣꯏꯁꯦ ꯄ꯭ꯔꯥꯏꯁꯀꯤ ꯃꯨꯞꯃꯦꯟ ꯀꯣ, ꯄ꯭ꯔꯥꯏꯁꯀꯤ action, chart and chart type ꯀꯣ, basic candlestick and the four components of price ꯀꯣ꯫ ꯍꯥꯏꯔꯤꯕ ꯀꯩꯅꯣꯁꯤꯡꯁꯤꯅꯤ ꯑꯩꯈꯣꯏꯅ ꯇꯧꯗꯣꯏꯁꯦ꯫ ꯑꯗꯣ ꯁꯤꯗ ꯄ꯭ꯔꯥꯏꯁꯀꯤ ꯃꯨꯞꯃꯦꯟ, ꯄ꯭ꯔꯥꯏꯁꯀꯤ ꯑꯦꯛꯁꯟ ꯍꯥꯏꯔꯛꯏꯁꯦ ꯀꯔꯤꯅꯣ ꯍꯥꯏꯔꯒꯗꯤ, ꯑꯩꯈꯣꯏꯅ ꯂꯥꯛꯏꯁꯦ ꯀꯗꯥꯏꯗꯅꯣ? ꯁ꯭ꯇꯣꯛ ꯃꯥꯔꯀꯦꯠꯇꯅꯤ ꯀꯣ꯫ ꯀꯩꯗꯧꯕ ꯂꯥꯛꯏꯅꯣ? ꯇ꯭ꯔꯦꯗ ꯇꯧꯕ ꯂꯥꯛꯄꯅꯤ, ꯆꯨꯝꯃꯤꯀꯣ? ꯇ꯭ꯔꯦꯗ ꯇꯧꯔꯤꯁꯦ ꯀꯩꯅꯣ? ꯕꯥꯏ ꯑꯦꯟ ꯁꯦꯜ ꯇꯧꯕꯅꯤ꯫ ꯀꯅꯥꯗꯅꯣ ꯕꯥꯏ ꯁꯦꯜ ꯇꯧꯗꯣꯏꯁꯦ? ꯀꯔꯤ ꯕꯥꯏ ꯁꯦꯜ ꯇꯧꯗꯣꯏꯅꯣ? ꯀꯝꯄꯅꯤꯒꯤ ꯁꯤꯌꯥꯔꯁꯇꯨꯅꯤ ꯀꯣ꯫ ꯑꯗꯨꯗꯤ ꯕꯥꯏ ꯑꯦꯟ ꯁꯦꯜ ꯍꯥꯏꯔꯛꯑꯒꯗꯤ ꯀꯣ, ꯉꯁꯥꯏꯒꯤ ꯄ꯭ꯔꯥꯏꯁ ꯑꯃ ꯌꯥꯎꯔꯛꯑꯦ ꯅꯠꯇ꯭ꯔꯥ? ꯍꯥꯏꯔꯤꯕ ꯄ꯭ꯔꯥꯏꯁꯁꯦ, ꯃꯥꯔꯀꯦꯠꯀꯤ ꯄ꯭ꯔꯥꯏꯁꯁꯦ ꯀꯔꯤꯒꯨꯝꯕ ꯃꯇꯝꯗ ꯑꯞ ꯆꯠꯂꯤ, ꯀꯔꯤꯒꯨꯝꯕ ꯃꯇꯝꯗ ꯗꯥꯎꯟ ꯆꯠꯂꯤ, ꯆꯨꯝꯃꯤꯀꯣ? ꯆꯦꯡꯒꯤ ꯃꯇꯝ ꯀꯔꯤꯒꯨꯝꯕ ꯃꯇꯝꯗꯁꯨ ꯇꯥꯡꯉꯤ, ꯀꯔꯤꯒꯨꯝꯕ ꯃꯇꯝꯗꯁꯨ ꯍꯣꯡꯉꯤ꯫ ꯊꯥꯎꯒꯤ ꯃꯇꯝ ꯑꯞ ꯗꯥꯎꯟ ꯑꯗꯨꯝ ꯂꯩ꯫ ꯁꯦꯝ ꯑꯗꯨꯃꯥꯏꯅ ꯁ꯭ꯇꯣꯛ ꯃꯥꯔꯀꯦꯠꯇꯁꯨ ꯀꯝꯄꯅꯤꯒꯤ ꯁꯤꯌꯥꯔꯁꯤꯡꯁꯤꯒꯤ ꯄ꯭ꯔꯥꯏꯁꯁꯤꯡꯁꯦ ꯑꯞ ꯑꯦꯟ ꯗꯥꯎꯟ ꯂꯩꯌꯦꯕ, ꯍꯥꯏꯗꯤ ꯄ꯭ꯔꯥꯏꯁꯀꯤ ꯃꯨꯞꯃꯦꯟꯒꯤ ꯃꯇꯨꯡ ꯏꯟꯅꯀꯣ꯫ ꯄ꯭ꯔꯥꯏꯁꯁꯤꯒꯤ ꯃꯥꯒꯤ ꯃꯨꯞꯃꯦꯟꯁꯦ ꯀꯅꯥꯅ ꯃꯨꯞ ꯇꯧꯍꯟꯕꯤꯔꯛꯏꯅꯣ ꯍꯥꯏꯔꯒꯗꯤ, ꯑꯩꯈꯣꯏꯒꯤ ꯁ꯭ꯇꯣꯛ ꯑꯦꯛꯁꯆꯦꯟꯖꯀꯤ ꯕꯦꯛ ꯑꯦꯟꯗ ꯀꯣ, ꯑꯣꯄꯔꯦꯇꯔ ꯈꯔ ꯐꯝꯃꯒ ꯄ꯭ꯔꯥꯏꯁꯁꯦ ꯃꯊꯛꯇ ꯑꯃꯨꯛ ꯀꯥꯍꯟꯕ, ꯃꯈꯥꯗ ꯑꯃꯨꯛ ꯀꯨꯝꯍꯟꯕ ꯇꯧꯔꯒ, ꯃꯅꯤꯡꯗ ꯃꯤ ꯈꯔꯅ ꯁꯦꯟꯅꯔꯒ ꯇꯧꯍꯜꯂꯛꯄ ꯅꯠꯇꯦꯀꯣ꯫ ꯄ꯭ꯔꯥꯏꯁꯀꯤ ꯃꯨꯞꯃꯦꯟꯁꯦ ꯀꯅꯥꯅ ꯂꯥꯛꯏꯅꯣ ꯍꯥꯏꯗꯤ, ꯑꯩꯈꯣꯏ ꯏꯟꯚꯦꯁꯇꯔ ꯃꯌꯥꯝꯁꯤꯅ ꯄ꯭ꯔꯥꯏꯁꯀꯤ ꯃꯨꯞꯃꯦꯟ ꯑꯞ ꯑꯦꯟ ꯗꯥꯎꯟꯁꯦ ꯇꯧꯍꯟꯕꯅꯦꯕ꯫ ꯀꯃꯥꯏꯅꯅꯣ ꯀꯣ, ꯑꯩꯈꯣꯏꯒꯤ ꯏꯟꯚꯦꯁꯇꯔꯁꯤꯡꯁꯤꯒꯤ ꯑꯩꯈꯣꯏꯒꯤ ꯀꯩꯅꯣꯁꯦ, ꯏꯃꯣꯁꯅꯦꯜ ꯀꯟꯇ꯭ꯔꯣꯜ ꯇꯧꯕ ꯉꯝꯕ ꯑꯣꯔ ꯉꯝꯗꯕꯁꯤꯒꯤ ꯃꯇꯨꯡ ꯏꯟꯅ ꯄ꯭ꯔꯥꯏꯁꯀꯤꯁꯦ, ꯄ꯭ꯔꯥꯏꯁ ꯃꯨꯞꯃꯦꯟ ꯂꯥꯛꯄꯅꯦꯕ ꯀꯣ꯫ ꯀꯅꯥꯒꯨꯝꯕ ꯈꯔꯅ ꯌꯥꯝꯅ ꯐꯤꯌꯥꯔ ꯑꯣꯏꯒꯟꯕ, ꯀꯅꯥꯒꯨꯝꯕ ꯈꯔꯅ ꯌꯥꯝꯅ ꯑꯦꯒ꯭ꯔꯦꯁꯤꯞ ꯑꯣꯏꯕ, ꯍꯥꯏꯗꯤ ꯃꯥꯔꯀꯦꯠꯁꯤꯅ ꯑꯞꯂꯣꯝ ꯖꯔ ꯂꯥꯛꯄ ꯃꯇꯝꯗ ꯉꯝꯍꯧꯔꯔꯣꯏꯅ ꯐꯠ ꯆꯣꯡꯁꯤꯜꯂꯨꯕ, ꯆꯪꯁꯤꯜꯂꯨꯕ, ꯑꯗꯨꯒ ꯑꯃꯨꯛ ꯃꯥꯔꯀꯦꯠꯁꯦ ꯖꯔ ꯗꯥꯎꯟ ꯇꯧꯔꯛꯄꯗ ꯑꯁ ꯃꯥꯡ ꯇꯥꯔꯦ ꯁꯤꯗꯅꯤ ꯀꯛꯊꯠꯂꯨꯕ, ꯀꯣ, ꯑꯩ ꯃꯥꯏꯅꯁꯇ ꯂꯩꯍꯧꯕ ꯀꯣ꯫ ꯑꯗꯨꯒ ꯑꯃꯨꯛꯀ ꯑꯃꯨꯛ ꯃꯥꯔꯀꯦꯠꯁꯤꯗ ꯀꯩꯗꯧꯒꯦ ꯍꯥꯏ ꯀꯥꯟꯗ, ꯈꯤꯇꯪꯈꯛ ꯃꯈꯥꯔꯣꯝꯗ ꯂꯥꯛꯑꯝꯃꯒ ꯑꯩꯅ ꯀꯤꯔꯒꯗꯤ ꯂꯧꯊꯣꯛꯍꯧꯔꯦ, ꯑꯗꯨ ꯑꯃꯨꯛ ꯍꯥꯏꯒꯠꯈ꯭ꯔꯦꯕ꯫ ꯑꯁ, ꯑꯩꯅ ꯑꯁ ꯑꯗꯨꯝ ꯊꯝꯖꯔꯝꯃꯁꯨ ꯍꯥꯏꯅ ꯈꯜꯂꯒ ꯂꯩꯍꯧꯗꯣꯏꯅꯦꯕ꯫ ꯁꯨꯝꯕ ꯀꯟꯗꯤꯁꯟ ꯃꯌꯥꯝ ꯑꯃ ꯑꯩꯈꯣꯏꯅ ꯄ꯭ꯔꯦꯛꯇꯤꯀꯦꯜꯂꯤ ꯄꯥꯏꯔꯀꯥꯟꯗ ꯃꯌꯥꯝ ꯊꯦꯡꯅꯔꯛꯈꯤꯅꯤꯀꯣ꯫ ꯑꯣꯀꯦ꯫ ꯍꯥꯏꯔꯤꯕ ꯁꯤꯒꯤ ꯑꯩꯈꯣꯏꯒꯤ ꯄ꯭ꯔꯥꯏꯁꯀꯤ ꯃꯨꯞꯃꯦꯟꯁꯤꯡꯁꯦ, ꯄ꯭ꯔꯥꯏꯁꯀꯤ ꯃꯨꯞꯃꯦꯟꯁꯦ ꯁ꯭ꯇꯣꯛ ꯃꯥꯔꯀꯦꯠꯀꯤ ꯃꯅꯨꯡꯁꯤ ꯈꯛꯇꯪꯗ ꯅꯠꯇꯅ ꯑꯩꯈꯣꯏꯒꯤ ꯅꯪꯒꯤ ꯐꯣꯔꯦꯛꯁꯇ ꯑꯣꯏꯔꯁꯨ, ꯑꯗꯩꯗꯤ ꯑꯩꯈꯣꯏꯒꯤ ꯗꯦꯔꯤꯚꯦꯇꯤꯞ ꯃꯥꯔꯀꯦꯠ ꯀꯣ, ꯑꯗꯩꯗꯤ ꯑꯩꯈꯣꯏꯒꯤ ꯁꯦ ꯀꯔꯦꯟꯁꯤꯒꯤ ꯃꯥꯔꯀꯦꯠ, ꯍꯧꯖꯤꯛ ꯀꯩꯅꯣꯁꯦ ꯀ꯭ꯔꯤꯞꯇꯣ ꯀꯔꯦꯟꯁꯤ ꯃꯌꯥꯝꯅ ꯌꯥꯝꯅ ꯄꯣꯄꯨꯂꯔ ꯑꯣꯏꯅ ꯀꯩꯅꯣ ꯊꯣꯔꯛꯏꯁꯦ ꯀꯣ꯫ ꯍꯥꯏꯗꯤ ꯑꯩꯈꯣꯏꯅ ꯑꯦꯅꯤ ꯇ꯭ꯔꯦꯗ ꯇꯧꯕ ꯌꯥꯏ ꯍꯥꯏꯕ ꯃꯐꯝꯗꯣ, ꯑꯗꯨꯒꯤ ꯑꯦꯅꯤ ꯄ꯭ꯂꯦꯠꯐꯣꯝ ꯑꯃꯗ ꯆꯪꯉꯨꯕ ꯃꯇꯝꯗ ꯄ꯭ꯔꯥꯏꯁꯀꯤ ꯃꯨꯞꯃꯦꯟꯁꯦ ꯀꯅꯥꯅ ꯔꯤꯄ꯭ꯔꯖꯦꯟ ꯇꯧꯕꯤꯔꯛꯏ ꯍꯥꯏ ꯀꯥꯟꯗ ꯆꯥꯔꯠꯅ ꯔꯤꯄ꯭ꯔꯖꯦꯟ ꯇꯧꯕꯤꯔꯛꯑꯦ, ꯆꯥꯔꯠꯅꯀꯣ꯫ ꯁꯤꯗ ꯂꯩꯔꯤꯁꯦ ꯑꯩꯈꯣꯏ ꯆꯥꯔꯠ ꯑꯃꯅꯤ ꯍꯥꯏꯅ ꯑꯗꯨꯝ ꯂꯧꯕ ꯌꯥꯏꯀꯣ꯫ ꯁꯤꯒꯤ ꯆꯥꯔꯠꯁꯤꯅ ꯔꯤꯄ꯭ꯔꯖꯦꯟ ꯇꯧꯋꯦꯀꯣ꯫ ꯑꯗꯣ ꯆꯥꯔꯠꯀꯤ ꯇꯥꯏꯞꯁꯦ ꯃꯌꯥꯝ ꯑꯃ ꯂꯩ ꯀꯣ꯫ ꯆꯥꯔꯠꯀꯤ ꯇꯥꯏꯞꯁꯦ ꯃꯌꯥꯝ ꯑꯃ ꯂꯩ꯫ ꯆꯥꯔꯠꯁꯤꯅ ꯑꯩꯈꯣꯏꯗ ꯃꯥꯔꯀꯦꯠꯀꯤ ꯃꯨꯞꯃꯦꯟ, ꯄ꯭ꯔꯥꯏꯁꯀꯤ ꯃꯨꯞꯃꯦꯟꯁꯤ ꯀꯃꯥꯏꯅ ꯔꯤꯄ꯭ꯔꯖꯦꯟ ꯇꯧꯕꯤꯔꯤꯅꯣ ꯍꯥꯏꯗꯤ ꯁꯤꯗꯒꯤ ꯌꯦꯡꯁꯤꯀꯣ꯫ ꯁꯤꯗ ꯃꯥꯔꯀꯦꯠ ꯄ꯭ꯔꯥꯏꯁꯁꯦ ꯍꯥꯏꯒꯠꯂꯛꯑꯦ, ꯁꯤꯗ ꯑꯃꯨꯛ ꯈꯤꯇꯪ ꯍꯥꯏꯊꯔꯨꯔꯦ, ꯑꯃꯨꯛ ꯍꯥꯏꯒꯠꯂꯦ, ꯁꯤꯗ ꯑꯃꯨꯛ ꯈꯔ ꯑꯃꯨꯛ ꯍꯥꯏꯊꯔꯨꯔꯦ, ꯑꯃꯨꯛꯀ ꯑꯃꯨꯛ ꯍꯥꯏꯒꯠꯂꯦ, ꯍꯥꯏꯒꯠꯂꯦ, ꯑꯗꯨꯒ ꯁꯨꯃꯥꯏꯅ ꯑꯃꯨꯛ ꯈꯔ ꯑꯃꯨꯛ ꯁꯤꯗ ꯆꯠꯂꯤꯕ ꯀꯩꯅꯣꯁꯦ, ꯁꯤꯒꯤ ꯑꯅꯦꯝ ꯑꯋꯥꯡ ꯃꯌꯥꯝ ꯆꯠꯂꯤꯁꯤꯡꯁꯦ ꯄ꯭ꯔꯥꯏꯁꯀꯤ ꯃꯨꯞꯃꯦꯟꯅꯦꯕ ꯀꯣ꯫ ꯁꯤꯒꯤ ꯃꯇꯨꯡ ꯏꯟꯅ ꯌꯦꯡꯉꯒ, ꯁꯤꯒꯤ ꯃꯇꯨꯡ ꯏꯟꯅ ꯑꯩꯈꯣꯏꯅ ꯑꯦꯅꯥꯂꯥꯏꯁꯤꯁ ꯇꯧꯔꯕ ꯃꯇꯨꯡꯗ ꯑꯩꯈꯣꯏꯅ ꯃꯥꯔꯀꯦꯠꯇ ꯑꯦꯟꯇ꯭ꯔꯤ ꯇꯧꯗꯣꯏꯅꯦꯕ꯫ ꯑꯦꯟꯇ꯭ꯔꯤ ꯇꯧꯕ ꯃꯤꯟꯁ ꯑꯩꯒꯤ ꯇ꯭ꯔꯦꯗ ꯑꯃ ꯂꯧꯔꯛꯇꯣꯏꯅꯦꯕ ꯀꯣ꯫ ꯇ꯭ꯔꯦꯗ ꯑꯃ ꯂꯧꯕꯁꯦ ꯑꯩꯈꯣꯏꯅ ꯕꯥꯏ ꯇꯧꯔꯒ ꯂꯧꯕ ꯌꯥꯏ, ꯅꯠꯇ꯭ꯔꯒ ꯁꯦꯜ ꯇꯧꯔꯒꯁꯨ ꯂꯧꯕ ꯌꯥꯏꯕ ꯀꯣ꯫ ꯕꯥꯏ ꯇꯧꯔꯒꯁꯨ ꯂꯧꯕ ꯌꯥꯏ, ꯅꯠꯇ꯭ꯔꯒ ꯁꯦꯜ ꯇꯧꯔꯒꯁꯨ ꯂꯧꯕ ꯌꯥꯏꯕ꯫ ꯃꯥꯔꯀꯦꯠꯁꯤꯅ ꯑꯞ ꯂꯣꯝꯗ ꯂꯥꯛꯄ ꯃꯇꯝꯗ ꯑꯩ ꯕꯥꯏ ꯇꯧꯔꯒ ꯇ꯭ꯔꯦꯗ ꯂꯧꯒꯅꯤ ꯀꯣ꯫ ꯕꯥꯏ ꯇꯧꯔꯒ ꯑꯩꯒꯤ ꯇ꯭ꯔꯦꯗꯁꯦ ꯁ꯭ꯇꯥꯔꯠ ꯇꯧꯒꯅꯤ ꯀꯣ꯫ ꯕꯥꯏ ꯇꯧꯔꯒ ꯑꯩꯅ ꯁ꯭ꯇꯥꯔꯠ ꯇꯧꯕꯅꯤꯅ ꯍꯣꯔꯦꯟ ꯑꯩꯅ ꯇ꯭ꯔꯦꯗꯁꯦ ꯂꯣꯏꯁꯤꯟꯕ ꯃꯇꯝꯗ, ꯍꯥꯏꯗꯤ ꯑꯦꯛꯖꯤꯠ ꯇꯧꯕ ꯃꯇꯝꯗ ꯁꯦꯜ ꯇꯧꯔꯒ ꯑꯩ ꯑꯦꯛꯖꯤꯠ ꯇꯧꯒꯅꯤ꯫ ꯌꯥꯏꯀꯣ? ꯏꯆꯝ ꯆꯝꯃꯤ꯫ ꯑꯩꯈꯣꯏꯅ ꯕꯤꯖꯤꯅꯦꯁ, ꯑꯦꯅꯤ ꯕꯤꯖꯤꯅꯦꯁ ꯀꯣ, ꯑꯩꯈꯣꯏꯒꯤ ꯃꯅꯤꯄꯨꯔꯗ ꯑꯗꯨꯝ ꯍꯥꯏꯁꯤ, ꯑꯩꯅ ꯁꯤꯗꯒꯤ ꯋꯥꯉꯨꯗꯒꯤ ꯉꯥ ꯈꯔ ꯄꯨꯔꯒ ꯆꯠꯂꯦ ꯈꯜꯂꯁꯦ, ꯐꯥꯝꯗꯒꯤ ꯐꯥꯔꯒ ꯅꯠꯇ꯭ꯔꯒ ꯂꯩꯔꯒꯀꯣ꯫ ꯁꯤꯗꯅ ꯈꯔ ꯍꯣꯡꯉꯤ꯫ ꯄꯨꯔꯒ ꯆꯠꯂꯦ, ꯏꯝꯐꯥꯜ ꯃꯥꯔꯀꯦꯠꯇ ꯌꯣꯜꯂꯨꯗꯣꯏꯅꯦ꯫ ꯏꯝꯐꯥꯜ ꯃꯥꯔꯀꯦꯠꯇ ꯑꯩꯅ ꯌꯣꯜꯂꯨꯗꯣꯏꯁꯦ ꯀꯔꯤꯒꯤꯅꯣ? ꯏꯝꯐꯥꯜꯗꯅ ꯈꯔ ꯇꯥꯡꯉꯤ ꯍꯥꯏꯕꯩꯅꯦ, ꯅꯠꯇ꯭ꯔꯥ? ꯀꯦꯖꯤ ꯑꯃꯗ ꯂꯨꯄꯥ 4-5ꯗꯪ ꯈꯦꯠꯅꯁꯨ, 10ꯗꯪ ꯈꯦꯠꯅꯔꯒꯁꯨ ꯑꯩꯉꯣꯟꯗ ꯀꯦꯖꯤ 1000, ꯀꯦꯖꯤ 100 ꯄꯨꯕ ꯉꯝꯃꯒꯗꯤ ꯄ꯭ꯔꯣꯐꯤꯠ ꯈꯔ ꯂꯩ ꯍꯥꯏꯕꯒꯤ ꯄꯨꯗꯣꯏꯅꯦꯕ꯫ ꯁꯤꯗ ꯂꯥꯛꯏꯗꯣ ꯀꯩꯅꯣ? ꯑꯩꯅ ꯃꯃꯜꯁꯦ ꯈꯔ ꯍꯣꯡꯉꯤꯉꯩꯗ ꯂꯩꯔꯒ ꯑꯗꯨꯒ ꯇꯥꯡꯉꯀꯥꯟꯗ ꯌꯣꯜꯂꯨꯕꯅꯦꯕ꯫ ꯌꯥꯏꯀꯣ? ꯍꯥꯏꯔꯤꯕꯁꯤꯒꯤ ꯃꯥꯔꯀꯦꯠꯀꯤ ꯑꯅꯦꯝ ꯑꯋꯥꯡ, ꯍꯥꯏꯗꯤ ꯄ꯭ꯔꯥꯏꯁ ꯁꯤꯗ ꯀꯩꯅꯣꯁꯦ, ꯍꯥꯏꯗꯤ ꯋꯥꯉꯨꯗꯅ ꯂꯨꯄꯥ 30 ꯀꯩꯅꯣꯗ ꯄꯤꯔꯦ ꯈꯜꯂꯁꯤ, 150, ꯏꯝꯐꯥꯜꯗ ꯌꯧꯔꯀꯥꯟꯗꯅ ꯂꯨꯄꯥ 180 ꯄꯤꯔꯦ ꯈꯜꯂꯁꯦꯕ, ꯀꯦꯖꯤꯗ ꯉꯥꯒꯤꯀꯣ꯫ ꯑꯗꯨ ꯑꯣꯏꯇꯥꯔꯗꯤ ꯑꯩꯉꯣꯟꯗ ꯐꯪꯗꯣꯏꯗꯣ ꯀꯌꯥꯅꯣ? ꯄ꯭ꯔꯣꯐꯤꯠꯇꯣ 30ꯅꯦꯕ, ꯅꯠꯇ꯭ꯔꯥ? 30 ꯐꯪꯗꯣꯏꯅꯤ꯫ ꯑꯗꯨꯗꯤ ꯑꯩ ꯁꯤꯗ ꯃꯃꯜ ꯍꯣꯡꯉꯤꯉꯩꯗ ꯂꯩꯕꯅꯤ, ꯇꯥꯡꯉꯀꯥꯟꯗ ꯌꯣꯟꯕꯅꯦꯕ꯫ ꯆꯨꯝꯃꯤꯀꯣ ꯃꯌꯥꯝ? ꯁꯤꯁꯤꯅ ꯑꯩꯈꯣꯏꯒꯤ ꯇ꯭ꯔꯦꯗꯤꯁꯅꯦꯜ ꯕꯤꯖꯤꯅꯦꯁ, ꯑꯩꯈꯣꯏꯒꯤ ꯅꯣꯔꯃꯦꯜ ꯕꯤꯖꯤꯅꯦꯁꯁꯤꯒ ꯆꯞ ꯃꯥꯟꯅꯩꯕ꯫ ꯁ꯭ꯇꯣꯛ ꯃꯥꯔꯀꯦꯠꯇꯁꯨ ꯑꯩꯅ ꯃꯥꯔꯀꯦꯠꯁꯤꯅ ꯑꯞꯂꯣꯝꯗ ꯂꯥꯛꯄ ꯃꯇꯝꯗ ꯃꯃꯜ ꯍꯣꯡꯉꯤꯉꯩꯗ ꯑꯩ ꯕꯥꯏ ꯇꯧꯒꯅꯤ, ꯈꯔ ꯇꯥꯡꯈꯠꯂꯀꯥꯟꯗ ꯁꯦꯜ ꯇꯧꯊꯣꯛꯀꯅꯤ, ꯑꯗꯨꯒ ꯑꯩꯒꯤ ꯄ꯭ꯔꯣꯐꯤꯠꯇꯣ ꯂꯧꯒꯅꯦꯕ꯫ ꯌꯥꯏꯀꯣ? ꯑꯗꯨꯒ ꯑꯩꯈꯣꯏꯒꯤ ꯅꯣꯔꯃꯦꯜꯒꯤ ꯕꯤꯖꯤꯅꯦꯁ, ꯑꯩꯈꯣꯏꯅ ꯃꯥꯔꯀꯦꯠꯇ ꯇꯧꯔꯤꯁꯤꯒ ꯃꯥꯟꯅꯗꯕ ꯑꯇꯣꯞꯄ ꯑꯃ ꯁ꯭ꯇꯣꯛ ꯃꯥꯔꯀꯦꯠꯇ ꯌꯥꯎꯔꯤꯕꯀꯣ꯫ ꯁꯤꯅ ꯀꯔꯤꯅꯣ ꯍꯥꯏꯔꯀꯥꯟꯗ, ꯁꯄꯣꯁ ꯁꯤꯗ ꯃꯥꯔꯀꯦꯠꯁꯦ ꯗꯥꯎꯟꯗ ꯂꯥꯛꯑꯦꯕ꯫ ꯗꯥꯎꯟꯗ ꯂꯥꯛꯑꯀꯥꯟꯗ ꯁ꯭ꯇꯣꯛ ꯃꯥꯔꯀꯦꯠ ꯐꯖꯅ ꯈꯪꯗꯕ ꯃꯌꯥꯝꯅ ꯈꯟꯗꯣꯏꯁꯦ, "ꯑꯁ, ꯃꯥꯔꯀꯦꯠꯇꯣ ꯌꯥꯝ ꯊꯤꯅ ꯍꯥꯏꯗꯈ꯭ꯔꯦ, ꯄꯩꯁꯥ ꯐꯖꯅ ꯃꯥꯡꯅꯔꯝꯃꯅꯤ" ꯍꯥꯏꯗꯣꯏꯅꯦꯕ꯫ ꯑꯁꯦꯡꯕꯒꯤ ꯐꯖꯅ ꯌꯦꯡꯉꯨꯔꯒꯗꯤ ꯍꯥꯏꯊꯔꯛꯄ ꯃꯇꯝꯗ ꯀꯅꯥꯝꯇ ꯄꯩꯁꯥ ꯃꯥꯡꯅꯗꯦ ꯍꯥꯏꯕ ꯀꯣ, ꯐꯖꯅ ꯍꯩꯅ ꯁꯤꯡꯅ ꯃꯥꯔꯀꯦꯠꯀ ꯂꯣꯏꯅꯅ ꯆꯠꯄ ꯃꯤ ꯑꯣꯏꯔꯒꯗꯤ꯫ ꯀꯔꯤꯒꯤꯅꯣ? ꯑꯩꯅ ꯁ꯭ꯇꯣꯛ ꯃꯥꯔꯀꯦꯠꯇ ꯁꯤꯒꯤ ꯃꯃꯜ ꯍꯥꯏꯊꯔꯛꯄ ꯃꯇꯝꯗ ꯑꯦꯟꯇ꯭ꯔꯤ ꯇꯧꯕ ꯌꯥꯏꯕ꯫ ꯑꯩ ꯁ꯭ꯇꯣꯛ ꯑꯃ, ꯀꯩꯅꯣ ꯑꯃ, ꯇ꯭ꯔꯦꯗ ꯑꯃ ꯁꯤꯗ ꯂꯧꯕ ꯌꯥꯏꯕ꯫ ꯇ꯭ꯔꯦꯗ ꯑꯃ ꯑꯩꯅ ꯁꯤꯗ ꯂꯧꯕ ꯃꯇꯝꯗ ꯀꯔꯤꯗ ꯂꯧꯒꯅꯤ? ꯁꯦꯜ ꯇꯧꯔꯒ ꯑꯩ ꯇ꯭ꯔꯦꯗꯁꯦ ꯂꯧꯒꯅꯦꯕ꯫ ꯌꯥꯏꯀꯣ? ꯁꯄꯣꯁ ꯁꯤꯗ ꯉꯁꯥꯏ ꯂꯨꯄꯥ ꯀꯌꯥ ꯄꯤꯈꯤꯕꯅꯣ? 180 ꯄꯤꯈꯔꯦ꯫ ꯑꯦꯛꯖꯥꯝꯄꯜ, 180 ꯄꯤꯔꯤꯉꯩꯁꯦ ꯁꯤꯗ ꯑꯩꯅ ꯁꯦꯜ ꯇꯧꯊꯣꯛꯑꯝꯃꯦꯕ ꯍꯥꯟꯅ꯫ ꯑꯩꯉꯣꯟꯗ ꯁꯨꯡꯂꯩ ꯂꯩꯕ ꯄꯣꯠ ꯅꯠꯇꯦꯀꯣ, ꯁꯤꯌꯥꯔꯗꯣ ꯑꯩꯉꯣꯟꯗ ꯂꯩꯕ ꯅꯠꯇꯦ, ꯑꯗꯨꯕꯨ ꯑꯩꯅ 180ꯗ ꯁꯦꯜ ꯇꯧꯊꯣꯛꯑꯝꯃꯦꯕ꯫ ꯍꯣꯔꯦꯟ ꯁꯤꯗ 150 ꯄꯤꯔꯀꯥꯟꯗ ꯑꯩꯅ ꯑꯃꯨꯛ ꯀꯩꯗꯧꯔꯦ? ꯕꯥꯏ ꯇꯧꯕ ꯌꯥꯏ꯫ ꯍꯥꯏꯗꯤ ꯑꯩꯅ ꯑꯦꯟꯇ꯭ꯔꯤ ꯇꯧꯕ ꯃꯇꯝꯗ ꯁꯦꯜ ꯇꯧꯔꯒ ꯑꯦꯟꯇ꯭ꯔꯤ ꯇꯧꯔꯒ, ꯑꯗꯨꯒ ꯑꯦꯛꯖꯤꯠ ꯇꯧꯕ ꯃꯇꯝꯗꯅ ꯕꯥꯏ ꯇꯧꯔꯒ ꯑꯦꯛꯖꯤꯠ ꯇꯧꯕ ꯌꯥꯏꯕ ꯀꯣ꯫ ꯑꯗꯨ ꯑꯣꯏꯇꯥꯔꯗꯤ ꯉꯁꯥꯏꯅ 180ꯁꯤꯗ ꯁꯦꯜ ꯇꯧꯔꯝꯕꯅꯤ ꯀꯣ, 180ꯗ ꯁꯦꯜ ꯇꯧꯔꯝꯃꯦ, 150ꯗꯩ ꯑꯦꯛꯖꯤꯠ ꯇꯧꯔꯦ, ꯕꯥꯏ ꯇꯧꯔꯦ, ꯑꯗꯨꯗꯤ ꯑꯩ ꯄ꯭ꯔꯣꯐꯤꯠ ꯀꯌꯥ ꯑꯣꯏꯔꯅꯤ? ꯀꯅꯥꯝꯇ ꯍꯥꯏꯕꯤꯔꯛꯎꯅꯦ꯫ ꯑꯩꯅ 180ꯗ ꯄꯣꯠ ꯑꯃ ꯁꯦꯜ ꯇꯧꯔꯝꯃꯦꯕ, ꯍꯥꯟꯅ ꯌꯣꯟꯊꯣꯛꯑꯝꯃꯦꯕ꯫ ꯑꯣꯀꯦ, ꯆꯝꯅ ꯑꯗꯨꯝ ꯍꯥꯏꯔꯒꯦ, ꯑꯩꯅ ꯑꯦꯅꯤ ꯁꯤꯌꯥꯔ ꯑꯃ 180ꯗ ꯁꯦꯜ ꯇꯧꯔꯦ, ꯑꯗꯨꯒ ꯕꯥꯏ ꯇꯧꯕꯅ 150ꯗ ꯕꯥꯏ ꯇꯧꯔꯦꯕ, ꯑꯩ ꯄ꯭ꯔꯣꯐꯤꯠ ꯀꯌꯥ ꯑꯣꯏꯗꯣꯏꯅꯣꯕ? 30 ꯑꯣꯏꯒꯅꯤꯀꯣ꯫ ꯉꯁꯥꯏꯒꯤ ꯁꯦꯝ ꯆꯞ ꯃꯥꯟꯅꯅ ꯁꯤꯗ ꯃꯥꯔꯀꯦꯠꯁꯤꯅ ꯑꯞꯇ ꯂꯥꯛꯑꯒꯗꯤ ꯑꯩꯈꯣꯏ ꯕꯥꯏꯗ ꯑꯦꯟꯇ꯭ꯔꯤ ꯇꯧꯒꯅꯤ, ꯃꯥꯔꯀꯦꯠꯁꯤꯅ ꯗꯥꯎꯟꯗ ꯂꯥꯛꯑꯒꯗꯤ ꯁꯦꯜꯗ ꯑꯦꯟꯇ꯭ꯔꯤ ꯇꯧꯒꯅꯤ꯫ ꯃꯥꯔꯀꯦꯠꯀꯤ ꯑꯞ ꯑꯦꯟ ꯗꯥꯎꯟ ꯀꯃꯥꯏꯅ ꯑꯩꯈꯣꯏꯅ ꯈꯪꯗꯣꯏꯅꯣ? ꯆꯥꯔꯠꯁꯤꯅ ꯑꯩꯈꯣꯏꯗ ꯇꯥꯛꯄꯤꯔꯛꯇꯣꯏꯅꯦꯕ, ꯆꯥꯔꯠꯁꯤꯅ ꯑꯩꯈꯣꯏꯗ ꯔꯤꯄ꯭ꯔꯖꯦꯟ ꯇꯧꯕꯤꯔꯤꯅꯦꯕ꯫ ꯆꯥꯔꯠꯁꯤꯅ ꯑꯩꯈꯣꯏꯗ ꯍꯥꯏꯗꯣꯏꯁꯦ ꯃꯥꯔꯀꯦꯠꯁꯦ ꯍꯧꯖꯤꯛ ꯑꯞ ꯆꯠꯂꯤ, ꯃꯥꯔꯀꯦꯠꯁꯦ ꯍꯧꯖꯤꯛ ꯗꯥꯎꯟ ꯆꯠꯂꯤ ꯍꯥꯏꯁꯦ ꯆꯥꯔꯠꯁꯤꯗ ꯌꯦꯡꯉꯀꯥꯟꯗ ꯑꯩꯈꯣꯏꯅ ꯎꯕ ꯐꯪꯗꯣꯏꯅꯦꯕ ꯀꯣ꯫ ꯑꯞ ꯑꯦꯟ ꯗꯥꯎꯟ, ꯑꯞ ꯑꯣꯏꯔꯛꯄ ꯌꯥꯏ ꯅꯠꯇ꯭ꯔꯒ ꯗꯥꯎꯟ ꯑꯣꯏꯔꯛꯄ ꯌꯥꯏ ꯍꯥꯏꯁꯤꯅ ꯆꯥꯔꯠꯁꯤꯗ ꯑꯩꯈꯣꯏꯅ ꯑꯦꯅꯥꯂꯥꯏꯁꯤꯁ ꯇꯧꯔꯕ ꯃꯇꯨꯡꯗ ꯈꯪꯕ ꯉꯝꯗꯣꯏꯅꯦꯕ ꯆꯥꯎꯔꯥꯛꯄ ꯑꯃ꯫ ꯍꯥꯏꯔꯤꯕ ꯑꯦꯅꯥꯂꯥꯏꯁꯤꯁꯇꯨꯅꯦꯕ ꯑꯩꯈꯣꯏꯅ ꯇꯦꯛꯅꯤꯀꯦꯜ ꯑꯦꯅꯥꯂꯥꯏꯁꯤꯁ ꯍꯥꯏꯁꯦꯀꯣ, ꯆꯥꯔꯇꯤꯡ ꯑꯦꯟ ꯇꯦꯛꯅꯤꯀꯦꯜ ꯑꯦꯅꯥꯂꯥꯏꯁꯤꯁ ꯀꯣ꯫ ꯁꯤꯒꯤ ꯆꯥꯔꯠꯁꯤꯗ ꯑꯩꯈꯣꯏꯅ ꯑꯦꯅꯥꯂꯥꯏꯁꯤꯁ ꯇꯧꯗꯣꯏꯅꯤ꯫ ꯀꯔꯤ ꯑꯦꯅꯥꯂꯥꯏꯁꯤꯁꯅꯣ ꯇꯧꯗꯣꯏꯁꯦ? ꯃꯥꯔꯀꯦꯠꯁꯦ ꯁꯤꯗ ꯌꯧꯈꯔꯦ ꯀꯣ꯫ ꯑꯣꯀꯦ, ꯑꯗꯨꯗꯤ ꯁꯤꯗꯒꯤꯗꯤ ꯗꯥꯎꯟ ꯇꯧꯕ ꯍꯧꯔꯛꯑꯦ, ꯀꯗꯥꯏꯐꯥꯎ ꯗꯥꯎꯟ ꯇꯧꯕ ꯌꯥꯕꯅꯣ ꯀꯣ, ꯁꯨꯝꯕꯁꯤ ꯑꯩꯈꯣꯏꯅ ꯑꯦꯅꯥꯂꯥꯏꯁꯤꯁ ꯇꯧꯕ ꯌꯥꯏ꯫ ꯍꯥꯏꯔꯤꯕ ꯑꯦꯅꯥꯂꯥꯏꯁꯤꯁꯁꯤꯅ ꯑꯩꯈꯣꯏꯅ ꯇꯦꯛꯅꯤꯀꯦꯜ ꯑꯦꯅꯥꯂꯥꯏꯁꯤꯁ ꯍꯥꯏꯅ ꯈꯪꯅꯩꯀꯣ ꯃꯌꯥꯝ꯫ ꯑꯗꯨ ꯇꯦꯛꯅꯤꯀꯦꯜ ꯑꯦꯅꯥꯂꯥꯏꯁꯤꯁꯁꯤꯒꯤ ꯃꯇꯨꯡ ꯏꯟꯅ ꯑꯩꯁꯦ ꯈ꯭ꯋꯥꯏꯗꯒꯤ ꯑꯩꯈꯣꯏꯒꯤ ꯑꯣꯜ ꯇꯥꯏꯝ ꯍꯥꯏ ꯍꯥꯏꯇꯥꯔꯦꯀꯣ, ꯁꯤꯒꯤ ꯍꯥꯏ ꯄꯣꯏꯟꯁꯦ ꯁꯤꯗ ꯂꯩꯔꯤꯉꯩꯁꯤꯗ ꯑꯩ ꯁꯦꯜ ꯇꯧꯊꯣꯛꯄ ꯌꯥꯏꯑꯕ ꯍꯥꯟꯅ꯫ ꯑꯩꯉꯣꯟꯗ ꯁꯨꯡꯂꯩ ꯂꯩꯇꯕ ꯁꯤꯌꯥꯔꯁꯅꯦꯀꯣ ꯑꯩꯅ ꯁꯦꯜ ꯇꯧꯗꯣꯏꯁꯦ ꯀꯣ꯫ ꯁꯦꯜꯁ ꯇꯧꯊꯣꯛꯑꯝꯕ ꯌꯥꯏ, ꯑꯗꯨꯒ ꯍꯣꯔꯦꯟ ꯑꯩ ꯃꯃꯟꯗꯣ ꯑꯥꯗ ꯍꯣꯡꯉꯀꯥꯟꯗ ꯑꯩ ꯕꯥꯏ ꯇꯧꯔꯒ ꯑꯩꯒꯤ ꯇ꯭ꯔꯦꯗ ꯑꯃ ꯁꯤꯗ ꯀꯝꯄ꯭ꯂꯤꯠ ꯑꯣꯏꯔꯨꯕ ꯌꯥꯏꯕ꯫ ꯉꯔꯥꯡ ꯅꯍꯥꯟ ꯑꯩꯈꯣꯏꯅ ꯑꯦꯅꯥꯂꯥꯏꯁꯤꯁ ꯁꯨꯝ ꯗꯤꯁꯀꯁꯟ ꯇꯧꯕꯗ ꯇ꯭ꯔꯦꯗ ꯑꯃ ꯍꯥꯏꯁꯦ ꯀꯩꯅꯣ? ꯕꯥꯏ ꯑꯃꯒ ꯁꯦꯜ ꯑꯃꯒ ꯍꯥꯏꯕꯅꯦꯕ꯫ ꯆꯨꯝꯃꯤꯀꯣ? ꯇ꯭ꯔꯦꯗ ꯑꯃ ꯍꯥꯏꯕꯁꯦ ꯕꯥꯏ ꯑꯃꯒ ꯁꯦꯜ ꯑꯃꯒ ꯍꯥꯏꯕꯅꯤ꯫ ꯕꯥꯏꯅ ꯍꯥꯟꯅ ꯇꯧꯔꯒ ꯁꯦꯜꯅ ꯀꯣꯟꯅ ꯇꯧꯕ ꯌꯥꯏ, ꯁꯦꯜꯅ ꯍꯥꯟꯅ ꯇꯧꯔꯒ ꯕꯥꯏꯅ ꯀꯣꯟꯅ ꯇꯧꯕ ꯌꯥꯏ꯫ ꯇ꯭ꯔꯦꯗ ꯑꯃꯅꯤ꯫ ꯕꯥꯏ ꯑꯃꯒ ꯁꯦꯜ ꯑꯃꯒꯕꯨ ꯀꯝꯄ꯭ꯂꯤꯠ ꯑꯣꯏꯔꯒꯗꯤ ꯇ꯭ꯔꯦꯗ ꯑꯃ ꯑꯣꯏꯗꯣꯏꯅꯤ, ꯋꯥꯟ ꯇ꯭ꯔꯦꯗ ꯑꯣꯏꯗꯣꯏꯅꯦꯕ ꯀꯣ꯫ ꯑꯗꯣ ꯑꯩꯈꯣꯏꯅ ꯇ꯭ꯔꯦꯗ ꯆꯪꯉꯝꯗꯥꯏꯗ, ꯇ꯭ꯔꯦꯗ ꯑꯃ ꯑꯩꯅ ꯂꯧꯔꯝꯗꯥꯏꯗ ꯕꯥꯏ ꯍꯥꯟꯅ ꯇꯧꯒꯗ꯭ꯔꯥ ꯁꯦꯜ ꯍꯥꯟꯅ ꯇꯧꯒꯗ꯭ꯔꯥ ꯍꯥꯏꯁꯤꯅ ꯑꯩꯈꯣꯏꯅ ꯀꯗꯥꯏꯗꯒꯤ ꯈꯪꯗꯣꯏꯅꯣ? ꯁꯤꯒꯤ ꯆꯥꯔꯠꯁꯦ, ꯆꯥꯔꯠꯁꯤꯒꯤ ꯑꯞ ꯑꯦꯟ ꯗꯥꯎꯟꯒꯤ ꯃꯇꯨꯡ ꯏꯟꯅ ꯑꯩꯈꯣꯏꯅ ꯑꯦꯅꯥꯂꯥꯏꯁꯤꯁ ꯇꯧꯔꯛꯀꯗꯧꯔꯤ꯫ ꯑꯗꯨꯒꯤ ꯃꯇꯨꯡ ꯏꯟꯅ ꯈꯪꯉꯒ ꯑꯩꯈꯣꯏꯅ ꯁꯤ ꯆꯪꯗꯣꯏꯅꯦꯕ ꯀꯣ꯫ ꯑꯗꯣ ꯁꯤꯁꯤꯗ ꯑꯩꯈꯣꯏꯅ ꯃꯥꯔꯀꯦꯠꯅ ꯑꯞ ꯇ꯭ꯔꯦꯟ ꯑꯣꯏꯔꯛꯄ ꯃꯇꯝꯗ ꯕꯥꯏ ꯇꯧꯔꯒ ꯑꯦꯟꯇ꯭ꯔꯤ ꯇꯧꯔꯒꯗꯤ ꯑꯩꯁꯦ ꯀꯔꯤ ꯑꯣꯏꯔꯅꯤ? ꯕꯥꯌꯔ ꯑꯣꯏꯗꯣꯏꯅꯦꯕ꯫ ꯑꯣꯀꯦ, ꯌꯥꯅꯤꯀꯣ ꯃꯌꯥꯝ? ꯃꯥꯔꯀꯦꯠꯅ ꯑꯞ ꯇ꯭ꯔꯦꯟ ꯑꯣꯏꯔꯛꯄ ꯃꯇꯝꯗ ꯑꯩꯅ ꯕꯥꯏ ꯇꯧꯔꯒ ꯆꯪꯉꯒꯗꯤ ꯑꯩꯁꯦ ꯕꯥꯌꯔ ꯑꯣꯏꯗꯣꯏꯅꯦꯕ꯫ ꯃꯥꯔꯀꯦꯠꯁꯤꯅ ꯗꯥꯎꯟ ꯑꯣꯏꯔꯛꯄ ꯃꯇꯝꯗ ꯑꯩꯅ ꯁꯦꯜ ꯇꯧꯔꯒ ꯑꯦꯟꯇ꯭ꯔꯤ ꯇꯧꯔꯦꯕ, ꯑꯗꯨꯗꯤ ꯑꯩꯁꯦ ꯁꯦꯂꯔ ꯑꯣꯏꯗꯣꯏꯅꯦꯕ꯫ ꯁꯦꯂꯔꯒꯤ ꯋꯥꯈꯜꯁꯦ ꯀꯔꯤꯅꯣ? ꯃꯥꯔꯀꯦꯠꯁꯦ ꯗꯥꯎꯟꯂꯣꯝꯗ ꯂꯥꯛꯀꯗꯧꯔꯦ ꯍꯥꯏꯕꯒꯤ ꯃꯥ ꯁꯦꯜ ꯇꯧꯔꯛꯏꯅꯦꯕ꯫ ꯕꯥꯌꯔꯒꯤ ꯋꯥꯈꯜꯁꯤꯅ, ꯃꯥꯒꯤ ꯊꯣꯠꯁꯤꯅ ꯀꯔꯤꯅꯣ? ꯃꯥꯔꯀꯦꯠꯁꯦ ꯑꯞꯂꯣꯝꯗ ꯆꯠꯂꯛꯀꯗꯧꯔꯦ ꯍꯥꯏꯕꯒꯤ ꯃꯥꯅ ꯀꯩꯅꯣ ꯇꯧꯕꯅꯤꯀꯣ, ꯕꯥꯏ ꯇꯧꯔꯤꯅꯦꯕ꯫ ꯌꯥꯏꯀꯣ ꯃꯌꯥꯝ? ꯀꯣꯏꯁꯟ ꯍꯪꯅꯤꯡꯕ ꯂꯩꯔꯁꯨ ꯑꯗꯨꯝ ꯍꯪꯕꯤꯔꯛꯑꯣ ꯃꯔꯛꯁꯤꯗ ꯀꯣ꯫ ꯑꯗꯨꯅ ꯑꯩꯈꯣꯏꯅ ꯁꯤꯒꯤ ꯆꯥꯔꯠꯁꯦ ꯌꯥꯝꯅ ꯏꯝꯄꯣꯔꯇꯦꯟ ꯑꯣꯏꯀꯣ꯫ ꯁꯤ ꯆꯥꯔꯠꯅꯤ, ꯆꯥꯔꯠꯀꯤ ꯇꯥꯏꯞ ꯃꯌꯥꯝ ꯑꯃ ꯂꯩꯔꯤ꯫ ꯆꯥꯔꯠꯀꯤ ꯇꯥꯏꯞꯁꯤꯡꯁꯦ ꯑꯩꯈꯣꯏ ꯌꯦꯡꯃꯤꯟꯅꯁꯤꯀꯣ꯫ ꯑꯣꯀꯦ, ꯀꯣꯏꯁꯟ ꯍꯪꯕꯗ ꯏꯀꯥꯏꯒꯅꯨ, ꯀꯣꯏꯁꯟ ꯍꯪꯉꯨ꯫ ꯀꯣꯏꯁꯟ ꯍꯪꯉꯤꯕ ꯃꯈꯩ ꯈꯪꯕ ꯍꯦꯟꯒꯅꯤꯀꯣ꯫ ꯑꯣꯀꯦ, ꯆꯥꯔꯠꯀꯤ ꯇꯥꯏꯞꯁꯤꯗ ꯑꯩꯈꯣꯏꯅ ꯌꯦꯡꯕ ꯌꯥꯏꯁꯦ ꯁꯤꯁꯤꯗ ꯀꯣ, ꯁꯤ ꯌꯦꯡꯉꯨ, ꯕꯥꯔ ꯆꯥꯔꯠ ꯍꯥꯏꯅ ꯂꯩ ꯀꯣ, ꯁꯤꯃꯛꯅꯤ꯫ ꯑꯗꯩꯗꯤ ꯍꯣꯂꯣ ꯀꯦꯟꯗꯜ ꯆꯥꯔꯠ ꯂꯩ ꯀꯣ, ꯂꯥꯏꯟ ꯆꯥꯔꯠ ꯂꯩ꯫ ꯂꯥꯏꯟ ꯆꯥꯔꯠꯁꯦ ꯑꯩꯈꯣꯏꯅ ꯑꯦꯅꯥꯂꯥꯏꯁꯤꯁ ꯇꯧꯕꯗ ꯌꯥꯝ ꯅꯨꯡꯉꯥꯏꯕ ꯆꯥꯔꯠꯅꯤ꯫ ꯀꯩꯅꯣꯗ ꯃꯥꯔꯀꯦꯠꯁꯦ ꯀꯗꯥꯏꯐꯥꯎ ꯗꯥꯎꯟ ꯇꯧꯔꯝꯕ ꯌꯥꯝꯅ ꯄꯣꯏꯟꯇꯦꯠ ꯑꯣꯏꯕ ꯄꯣꯏꯟꯁꯦ ꯁꯤꯐꯥꯎꯁꯦ ꯑꯩꯈꯣꯏꯁꯦ ꯏꯖꯤꯂꯤ ꯀꯩꯅꯣꯗ ꯑꯥꯏꯗꯦꯟꯇꯤꯐꯥꯏ ꯇꯧꯕ ꯉꯝꯕꯒꯤ ꯑꯗꯨꯝꯕ ꯈꯨꯗꯣꯡꯆꯥꯕ ꯂꯩꯀꯣ ꯂꯥꯏꯟ ꯆꯥꯔꯠꯁꯤꯗ꯫ ꯂꯥꯏꯟ ꯆꯥꯔꯠ ꯂꯩ, ꯑꯗꯩꯗꯤ ꯑꯦꯔꯤꯌꯥ ꯆꯥꯔꯠ ꯂꯩ ꯀꯣ, ꯕꯦꯁ ꯂꯥꯏꯟ ꯂꯩꯔꯤ ꯀꯣ꯫ ꯁꯨꯃꯥꯏꯅ ꯇꯧꯔꯒ, ꯁꯨꯃꯥꯏꯅ ꯂꯩꯔꯒ ꯍꯦꯀꯟꯅꯁꯤ ꯀꯣ, ꯍꯦꯀꯟꯅꯁꯤ ꯆꯥꯔꯠ ꯂꯩ ꯀꯣ꯫ ꯆꯥꯔꯠꯁꯦ ꯑꯗꯨꯛꯀꯤ ꯃꯇꯤꯛ, ꯍꯥꯏꯗꯤ ꯂꯩꯔꯤꯕ ꯆꯥꯔꯠ ꯃꯌꯥꯝꯁꯤꯗ ꯑꯩꯈꯣꯏꯅ ꯁꯤꯖꯤꯟꯅꯅꯤꯡꯕ ꯆꯥꯔꯠ ꯑꯃ ꯑꯗꯨꯝ ꯁꯤꯖꯤꯟꯅꯕ ꯌꯥꯏꯀꯣ꯫ ꯑꯗꯨꯕꯨ ꯃꯌꯥꯝꯅ ꯈ꯭ꯋꯥꯏꯗꯒꯤ ꯄꯥꯝꯅ, ꯈ꯭ꯋꯥꯏꯗꯒꯤ ꯀꯔꯤ ꯍꯥꯏꯇꯥꯔꯦ, ꯄꯥꯋꯔꯐꯨꯜ ꯑꯣꯏꯕ ꯆꯥꯔꯠ ꯍꯥꯏꯇꯥꯔꯦ, ꯑꯣꯏꯔꯒꯗꯤ ꯁꯤꯗꯒꯤ ꯀꯦꯟꯗꯜ ꯁ꯭ꯇꯤꯛꯀꯤ ꯆꯥꯔꯠꯁꯤꯅꯦꯕ ꯍꯧꯖꯤꯛ ꯍꯧꯖꯤꯛ ꯑꯩꯈꯣꯏꯅ ꯌꯦꯡꯉꯤꯕ ꯀꯩꯅꯣꯁꯦ, ꯆꯥꯔꯠꯁꯦꯀꯣ꯫ ꯆꯥꯔꯠꯁꯤꯗ ꯍꯧꯖꯤꯛ ꯑꯩꯈꯣꯏ ꯁꯤꯗ ꯀꯩꯅꯣ ꯌꯦꯡꯃꯤꯟꯅꯔꯦ, bar chart, candle chart, hollow candle chart, line chart, area chart, base line ꯀꯣ, ꯍꯦꯀꯅꯁꯤ ꯆꯥꯔꯠ, ꯔꯦꯡꯀꯣ ꯆꯥꯔꯠ ꯀꯥꯏꯅ ꯁꯨꯝ ꯆꯥꯔꯠ ꯃꯌꯥꯝ ꯑꯃ ꯂꯩꯔꯦꯕꯀꯣ꯫ ꯍꯥꯏꯔꯤꯕꯁꯤꯒꯤ ꯆꯥꯔꯠꯁꯤꯡꯁꯦ, ꯁꯤꯒꯤ ꯆꯥꯔꯠꯁꯤꯡꯁꯤꯒꯤ ꯃꯔꯛꯇ ꯑꯣꯖꯥ ꯀ꯭ꯂꯥꯁ ꯑꯣꯏꯅ ꯑꯦꯇꯦꯟ ꯇꯧꯕꯤꯔꯣ, ꯑꯩ ꯀꯣꯜ ꯇꯧꯔꯛꯀꯦ꯫ ꯁꯤꯒꯤ ꯍꯥꯏꯔꯤꯕꯁꯤꯒꯤ ꯆꯥꯔꯠꯁꯤꯡꯁꯦ, ꯇꯥꯏꯞ ꯃꯌꯥꯝꯁꯤꯗ ꯑꯩꯈꯣꯏꯅ ꯁꯤꯖꯤꯟꯅꯗꯣꯏꯕ ꯆꯥꯔꯠꯁꯦ ꯀꯔꯝꯕꯅꯣ ꯍꯥꯏꯔꯒꯗꯤ ꯀꯦꯟꯗꯜ ꯁ꯭ꯇꯤꯛꯀꯤ ꯆꯥꯔꯠꯁꯤꯅꯤ꯫ ꯌꯥꯔꯅꯤꯀꯣ ꯃꯌꯥꯝ? ꯑꯗꯣ ꯀꯦꯟꯗꯜ ꯁ꯭ꯇꯤꯛꯀꯤ ꯆꯥꯔꯠꯁꯤꯗ ꯉꯁꯥꯏꯒꯤ ꯍꯥꯟꯅꯗꯤ ꯑꯩꯈꯣꯏꯅ ꯆꯥꯔꯠ ꯇꯥꯏꯞ ꯍꯥꯏꯅ ꯅꯩꯅꯔꯝꯃꯒ ꯍꯧꯖꯤꯛ ꯀꯦꯟꯗꯜ ꯁ꯭ꯇꯤꯛ ꯍꯥꯏꯕ ꯑꯃ ꯌꯥꯎꯔꯛꯑꯦꯕ꯫ ꯑꯩꯅ ꯄꯜꯂꯛꯏꯁꯦ ꯀꯦꯟꯗꯜ ꯁ꯭ꯇꯤꯛ ꯆꯥꯔꯠ ꯍꯥꯏꯔꯛꯑꯦꯕ꯫ ꯑꯗꯨꯗꯤ ꯀꯦꯟꯗꯜ ꯁ꯭ꯇꯤꯛꯁꯦ ꯀꯔꯤꯅꯣ ꯈꯪꯕ ꯑꯃ ꯃꯊꯧ ꯇꯥꯔꯦ, ꯅꯠꯇ꯭ꯔꯥ? ꯀꯦꯟꯗꯜ ꯁ꯭ꯇꯤꯛꯁꯦ ꯀꯔꯤꯅꯣ ꯍꯥꯏꯔꯒꯗꯤ ꯁꯤꯗ ꯔꯦꯗ ꯀꯂꯔ, ꯒ꯭ꯔꯤꯟ ꯀꯂꯔ ꯌꯥꯎꯔꯤꯕ ꯃꯌꯥꯝꯁꯦ ꯀꯦꯟꯗꯜ ꯁ꯭ꯇꯤꯛ ꯉꯥꯛꯇꯅꯦꯕ ꯂꯣꯏꯅꯃꯛ ꯀꯣ꯫ ꯇꯣꯉꯥꯟ ꯇꯣꯉꯥꯟꯕ ꯐꯣꯝꯗ ꯂꯩ, ꯃꯥꯒꯤ ꯑꯆꯧꯕ ꯂꯩ, ꯃꯆꯥ ꯂꯩ, ꯑꯅꯣꯏꯕ ꯂꯩ, ꯑꯁꯥꯡꯕ ꯂꯩ, ꯃꯌꯥꯝ ꯑꯃ ꯂꯩꯔꯦ, ꯅꯠꯇ꯭ꯔꯥ? ꯗꯤꯐ꯭ꯔꯦꯟ ꯐꯣꯝꯗ ꯀꯦꯟꯗꯜꯁꯦ, ꯗꯤꯐ꯭ꯔꯦꯟ ꯇꯥꯏꯞꯇ ꯀꯦꯟꯗꯜꯁꯦ ꯐꯣꯝ ꯇꯧꯋꯦꯀꯣ꯫ ꯑꯗꯨ ꯗꯤꯐ꯭ꯔꯦꯟ ꯇꯥꯏꯞꯇ ꯀꯦꯟꯗꯜꯁꯦ ꯐꯣꯝ ꯇꯧꯋꯦ꯫ ꯍꯥꯏꯔꯤꯕ ꯀꯦꯟꯗꯜꯁꯤꯡꯁꯦ ꯁꯤꯁꯤꯗ ꯑꯩꯈꯣꯏꯅ ꯀꯩꯅꯣ ꯇꯧꯔꯀꯥꯟꯗꯅꯦ, ꯉꯁꯥꯏꯒꯤ ꯆꯥꯔꯠꯁꯤꯡꯁꯤꯒꯤ ꯃꯥꯒꯤ ꯆꯥꯔꯠ ꯑꯃꯃꯝꯒꯤ ꯀꯩꯅꯣꯁꯦ ꯌꯥꯎꯔꯤꯕꯀꯣ꯫ ꯑꯩ ꯀ꯭ꯂꯥꯁ ꯇꯧꯔꯤ꯫ ꯀꯩꯅꯣꯁꯦ ꯌꯥꯎꯔꯤꯀꯣ꯫ ꯑꯗꯣ ꯍꯥꯏꯔꯤꯕ ꯀꯦꯟꯗꯜꯁꯤꯒꯤ ꯀꯩꯅꯣꯁꯦ ꯑꯩꯈꯣꯏꯅ ꯇꯥꯏꯞ ꯑꯅꯤꯗ, ꯐꯥꯔꯁ ꯋꯥꯟꯗ ꯑꯩꯈꯣꯏꯅ ꯌꯦꯡꯕ ꯌꯥꯏꯁꯦ, ꯔꯦꯗ ꯀꯦꯟꯗꯜ ꯑꯃ ꯂꯩꯔꯦ, ꯒ꯭ꯔꯤꯟ ꯀꯦꯟꯗꯜ ꯑꯃ ꯂꯩꯔꯦꯀꯣ꯫ ꯔꯦꯗ ꯀꯦꯟꯗꯜꯁꯤꯅ ꯃꯥꯔꯀꯦꯠꯇ ꯀꯔꯤ ꯔꯤꯄ꯭ꯔꯖꯦꯟ ꯇꯧꯔꯤꯅꯣ, ꯑꯗꯨꯒ ꯒ꯭ꯔꯤꯟ ꯀꯦꯟꯗꯜꯁꯤꯅ ꯑꯩꯈꯣꯏꯗ ꯀꯔꯤ ꯔꯤꯄ꯭ꯔꯖꯦꯟ ꯇꯧꯔꯤꯅꯣ, ꯑꯗꯨ ꯍꯥꯟꯅ ꯈꯪꯃꯤꯟꯅꯁꯤꯀꯣ꯫ ꯒ꯭ꯔꯤꯟ ꯀꯦꯟꯗꯜꯁꯤꯅ ꯀꯩꯅꯣ ꯍꯥꯏꯀꯥꯟꯗ, ꯒ꯭ꯔꯤꯟ ꯀꯦꯟꯗꯜꯁꯤꯅ ꯀꯩꯅꯣ ꯍꯥꯏꯀꯥꯟꯗ, ꯃꯥꯔꯀꯦꯠꯀꯤ ꯑꯞ ꯇ꯭ꯔꯦꯟꯗꯣ, ꯃꯥꯔꯀꯦꯠꯀꯤ ꯑꯞ ꯇ꯭ꯔꯦꯟꯁꯦ ꯒ꯭ꯔꯤꯟ ꯀꯦꯟꯗꯜꯁꯤꯅ ꯑꯩꯈꯣꯏꯗ ꯔꯤꯄ꯭ꯔꯖꯦꯟ ꯇꯧꯕꯤꯀꯣ꯫ ꯔꯦꯗ ꯀꯦꯟꯗꯜꯁꯤꯅ ꯃꯥꯔꯀꯦꯠꯀꯤ ꯗꯥꯎꯟ ꯇ꯭ꯔꯦꯟ ꯑꯣꯏꯕ ꯃꯇꯝꯗ ꯔꯤꯄ꯭ꯔꯖꯦꯟ ꯇꯧꯕꯤ ꯀꯣ꯫ ꯑꯣꯀꯦ, ꯑꯩꯈꯣꯏꯅ red candle or green candle ꯍꯥꯏꯔ ꯈꯪꯅꯕꯁꯨ ꯌꯥꯏ꯫ ꯃꯥꯒꯤ ꯃꯃꯤꯡꯁꯦ ꯑꯩꯈꯣꯏꯅ ꯀꯦꯟꯗꯜ ꯁ꯭ꯇꯤꯛ ꯀꯧꯋꯦ, ꯁꯝꯅ ꯑꯗꯨꯝ ꯀꯦꯟꯗꯜ ꯀꯦꯟꯗꯜ ꯍꯥꯏꯔꯒꯁꯨ ꯈꯪꯅꯩ ꯀꯣ꯫ ꯑꯗꯨ ꯑꯩꯈꯣꯏꯅ ꯃꯥꯔꯀꯦꯠꯀꯤ ꯑꯞ ꯇ꯭ꯔꯦꯟꯁꯦ ꯕꯨꯂꯤꯁ ꯃꯥꯔꯀꯦꯠ ꯍꯥꯏꯔꯒ ꯈꯪꯅꯩ ꯀꯣ, ꯕꯨꯂꯤꯁ ꯃꯥꯔꯀꯦꯠ꯫ ꯕꯨꯂꯤꯁ ꯃꯥꯔꯀꯦꯠ ꯍꯥꯏꯔꯒ ꯈꯪꯅꯩ꯫ ꯕꯨꯂꯤꯁ ꯃꯥꯔꯀꯦꯠ ꯍꯥꯏꯗꯤ ꯀꯔꯤꯅꯣ ꯍꯥꯏꯔꯒꯗꯤ, ꯃꯥꯔꯀꯦꯠꯁꯦ ꯑꯞ ꯇ꯭ꯔꯦꯟꯗ ꯀꯥꯔꯛꯄꯁꯦ, ꯁꯤ ꯑꯩꯈꯣꯏꯅ ꯕꯤꯆꯟꯗ ꯅꯨꯡꯁꯥ ꯊꯣꯛꯑꯔꯛꯑꯒꯦ꯫ ꯏꯆꯦ, ꯔꯦꯀꯣꯔꯗꯤꯡ ꯇꯧꯔꯤꯌꯦ, ꯀꯣꯟꯅ ꯋꯥ ꯀꯩꯅꯣ ꯇꯧꯔꯒꯦ꯫ ꯂꯥꯛꯑꯒꯦꯀꯣ꯫ ꯍꯣꯔꯦꯟ ꯀꯣꯟꯅ ꯂꯥꯛꯑꯒꯦ꯫ ꯃꯌꯥꯝ ꯁꯥꯎꯕ ꯌꯥꯗꯦꯀꯣ, ꯃꯔꯛꯇ ꯀꯩꯅꯣꯝ ꯂꯩꯒꯦꯔꯥ, ꯑꯩ ꯑꯃꯨꯛ ꯀꯟꯇꯤꯅ꯭ꯌꯨ ꯇꯧꯖꯔꯛꯀꯦ꯫ 7:56꯫ ꯑꯩ ꯊꯣꯡ ꯑꯁꯤ ꯆꯤꯡꯁꯤꯜꯂꯣ ꯑꯝꯇ꯫ ꯃꯥꯔꯀꯦꯠꯀꯤ ꯀꯣ, ꯃꯥꯔꯀꯦꯠꯇ ꯑꯩꯈꯣꯏꯅ ꯑꯞ ꯇ꯭ꯔꯦꯟ ꯍꯥꯏꯕ ꯑꯃ ꯂꯩꯔꯦ ꯀꯣ, ꯑꯗꯨꯒ ꯃꯥꯔꯀꯦꯠꯇ ꯗꯥꯎꯟ ꯇ꯭ꯔꯦꯟ ꯍꯥꯏꯕ ꯑꯃ ꯂꯩꯔꯦ ꯀꯣ꯫ ꯃꯥꯔꯀꯦꯠꯀꯤ up trend and the down trend ꯀꯣ, ꯁꯤꯒꯤ ꯃꯇꯨꯡ ꯏꯟꯅ ꯑꯩꯈꯣꯏꯅ ꯃꯥꯔꯀꯦꯠꯁꯦ ꯀꯅꯥꯒꯨꯝꯕ ꯑꯩꯈꯣꯏꯒꯤ ꯃꯌꯥꯝꯅ ꯑꯃꯨꯛ ꯈꯪꯅꯔꯤꯁꯦ, ꯑꯞ ꯇ꯭ꯔꯦꯟꯁꯤꯅ ꯑꯩꯈꯣꯏꯅ ꯕꯨꯂꯤꯁ ꯃꯥꯔꯀꯦꯠ ꯍꯥꯏꯔ ꯈꯪꯅꯔꯦ, ꯗꯥꯎꯟ ꯇ꯭ꯔꯦꯟꯁꯤꯅ ꯑꯩꯈꯣꯏꯅ ꯕꯤꯌꯥꯔꯤꯁ ꯃꯥꯔꯀꯦꯠ ꯍꯥꯏꯔ ꯈꯪꯅꯩ꯫ ꯌꯥꯅꯤꯀꯣ ꯃꯌꯥꯝ? ꯀꯣ, ꯑꯗꯨꯃꯥꯏꯅ ꯇꯧꯔꯒ ꯑꯩꯈꯣꯏꯅ up trend, down trend, bullish market and the bearish market ꯍꯥꯏꯔꯤꯁꯦ, ꯁꯤꯒꯤ ꯕꯨꯂꯤꯁ ꯃꯥꯔꯀꯦꯠꯁꯦ ꯒ꯭ꯔꯤꯟ ꯀꯂꯔꯁꯤꯅ ꯔꯤꯄ꯭ꯔꯖꯦꯟ ꯇꯧꯋꯦ, ꯕꯤꯌꯥꯔꯤꯁ ꯃꯥꯔꯀꯦꯠꯁꯤꯅ ꯀꯣ ꯔꯦꯗ ꯀꯂꯔꯁꯤꯅ ꯔꯤꯄ꯭ꯔꯖꯦꯟ ꯇꯧꯋꯦꯀꯣ꯫ ꯁꯦꯝ ꯍꯧꯖꯤꯛꯀꯤ ꯀꯟꯁꯦꯞꯁꯦ ꯂꯧꯔꯀꯥꯟꯗ ꯒ꯭ꯔꯤꯟ ꯀꯦꯟꯗꯜꯁꯦ ꯑꯩꯈꯣꯏꯅ ꯕꯨꯂꯤꯁ ꯀꯦꯟꯗꯜ ꯍꯥꯏꯔꯒꯁꯨ ꯈꯪꯅꯩ, ꯔꯦꯗ ꯀꯦꯟꯗꯜꯁꯤꯅ ꯕꯤꯌꯥꯔꯤꯁ ꯀꯦꯟꯗꯜ ꯍꯥꯏꯔꯁꯨ ꯈꯪꯅꯩ꯫ ꯑꯣꯀꯦ, ꯑꯗꯣ ꯑꯩꯈꯣꯏꯅ ꯂꯥꯏꯟ ꯆꯥꯔꯠꯇꯒꯤ, ꯉꯁꯥꯏ ꯑꯩꯈꯣꯏꯅ ꯂꯥꯏꯟ ꯆꯥꯔꯠ ꯍꯥꯏꯕ ꯑꯃꯁꯨ ꯌꯥꯎꯈ꯭ꯔꯦ, ꯑꯇꯣꯞꯄ ꯆꯥꯔꯠ ꯃꯌꯥꯝ ꯑꯃ ꯂꯩꯔꯤꯀꯣ꯫ ꯆꯥꯔꯠꯁꯤꯡꯁꯤꯗꯒꯤ ꯀꯦꯟꯗꯜ ꯁ꯭ꯇꯤꯛꯁꯤꯅ ꯍꯦꯟꯅ ꯅꯨꯡꯉꯥꯏꯅ ꯁꯤꯖꯤꯟꯅꯔꯤꯁꯦ ꯀꯔꯤꯒꯤꯅꯣ ꯍꯥꯏꯕꯀꯣ꯫ ꯑꯣꯀꯦ, ꯀꯦꯟꯗꯜ ꯁ꯭ꯇꯤꯛꯁꯤꯅ ꯑꯩꯈꯣꯏꯅ ꯍꯦꯟꯅ ꯅꯨꯡꯉꯥꯏꯅ ꯁꯤꯖꯤꯟꯅꯔꯤꯁꯦ ꯀꯔꯤꯒꯤꯅꯣ ꯍꯥꯏ ꯀꯥꯟꯗ, ꯀꯦꯟꯗꯜ ꯁ꯭ꯇꯤꯛꯁꯤꯗ ꯃꯥꯒꯤ ꯀꯝꯄꯣꯅꯦꯟꯁ, ꯄ꯭ꯔꯥꯏꯁꯀꯤ ꯀꯝꯄꯣꯅꯦꯟꯁ, ꯄ꯭ꯔꯥꯏꯁꯀꯤ ꯃꯨꯞꯃꯦꯟ, ꯄ꯭ꯔꯥꯏꯁꯁꯤꯅ ꯃꯨꯞ ꯇꯧꯔꯛꯄꯒꯤ ꯃꯥꯒꯤ ꯄꯣꯏꯟ ꯃꯔꯤꯀꯣ, ꯐꯣꯔ ꯀꯝꯄꯣꯅꯦꯟꯁ ꯃꯥꯅ ꯁꯤꯗ ꯔꯤꯄ꯭ꯔꯖꯦꯟ ꯇꯧꯕꯤꯔꯤꯕ ꯀꯦꯟꯗꯜ ꯁ꯭ꯇꯤꯛꯁꯤꯅ ꯀꯣ꯫ ꯀꯔꯤ ꯀꯔꯤꯅꯣ ꯍꯥꯏ ꯀꯥꯟꯗ, ꯉꯁꯥꯏꯒꯤ ꯁꯤꯁꯦ ꯉꯁꯤꯒꯤ ꯀꯦꯟꯗꯜꯅꯤ ꯈꯜꯂꯁꯦꯕꯀꯣ꯫ ꯉꯁꯤꯒꯤ ꯃꯥꯔꯀꯦꯠ ꯍꯧꯔꯛꯄ ꯃꯇꯝꯗ ꯄ꯭ꯔꯥꯏꯁꯁꯦ ꯀꯗꯥꯏꯗꯒꯤ ꯍꯧꯔꯛꯈꯤꯕꯅꯣ ꯀꯣ, ꯉꯁꯤꯒꯤ ꯄ꯭ꯔꯥꯏꯁꯁꯤꯅ ꯈ꯭ꯋꯥꯏꯗꯒꯤ ꯅꯦꯝꯅ ꯆꯠꯄꯗ ꯀꯗꯥꯏꯐꯥꯎ ꯆꯠꯂꯨꯕꯅꯣ ꯀꯣ, ꯉꯁꯤꯒꯤ ꯄ꯭ꯔꯥꯏꯁꯁꯤꯅ ꯃꯊꯛꯂꯣꯝꯗ ꯀꯥꯈꯠꯂꯛꯄ ꯃꯇꯝꯗ ꯀꯗꯥꯏꯐꯥꯎ ꯀꯥꯔꯨꯕꯅꯣ ꯈ꯭ꯋꯥꯏꯗꯒꯤ ꯋꯥꯡꯅ, ꯑꯗꯨꯒ ꯉꯁꯤꯒꯤ ꯃꯥꯔꯀꯦꯠ ꯂꯣꯏꯁꯤꯟꯕ ꯃꯇꯝꯗ ꯄ꯭ꯔꯥꯏꯁꯁꯦ ꯀꯗꯥꯏꯋꯥꯏꯗ ꯂꯣꯏꯁꯤꯟꯈꯤꯕꯅꯣ ꯍꯥꯏꯕ꯫ ꯌꯥꯅꯤꯀꯣ? ꯁꯦ ꯁꯄꯣꯁ ꯑꯩꯈꯣꯏ ꯃꯥꯔꯀꯦꯠꯇ ꯑꯗꯨꯝ ꯍꯥꯏꯁꯤ, ꯑꯦꯅꯤ ꯀꯣ, ꯈ꯭ꯋꯥꯏꯔꯝꯕꯟ ꯕꯖꯥꯔꯗ ꯍꯥꯏꯔꯁꯨ, ꯑꯩꯈꯣꯏ ꯉꯥ ꯌꯣꯟꯕꯁꯤꯡꯅ ꯉꯥ ꯌꯣꯜꯂꯤꯀꯣ, ꯃꯩ ꯉꯥꯗ ꯑꯗꯨꯝ ꯄꯤꯔꯦ ꯑꯦꯛꯖꯥꯝꯄꯜꯁꯦꯀꯣ꯫ ꯐꯥꯔꯁ ꯃꯣꯔꯅꯤꯡꯗ ꯉꯥ ꯀꯦꯖꯤꯗ, ꯍꯥꯏꯗꯤ ꯂꯨꯄꯥ ꯀꯌꯥꯗ ꯁꯦꯜ ꯇꯧꯕ ꯍꯧꯈꯤꯕꯅꯣ ꯍꯥꯏꯕꯅꯦꯕ ꯁꯤꯒꯤ ꯑꯣꯄꯟꯁꯦ꯫ ꯑꯗꯩꯗꯤ ꯑꯃꯨꯛ ꯅꯨꯡꯊꯤꯟꯋꯥꯏꯒ ꯌꯧꯗ꯭ꯔꯀꯥꯟꯗ ꯈꯔ ꯑꯃꯨꯛꯀ ꯑꯃꯨꯛ ꯀꯩꯅꯣ ꯇꯧꯔꯦ ꯈꯜꯂꯁꯤ, ꯍꯣꯡꯊꯔꯨꯔꯦ ꯈꯜꯂꯣ ꯃꯃꯜ ꯀꯣ꯫ ꯑꯗꯨꯒ ꯑꯃꯨꯛꯀ ꯑꯃꯨꯛ ꯃꯌꯥꯝ ꯃꯥꯔꯀꯦꯇꯤꯡꯒ ꯐꯖꯅ ꯇꯧꯔꯛꯄ ꯈꯔ ꯑꯃꯨꯛ ꯍꯥꯏꯒꯠꯂꯦ ꯈꯜꯂꯁꯤ, ꯈ꯭ꯋꯥꯏꯗꯒꯤ ꯋꯥꯡꯅ ꯉꯥꯁꯦ ꯀꯦꯖꯤꯗ ꯈꯔꯗ ꯑꯃꯨꯛ ꯌꯣꯜꯂꯨꯔꯦ꯫ ꯂꯩꯕ ꯂꯥꯛꯄ ꯃꯤꯒ ꯌꯣꯟꯕ ꯂꯥꯛꯄ ꯃꯤꯒꯁꯦ ꯉꯥꯡꯅꯔꯛꯄ ꯃꯇꯝꯗ, ꯂꯩꯕ ꯂꯥꯛꯄ ꯃꯤꯒ ꯌꯣꯟꯕ ꯂꯥꯛꯄ ꯃꯤꯁꯦ ꯉꯥꯡꯅꯔꯛꯄ ꯃꯇꯝꯗ, ꯍꯥꯏꯗꯤ ꯃꯣꯏ ꯑꯅꯤꯒꯤ ꯃꯔꯛꯇ ꯃꯃꯜ ꯁꯤꯗ ꯄꯤꯒꯦ, ꯁꯤꯗ ꯄꯤꯒꯦ ꯉꯥꯡꯅꯔꯛꯄ ꯃꯇꯝꯗ, ꯀꯅꯥꯒꯨꯝꯕ ꯈꯔꯅ ꯉꯥꯡꯅꯕ ꯇꯟꯗꯅ ꯀꯣ, ꯇꯥꯡꯅ ꯑꯗꯨꯝ ꯄꯤꯁꯤꯜꯂꯝꯕ ꯌꯥꯎꯋꯤ, ꯀꯅꯥꯒꯨꯝꯕ ꯉꯥꯡꯅꯕ ꯍꯩꯕ ꯃꯤꯅ ꯈꯔ ꯍꯣꯡꯅ ꯂꯧꯕꯁꯨ ꯌꯥꯎꯋꯤ, ꯅꯠꯇ꯭ꯔꯥ? ꯁꯦꯝ ꯑꯗꯨꯃꯥꯏꯅ ꯇꯧꯔꯒ ꯃꯥꯔꯀꯦꯠꯇꯁꯨ ꯃꯨꯞꯃꯦꯟ ꯂꯩꯀꯣ, ꯃꯥꯒꯤ ꯑꯦꯒ꯭ꯔꯦꯁꯤꯞ ꯑꯦꯟ ꯐꯤꯌꯔꯒꯤ ꯃꯇꯨꯡ ꯏꯟꯅ꯫ ꯍꯥꯏꯔꯤꯕ ꯁꯤꯒꯤ ꯃꯇꯨꯡ ꯏꯟꯅ ꯄ꯭ꯔꯥꯏꯁꯀꯤ ꯀꯔꯤ ꯀꯩꯅꯣ ꯁꯤꯌꯔꯁꯤꯅ, ꯁꯤꯌꯔꯁꯦ ꯍꯥꯏꯌꯦꯁꯇ ꯃꯥꯅ ꯈ꯭ꯋꯥꯏꯗꯒꯤ ꯃꯥꯒꯤ ꯄ꯭ꯔꯥꯏꯁꯀꯤ ꯍꯥꯏ ꯀꯥꯔꯝꯕ ꯃꯇꯝꯁꯦ, ꯁꯤꯁꯤꯅ ꯑꯩꯈꯣꯏꯒꯤ ꯍꯥꯏꯁꯦ ꯑꯣꯏꯗꯣꯏꯅꯦꯕ ꯀꯣ꯫ ꯃꯥꯒꯤ ꯐꯣꯔ ꯀꯝꯄꯣꯅꯦꯟꯁꯦ ꯑꯩꯈꯣꯏꯅ ꯀꯩꯅꯣ ꯍꯥꯏꯔꯀꯥꯟꯗ, ꯑꯣꯄꯟ ꯍꯥꯏꯕ ꯑꯃ ꯂꯥꯛꯑꯅꯤ, ꯀ꯭ꯂꯣꯁ ꯍꯥꯏꯕ ꯑꯃ ꯂꯥꯛꯑꯅꯤ, ꯍꯥꯏ ꯍꯥꯏꯕ ꯑꯃ ꯂꯩꯒꯅꯤ, ꯂꯣ ꯍꯥꯏꯕ ꯑꯃ ꯂꯩꯒꯅꯦꯕ ꯀꯣ꯫ ꯁꯤꯒꯤ ꯐꯣꯝꯁꯦ ꯁꯤꯁꯤꯗ, ꯍꯥꯏꯗꯤ ꯁꯤꯒꯤ ꯃꯑꯣꯡꯁꯤꯗ ꯑꯩꯈꯣꯏꯅ ꯀꯦꯟꯗꯜꯁꯦ ꯐꯣꯝ ꯇꯧꯋꯦꯀꯣ, ꯕꯨꯂꯤꯁ ꯀꯦꯟꯗꯜ꯫ ꯑꯣꯀꯦ, ꯑꯩ ꯁꯤꯗ ꯑꯃꯨꯛ ꯂꯥꯛꯀꯦꯀꯣ꯫ ꯀꯣꯏꯁꯟ ꯍꯪꯅꯤꯡꯕ ꯌꯥꯎꯔꯗꯤ ꯑꯗꯨꯝ ꯍꯪꯕꯤꯔꯛꯎꯀꯣ꯫ ꯁꯤꯗ ꯑꯩꯈꯣꯏꯅ ꯁꯥꯔ, ꯀꯣꯏꯁꯟ ꯑꯝꯇ ꯍꯪꯍꯧꯒꯦ, ꯁꯥꯔ꯫ ꯑꯧ, ꯍꯥꯏꯕꯤꯔꯛꯑꯣ꯫ ꯀꯩꯅꯣꯒꯤ ꯀꯦꯟꯗꯜ ꯁ꯭ꯇꯤꯛꯁꯤꯗ, ꯁꯥꯔ, ꯒ꯭ꯔꯥꯐ ꯆꯠꯄ ꯃꯇꯝꯁꯤꯗ ꯀꯩꯅꯣ, ꯄꯨꯔꯥ ꯀꯦꯟꯗꯜ ꯁ꯭ꯇꯤꯛꯁꯦ ꯅꯦꯛꯁ ꯕꯥꯏ ꯅꯦꯛꯁ ꯆꯠꯇꯕꯤ, ꯁꯝꯅꯗꯕꯤꯗ, ꯍꯥꯏꯗꯤ ꯌꯥꯝꯅ ꯗꯥꯎꯟ ꯅꯠꯇ꯭ꯔꯒ ꯌꯥꯝꯅ ꯑꯞ ꯑꯣꯏꯔꯒ ꯀꯦꯟꯗꯜ ꯁ꯭ꯇꯤꯛꯁꯦ ꯁꯨꯡꯁꯝ ꯁꯝꯅꯗꯕꯤ ꯆꯠꯈꯤꯕꯁꯨ ꯌꯥꯎꯋꯦ, ꯁꯥꯔ꯫ ꯁꯤꯒꯤ ꯈꯨꯆꯠꯁꯤꯅ ꯀꯃꯥꯏꯅ ꯑꯩꯈꯣꯏꯅ ꯑꯦꯅꯥꯂꯥꯏꯁꯤꯁ ꯇꯧꯗꯣꯏꯅꯣ, ꯁꯥꯔ, ꯁꯤꯒꯤ? ꯑꯣꯀꯦ, ꯁꯤꯒꯤ ꯒꯦꯞ ꯒꯦꯞ ꯆꯠꯂꯤꯁꯤ ꯅꯠꯇ꯭ꯔꯥ? ꯁꯤꯗꯩ ꯃꯊꯪ ꯃꯊꯪ ꯀꯥꯈꯠꯂꯤꯁꯤ ꯅꯠꯇ꯭ꯔꯣ? ꯀꯩꯅꯣ ꯇꯧꯕꯁꯦ, ꯍꯥꯏꯗꯤ ꯄꯨꯔꯥ ꯀꯦꯟꯗꯜ ꯁ꯭ꯇꯤꯛ ꯑꯃꯒ ꯑꯃ, ꯑꯃꯒꯤ ꯃꯊꯪꯗ ꯑꯃ ꯃꯊꯪ ꯃꯊꯪ ꯆꯠꯂꯝꯕꯁꯦ, ꯁꯦ ꯁꯨꯡꯁꯝ ꯁꯝꯅꯗꯕꯤꯗ ꯑꯞꯇ ꯗꯥꯏꯔꯦꯛ ꯀꯥꯔꯒ ꯍꯧꯈꯤꯕ ꯑꯃ ꯁ꯭ꯇꯤꯛꯁꯦ, ꯅꯠꯇ꯭ꯔꯒꯅ ꯗꯥꯎꯟꯗ ꯗꯥꯏꯔꯦꯛ ꯀꯨꯝꯃꯒ ꯍꯧꯈꯤꯕ ꯑꯃ, ꯑꯗꯨꯒꯨꯝꯕ ꯌꯥꯎꯔꯦ꯫ ꯌꯥꯎꯋꯦ, ꯌꯥꯎꯋꯦ꯫ ꯑꯗꯨ ꯑꯩꯈꯣꯏꯅ gap up and gap down ꯍꯥꯏꯔ ꯈꯪꯅꯩꯀꯣ꯫ ꯑꯗꯨꯒꯤꯁꯨ ꯂꯥꯛꯈꯤꯅꯤꯀꯣ꯫ ꯒꯦꯞ ꯑꯞ ꯒꯦꯞ ꯗꯥꯎꯟꯒꯤ ꯊꯤꯑꯣꯔꯤ ꯀꯩꯅꯣꯁꯨ ꯂꯩ, ꯑꯗꯨ ꯃꯥꯒꯤ ꯀꯩꯅꯣ ꯑꯩꯈꯣꯏꯒꯤ ꯁ꯭ꯇ꯭ꯔꯦꯇꯦꯖꯤꯁ ꯂꯩꯀꯣ꯫ Gap up and gap down. ꯑꯩꯈꯣꯏꯅ ꯃꯥꯔꯀꯦꯠꯇ ꯂꯥꯛꯏꯁꯦ ꯀꯩꯅꯣ? ꯃꯥꯔꯀꯦꯠꯇ, ꯅꯣꯔꯃꯦꯜ ꯃꯥꯔꯀꯦꯠꯇ ꯑꯗꯨꯝ ꯈꯟꯕꯤꯌꯨꯕꯀꯣ꯫ ꯗꯤꯃꯥꯟꯁꯦ ꯌꯥꯝꯅ ꯌꯥꯝꯃꯒꯗꯤ ꯀꯩꯗꯧꯋꯦ? ꯄꯣꯠꯀꯤ ꯃꯃꯜꯁꯦ ꯍꯥꯏꯒꯠꯂꯤ꯫ ꯗꯤꯃꯥꯟꯁꯦ ꯋꯥꯠꯂꯒ ꯄꯣꯠꯀꯤ ꯃꯃꯜꯁꯦ ꯍꯟꯊꯩ ꯅꯠꯇ꯭ꯔꯥ? ꯍꯥꯏꯗꯤ ꯁꯄꯣꯁ ꯍꯧꯖꯤꯛꯀꯥꯟꯗꯤ ꯇꯧꯈꯤꯗ꯭ꯔꯦ, ꯃꯃꯥꯡꯉꯩꯗ ꯑꯩꯈꯣꯏ ꯃꯅꯤꯄꯨꯔꯗ ꯕ꯭ꯂꯣꯀꯦꯠ ꯕꯟ ꯌꯥꯝ ꯇꯧꯔꯝꯃꯤ, ꯇꯧꯏꯀꯣ꯫ ꯕꯟ ꯍꯧꯗꯣꯔꯦ, ꯕ꯭ꯂꯣꯀꯦꯠ ꯍꯧꯗꯣꯔꯦ ꯍꯥꯏꯗꯤ ꯀꯩꯗꯧꯔꯝꯃꯤ? ꯄꯣꯠꯀꯤ ꯃꯃꯜꯁꯦ ꯕꯛ ꯍꯥꯏꯒꯠꯂꯤ, ꯒ꯭ꯌꯥꯟ ꯃꯦꯟ ꯇꯥꯗꯕꯗ꯫ ꯆꯨꯝꯃꯤꯀꯣ ꯃꯌꯥꯝ? ꯌꯦꯁ ꯑꯣꯔ ꯅꯣ ꯑꯝꯇ ꯍꯥꯏꯕꯤꯔꯛꯎꯅꯦ꯫ ꯆꯨꯝꯃꯤꯀꯣ? ꯀꯩꯒꯤꯅꯣ ꯑꯗꯨꯏꯗꯣ? ꯗꯤꯃꯥꯟ ꯍꯦꯟꯒꯠꯂꯛꯄꯩꯅꯦꯕ꯫ ꯗꯤꯃꯥꯟ ꯍꯦꯟꯒꯠꯂꯛꯄ ꯑꯗꯨꯒ ꯁꯄ꯭ꯂꯥꯏꯅ ꯋꯥꯠꯂꯛꯄ꯫ ꯁꯄ꯭ꯂꯥꯏꯅ ꯋꯥꯠꯂꯤꯕ ꯃꯔꯝꯁꯦ ꯑꯗꯨꯋꯥꯏ ꯃꯇꯝꯗ ꯑꯩꯈꯣꯏꯒꯤ ꯂꯣꯠꯁꯤꯜꯂꯒ ꯊꯝꯕꯅꯤ ꯈꯪꯗꯦ, ꯅꯠꯇ꯭ꯔꯒꯅ ꯐꯪꯗꯤ ꯐꯪꯉꯦꯕ, ꯐꯪꯕꯗꯣ ꯉꯁꯥꯏꯒꯤ ꯁꯄ꯭ꯂꯥꯏꯁꯦ ꯂꯣꯏꯅ ꯇꯧꯊꯣꯛꯇꯕꯒꯤ ꯑꯃ, ꯍꯥꯏꯗꯤ ꯏꯁꯝ ꯁꯝꯅ ꯍꯥꯏꯔꯀꯥꯟꯗ ꯄꯣꯠꯀꯤ ꯃꯃꯜ ꯍꯦꯟꯒꯠꯂꯛꯄ ꯍꯥꯏꯁꯦ ꯗꯤꯃꯥꯟꯅ ꯍꯦꯜꯂꯛꯄ ꯑꯗꯨꯒ ꯀꯩꯅꯣꯅ ꯋꯥꯠꯄꯒꯤꯅꯦꯕ꯫ ꯉꯁꯥꯏ ꯑꯌꯨꯛꯇ ꯊꯥꯎ ꯀꯩꯅꯣꯗ ꯂꯤꯇꯔꯗ 50 ꯔꯨꯄꯤꯁ ꯈꯛ ꯄꯤꯕꯗꯣ ꯍꯌꯦꯡꯗꯤ ꯕ꯭ꯂꯣꯀꯦꯠ ꯑꯣꯏꯔꯅꯤ ꯍꯥꯏꯌꯦ ꯍꯥꯏꯕꯗ ꯏꯚꯤꯅꯤꯡꯗ 60 ꯔꯨꯄꯤꯁꯇ ꯖꯝ ꯇꯧꯋꯦꯕ꯫ ꯀꯅꯥꯅ ꯇꯧꯍꯜꯂꯤꯅꯣ ꯑꯗꯨ ꯖꯝꯗꯣ? ꯕꯌꯥꯔ ꯃꯌꯥꯝꯅꯅꯦꯕ, ꯗꯤꯃꯥꯟꯗꯨꯅꯦꯕ꯫ ꯁꯦꯝ ꯑꯗꯨꯃꯥꯏꯅ ꯇꯧꯔꯒ ꯁ꯭ꯇꯣꯛ ꯃꯥꯔꯀꯦꯠꯇꯁꯨ ꯉꯔꯥꯡ ꯂꯨꯄꯥ 1 ꯈꯛꯇꯪ ꯄꯤꯍꯧꯕꯗꯣ ꯗꯤꯃꯥꯟꯗꯨꯅ ꯍꯦꯟꯒꯠꯂꯒꯗꯤ ꯒꯦꯞ ꯑꯞ ꯇꯧꯔꯒ, ꯒꯦꯞ ꯑꯞ ꯍꯥꯏꯁꯤ ꯁꯤꯗꯅꯦꯀꯣ, ꯑꯣꯄꯟꯗꯣ ꯑꯥꯗ ꯃꯊꯛꯇ ꯇꯧꯔꯛꯏꯕ ꯀꯣ꯫ ꯑꯣꯀꯦ, ꯑꯗꯨꯗꯤ ꯑꯃꯨꯛ ꯉꯔꯥꯡ ꯂꯨꯄꯥ ꯀꯩꯅꯣ ꯈꯛꯇꯪ ꯄꯤꯍꯧꯕꯗꯣ, ꯍꯥꯏꯗꯤ ꯂꯨꯄꯥ 100 ꯄꯤꯔꯝꯕꯗꯣ, ꯀꯩꯒꯨꯝꯕ ꯁꯄ꯭ꯂꯥꯏꯁꯤꯅ ꯌꯥꯝ ꯍꯦꯟꯖꯤꯜꯂꯛꯄꯗꯒꯤ ꯀꯣ, ꯗꯛ ꯗꯥꯎꯟ ꯇꯧꯔꯒ ꯃꯈꯥꯗ ꯑꯣꯄꯟ ꯇꯧꯔꯛꯄꯁꯨ ꯌꯥꯎꯋꯦꯕ ꯀꯣ꯫ ꯑꯩꯈꯣꯏ ꯅꯣꯔꯃꯦꯜ ꯃꯥꯔꯀꯦꯠꯇꯁꯨ ꯑꯗꯨꯝ ꯌꯦꯡꯕꯤꯌꯨ꯫ ꯅꯤꯡꯊꯝꯊꯥ ꯌꯧꯗꯣꯔꯦ, ꯌꯧꯗꯣꯔꯦ ꯍꯥꯏꯅ ꯍꯦꯛꯇ ꯕ꯭ꯂꯥꯡꯀꯦꯠꯁꯦ ꯃꯌꯥꯝ ꯄꯨꯁꯤꯜꯂꯛꯑꯦ ꯈꯜꯂꯁꯤ, ꯃꯣꯔꯦꯗꯒꯤꯅꯤ ꯈꯪꯗꯦ, ꯗꯤꯜꯂꯤꯗꯒꯤꯅꯤ ꯈꯪꯗꯦ ꯀꯣ, ꯄꯨꯂꯞ ꯑꯍꯥꯟꯕ ꯅꯤꯡꯊꯝꯊꯥ ꯈꯔ ꯈꯔ ꯍꯧꯔꯛꯄꯗꯗꯤ ꯈꯔ ꯅꯨꯡꯉꯥꯏꯔꯝꯃꯤ꯫ ꯍꯧꯔꯦ ꯍꯥꯏꯅ ꯄꯨꯂꯞ ꯄꯨꯁꯤꯜꯂꯒ ꯄꯩꯁꯤꯜꯂꯛꯄꯗꯗꯤ ꯃꯍꯩ ꯃꯍꯩ ꯌꯣꯟꯊꯣꯛꯅꯕ ꯍꯣꯠꯅꯔꯛꯄꯗ ꯄ꯭ꯔꯣꯐꯤꯠ ꯁꯨꯡꯌꯥꯎ ꯌꯥꯎꯗꯕꯤꯐꯥꯎ ꯌꯣꯟꯅꯔꯛꯑꯒꯗꯤ ꯃꯥꯒꯤ ꯕ꯭ꯂꯥꯡꯀꯦꯠ ꯑꯃꯗ ꯂꯨꯄꯥ 2000 ꯄꯤꯔꯝꯕꯁꯦ 1500ꯗꯐꯥꯎ ꯌꯣꯜꯂꯛꯄꯁꯨ ꯌꯥꯏꯕ ꯅꯦꯛꯁ ꯗꯦꯗ, ꯅꯠꯇ꯭ꯔꯥ? ꯑꯗꯨꯃꯥꯏꯅ ꯀꯔꯤꯅꯣ, ꯄꯣꯏꯟꯠꯗꯣ ꯀꯗꯥꯏꯗꯅꯣ ꯂꯥꯛꯏꯁꯦ? ꯁꯄ꯭ꯂꯥꯏ ꯍꯦꯜꯂꯛꯄꯩꯅꯦꯕꯀꯣ꯫ ꯒꯦꯞ ꯗꯥꯎꯟ ꯊꯣꯛꯏꯁꯤꯅ ꯁꯄ꯭ꯂꯥꯏ ꯍꯦꯜꯂꯛꯄꯒꯤ, ꯒꯦꯞ ꯑꯞ ꯊꯣꯛꯏꯁꯤꯅ ꯗꯤꯃꯥꯟ ꯍꯦꯜꯂꯛꯄꯒꯤ꯫ ꯌꯥꯅꯤꯀꯣ? ꯑꯗꯣ ꯁꯤꯗ ꯑꯩ ꯀꯩꯅꯣꯝꯁꯨ ꯂꯥꯛꯈꯤꯒꯦ꯫ ꯉꯁꯥꯏꯒꯤ ꯑꯩꯈꯣꯏꯅ ꯁꯤꯒꯤ ꯀꯦꯟꯗꯜꯁ꯭ꯇꯤꯛꯀꯤ ꯌꯦꯡꯉꯛꯄ ꯃꯇꯝꯁꯦ, ꯀꯦꯟꯗꯜꯁ꯭ꯇꯤꯛꯀꯤ ꯑꯩꯈꯣꯏꯅ ꯀꯦꯟꯗꯜꯁ꯭ꯇꯤꯛꯀꯤ ꯆꯥꯔꯠ ꯌꯦꯡꯉꯛꯄ ꯃꯇꯝꯁꯤꯗ ꯑꯩꯈꯣꯏꯒꯤ ꯇꯥꯏꯝ ꯐ꯭ꯔꯦꯝ ꯍꯥꯏꯕ ꯑꯃꯁꯨ ꯂꯩꯔꯤꯀꯣ꯫ ꯇꯥꯏꯝ ꯐ꯭ꯔꯦꯝ ꯍꯥꯏꯕ ꯑꯃꯁꯨ ꯂꯩꯔꯤ꯫ ꯇꯥꯏꯝ ꯐ꯭ꯔꯦꯝꯁꯦ ꯀꯔꯤꯅꯣ ꯍꯥꯏꯔꯒꯗꯤ ꯁꯤꯗ ꯂꯩꯁꯤ ꯌꯦꯡꯕꯤꯌꯨ ꯀꯣ꯫ ꯇꯥꯏꯝ ꯐ꯭ꯔꯦꯝꯁꯦ ꯀꯩꯅꯣ ꯍꯥꯏꯀꯥꯟꯗ ꯀꯦꯟꯗꯜ ꯑꯃꯅ ꯐꯣꯝ ꯇꯧꯕꯒꯤ ꯃꯥꯒꯤ ꯃꯇꯝꯁꯦ ꯀꯣ꯫ ꯁꯤꯒꯤ ꯀꯦꯟꯗꯜ ꯑꯃꯁꯦ ꯍꯧꯖꯤꯛ ꯍꯧꯖꯤꯛ ꯂꯩꯔꯤꯕ ꯇꯥꯏꯝ ꯐ꯭ꯔꯦꯝꯁꯦ ꯗꯦꯂꯤ ꯇꯥꯏꯝ ꯐ꯭ꯔꯦꯝꯅꯤ꯫ ꯅꯣꯡꯃ ꯅꯣꯡꯃꯗ ꯀꯦꯟꯗꯜ ꯑꯃꯃꯝ ꯐꯣꯝ ꯇꯧꯕꯒꯤ ꯀꯩꯅꯣꯅꯦꯕꯀꯣ꯫ ꯁꯤꯁꯦ ꯑꯩꯅ ꯑꯩ 5 ꯃꯤꯅꯠꯁꯀꯤ ꯇꯥꯏꯝ ꯐ꯭ꯔꯦꯝꯗꯁꯨ ꯀꯦꯟꯗꯜ ꯐꯣꯝ ꯇꯧꯍꯟꯕ ꯌꯥꯏꯀꯣ꯫ 5 ꯃꯤꯅꯠꯁꯀꯤ ꯇꯥꯏꯝ ꯐ꯭ꯔꯦꯝꯗ ꯀꯦꯟꯗꯜꯁꯦ ꯐꯣꯝ ꯇꯧꯍꯜꯂꯒꯗꯤ ꯁꯤꯗ ꯐꯣꯝ ꯇꯧꯔꯤꯕ ꯀꯦꯟꯗꯜ ꯑꯃꯃꯝꯁꯦ ꯃꯤꯅꯤꯠ 5 5ꯗ ꯐꯣꯝ ꯇꯧꯕꯅꯦꯕ ꯀꯦꯟꯗꯜ ꯑꯃꯃꯝꯁꯦ꯫ ꯌꯥꯏꯀꯣ? ꯃꯤꯅꯤꯠ 5 5ꯗ ꯐꯣꯝ ꯇꯧꯕꯅꯤ ꯀꯦꯟꯗꯜ ꯑꯃꯃꯝꯁꯦ꯫ ꯑꯗꯣ ꯑꯩꯅ ꯑꯃꯨꯛ ꯇꯥꯏꯝ ꯐ꯭ꯔꯦꯝꯁꯦ ꯆꯦꯟꯖ ꯇꯧꯊꯣꯛꯑꯦ ꯈꯜꯂꯁꯤ, 10 ꯃꯤꯅꯠꯁꯇ, 15 ꯃꯤꯅꯠꯁꯇꯀꯣ꯫ ꯑꯗꯣ ꯁꯤ ꯀꯦꯟꯗꯜꯁꯤꯡꯁꯦ 15 ꯃꯤꯅꯠꯁꯇ ꯐꯣꯝ ꯇꯧꯕꯅꯤ꯫ ꯗꯤꯐꯔꯦꯟ ꯀꯗꯥꯏꯗꯅꯣ ꯌꯦꯡꯁꯤꯀꯣ꯫ ꯁꯤꯒꯤ ꯂꯥꯁꯀꯤ ꯀꯦꯟꯗꯜꯁꯦ ꯀꯣ, ꯁꯤ ꯂꯥꯁ ꯀꯦꯟꯗꯜꯁꯤ ꯎꯏꯀꯣ, ꯄꯨꯡ 3ꯒ ꯃꯤꯅꯤꯠ 15ꯗꯒꯤ ꯍꯧꯔꯒ ꯄꯨꯡ 3:30 ꯐꯥꯎꯒꯤ ꯀꯦꯟꯗꯜꯅꯦꯕ꯫ ꯍꯥꯏꯔꯤꯕ ꯀꯦꯟꯗꯜꯁꯦ ꯑꯩꯈꯣꯏꯅ 5 ꯃꯤꯅꯠꯁꯇ ꯂꯥꯛꯑꯒꯗꯤ ꯀꯣ, ꯁꯤ ꯀꯦꯟꯗꯜꯁꯤ ꯖꯒꯥꯗ ꯀꯦꯟꯗꯜ ꯑꯍꯨꯝ ꯊꯣꯛꯈꯤꯗꯣꯏꯅꯦꯕ꯫ ꯁꯤꯗꯒꯤ ꯍꯧꯔꯒ ꯁꯤꯐꯥꯎꯁꯤ ꯒ꯭ꯔꯤꯟ ꯑꯃ, ꯔꯦꯗ, ꯒ꯭ꯔꯤꯟ ꯑꯃ ꯐꯥꯔꯁ ꯁꯦꯝꯃꯦ, ꯔꯦꯗ ꯑꯃꯨꯛ ꯁꯦꯝꯃꯦ, ꯒ꯭ꯔꯤꯟ ꯑꯆꯧꯕ ꯑꯃꯨꯛ ꯁꯦꯝꯃꯦ꯫ ꯁꯤ ꯀꯦꯟꯗꯜ ꯑꯍꯨꯝꯁꯦ ꯍꯧꯖꯤꯛꯀꯤ 15 ꯃꯤꯅꯠꯁꯀꯤ, ꯍꯥꯏꯗꯤ 15 ꯃꯤꯅꯠꯁꯀꯤ ꯇꯥꯏꯝ ꯐ꯭ꯔꯦꯝꯗ ꯂꯥꯛꯑꯒꯗꯤ ꯁꯤ ꯀꯦꯟꯗꯜ ꯑꯃꯈꯛꯇꯪ ꯑꯣꯏꯗꯣꯏꯅꯦꯕ꯫ ꯌꯥꯏꯀꯣ? ꯑꯗꯣ ꯀꯩꯒꯨꯝꯕ ꯁꯤꯗ ꯑꯃꯨꯛ ꯑꯩꯅ 10 ꯃꯤꯅꯠꯁꯀꯤ ꯍꯥꯏꯔꯦꯕ, 10 ꯃꯤꯅꯠꯁ ꯍꯥꯏꯔꯛꯑꯒꯗꯤ, ꯃ꯭ꯌꯨꯠ ꯊꯝꯕꯤꯌꯨꯀꯣ, ꯀꯅꯥꯒꯤꯅꯣ ꯑꯝꯇ ꯃ꯭ꯌꯨꯠ ꯊꯝꯕꯤꯌꯨ꯫ ꯃ꯭ꯌꯨꯠ ꯑꯝꯇ ꯊꯝꯕꯤꯌꯨ, ꯀꯅꯥꯒꯤꯅꯣ? ꯑꯣꯀꯦ꯫ ꯁꯤꯒꯤ ꯀꯩꯅꯣꯁꯦ, ꯇꯥꯏꯝ ꯐ꯭ꯔꯦꯝꯁꯤꯒꯤ ꯃꯇꯨꯡ ꯏꯟꯅ ꯑꯩꯈꯣꯏꯅ ꯍꯧꯖꯤꯛ ꯌꯦꯡꯈꯩꯗ ꯃꯔꯛꯇ ꯑꯃꯨꯛ ꯀꯩꯅꯣ ꯂꯥꯛꯑꯦꯀꯣ ꯃꯌꯥꯝ, ꯁꯥꯎꯕ ꯌꯥꯗꯦ꯫ ꯁꯤꯒꯤ ꯑꯩꯒꯤ 1 ꯃꯤꯅꯠꯁꯇꯁꯨ ꯀꯦꯟꯗꯜꯁꯦ ꯐꯣꯝ ꯇꯧꯍꯟꯕ ꯌꯥꯏ ꯀꯣ꯫ 1 ꯃꯤꯅꯠꯁꯇ ꯀꯦꯟꯗꯜꯁꯦ ꯐꯣꯝ ꯇꯧꯍꯜꯂꯒꯗꯤ ꯀꯣ, ꯃꯤꯅꯤꯠ ꯑꯃꯃꯝꯗ ꯀꯦꯟꯗꯜ ꯑꯃꯃꯝ ꯐꯣꯝ ꯇꯧꯗꯣꯏꯅꯦꯕ ꯑꯩꯒꯤ ꯇꯥꯏꯝ ꯐ꯭ꯔꯦꯝꯁꯦ ꯀꯣ꯫ ꯑꯗꯨ ꯍꯌꯦꯡ ꯑꯩꯈꯣꯏꯅ ꯇꯥꯏꯝ ꯐ꯭ꯔꯦꯝꯁꯤꯒꯤ ꯃꯇꯨꯡ ꯏꯟꯅ ꯇ꯭ꯔꯦꯗ ꯇꯧꯔꯛꯀꯅꯤ꯫ ꯀꯅꯥꯒꯨꯝꯕ ꯈꯔꯅ 3 ꯃꯤꯅꯠꯁꯇ ꯇꯧꯔꯛꯀꯅꯤ, ꯀꯅꯥꯒꯨꯝꯕ ꯈꯔꯅ 5 ꯃꯤꯅꯠꯁꯇ ꯇꯧꯔꯛꯀꯅꯤꯀꯣ, ꯀꯅꯥꯒꯨꯝꯕ ꯈꯔꯅ 10 ꯃꯤꯅꯠꯁ, 15 ꯃꯤꯅꯠꯁ ꯀꯣ, ꯃꯥꯒꯤ ꯃꯥꯒꯤ ꯇ꯭ꯔꯦꯗ ꯇꯧꯔꯤꯕꯗꯨꯒꯤ ꯃꯇꯨꯡ ꯏꯟꯅ ꯇ꯭ꯔꯦꯗꯁꯦ ꯇꯧꯅꯔꯛꯀꯅꯤ꯫ ꯍꯧꯖꯤꯛ ꯑꯩꯅ ꯊꯝꯃꯤꯕ ꯇꯥꯏꯝ ꯐ꯭ꯔꯦꯝꯁꯦ 5 ꯃꯤꯅꯠꯁꯀꯤꯅꯦꯕ ꯀꯣ꯫ ꯁꯤꯒꯤ 5 ꯃꯤꯅꯠꯁꯇ ꯑꯩꯈꯣꯏꯅ ꯂꯧꯔꯤꯕ ꯇꯥꯏꯝ ꯐ꯭ꯔꯦꯝꯁꯦ, ꯁꯤꯒꯤ ꯀꯩꯅꯣꯁꯤ ꯌꯦꯡꯁꯤꯕꯀꯣ꯫ ꯑꯩ ꯁꯤꯗ ꯀꯩꯅꯣꯝꯇ ꯂꯧꯔꯛꯀꯦ, ꯁꯤ ꯂꯧꯔꯛꯀꯦ꯫ 5 ꯃꯤꯅꯠꯁꯤꯗ ꯀꯦꯟꯗꯜꯁꯦ ꯃꯤꯅꯤꯠ ꯑꯃꯃꯝꯗ ꯑꯃꯃꯝ ꯁꯦꯝꯃꯛꯄꯅꯦ꯫ ꯑꯗꯨꯗꯤ ꯍꯣꯔꯦꯟ ꯃꯤꯅꯤꯠ 5ꯒꯤ ꯍꯥꯏꯔꯒꯗꯤ ꯀꯦꯟꯗꯜ 1, 2, 3, 4, 5, ꯁꯤꯒꯤ ꯀꯦꯟꯗꯜ ꯃꯉꯥꯁꯦ, ꯁꯤꯗꯒꯤꯅ ꯀꯣ ꯁꯤꯐꯥꯎ, ꯁꯤ ꯀꯦꯟꯗꯜ ꯃꯉꯥꯁꯤꯅ ꯀꯦꯟꯗꯜ ꯑꯃ ꯄꯨꯟꯈꯤꯗꯣꯏꯅꯦꯕ ꯍꯣꯔꯦꯟ 5 ꯃꯤꯅꯠꯁꯀꯤ ꯑꯣꯏꯔꯀꯥꯟꯗꯗꯤ꯫ ꯁꯤ ꯌꯦꯡꯁꯤꯀꯣ꯫ ꯁꯤꯗ ꯑꯩ 5 ꯃꯤꯅꯠꯁꯀꯤ ꯑꯣꯟꯊꯣꯛꯑꯦꯕ꯫ ꯑꯩꯅ ꯃꯌꯥꯝꯗ ꯍꯥꯏꯖꯩꯁꯦ, ꯃꯌꯥꯝ ꯇꯥꯏꯝ ꯐ꯭ꯔꯦꯝꯁꯦ ꯀꯔꯤꯅꯣ ꯈꯪꯕꯤꯌꯨ ꯍꯥꯏꯕꯅꯤꯀꯣ꯫ ꯁꯤ ꯀꯦꯟꯗꯜꯁꯦ ꯉꯁꯥꯏꯗꯤ ꯀꯦꯟꯗꯜ ꯃꯉꯥꯅ ꯄꯨꯟꯕꯅꯤ 1 ꯃꯤꯅꯠꯇꯗꯤ, 5 ꯃꯤꯅꯠꯁ ꯍꯥꯏꯔꯒꯗꯤ ꯀꯦꯟꯗꯜ ꯑꯃꯈꯛꯇꯅꯦꯕ꯫ ꯑꯗꯨ ꯑꯣꯏꯇꯥꯔꯗꯤ ꯑꯩꯈꯣꯏꯅ ꯈꯪꯉꯤꯁꯦ ꯀꯩꯅꯣ? ꯀꯦꯟꯗꯜ ꯑꯃꯅ ꯔꯤꯄ꯭ꯔꯖꯦꯟ ꯇꯧꯔꯤꯁꯦ ꯑꯩꯒꯤ ꯇꯥꯏꯝ ꯐ꯭ꯔꯦꯝꯗꯨꯗ ꯗꯤꯄꯦꯟ ꯇꯧꯋꯦꯀꯣ꯫ ꯐꯥꯔꯁ ꯋꯥꯟꯗ ꯇꯥꯏꯝ ꯐ꯭ꯔꯦꯝꯗꯨꯗ ꯗꯤꯄꯦꯟ ꯇꯧꯋꯦ꯫ ꯇꯥꯏꯝ ꯐ꯭ꯔꯦꯝꯗꯨꯒꯤ ꯃꯅꯨꯡꯗꯨꯗ ꯃꯥꯔꯀꯦꯠꯀꯤ ꯄ꯭ꯔꯥꯏꯁꯀꯤ ꯃꯨꯞꯃꯦꯟꯗꯣ ꯀꯣ, ꯄ꯭ꯔꯥꯏꯁꯀꯤ ꯑꯦꯛꯁꯟꯗꯣ, ꯄ꯭ꯔꯥꯏꯁꯀꯤ ꯑꯦꯛꯁꯟ ꯃꯌꯥꯝ ꯑꯃ ꯀꯩꯅꯣ ꯂꯩꯔꯤꯀꯣ꯫ ꯑꯩꯈꯣꯏꯒꯤ ꯄ꯭ꯔꯥꯏꯁꯀꯤ ꯑꯦꯛꯁꯟ, ꯄ꯭ꯔꯥꯏꯁ ꯃꯨꯞꯃꯦꯟꯁꯦ ꯀꯅꯥꯅ ꯊꯣꯛꯍꯜꯂꯛꯄꯅꯣ? ꯏꯟꯚꯦꯁꯇꯔꯁꯤꯡꯅ ꯊꯣꯛꯍꯜꯂꯛꯄꯅꯤ꯫ ꯕꯌꯥꯔ ꯑꯦꯟ ꯁꯦꯂꯔꯅ ꯕꯥꯏ ꯁꯦꯜ, ꯕꯥꯏ ꯁꯦꯜ ꯇꯧꯕꯗꯨꯒꯤ ꯃꯇꯨꯡ ꯏꯟꯅ ꯄ꯭ꯔꯥꯏꯁꯀꯤ ꯃꯨꯞꯃꯦꯟꯗꯨꯅꯦꯕ ꯂꯥꯛꯏꯁꯦ ꯀꯣ꯫ ꯑꯗꯨ ꯑꯣꯏꯇꯥꯔꯗꯤ ꯉꯁꯥꯏꯒꯤ ꯁꯤꯒꯤ 5 ꯃꯤꯅꯠꯁꯀꯤ ꯀꯦꯟꯗꯜꯁꯤꯒꯤ ꯃꯅꯨꯡꯁꯤꯗ ꯇꯧꯈ꯭ꯔꯤꯁꯦ ꯀꯔꯤꯅꯣ ꯍꯥꯏꯔꯒꯗꯤ, ꯄ꯭ꯔꯥꯏꯁꯅ ꯁꯤꯒꯤ ꯃꯅꯨꯡꯁꯤꯗ ꯆꯠꯈ꯭ꯔꯤꯕ ꯃꯑꯣꯡꯁꯦ ꯀꯣ꯫ ꯑꯩ ꯁꯨꯝ ꯖꯁ ꯗ꯭ꯔꯣꯌꯤꯡ ꯇꯧꯔꯛꯀꯦꯀꯣ꯫ ꯐꯥꯔꯁꯇ ꯁꯤ ꯒ꯭ꯔꯤꯟ ꯀꯦꯟꯗꯜꯅꯤ, ꯁꯤꯗ ꯑꯣꯄꯟ ꯇꯧꯔꯛꯑꯦ ꯀꯣ, ꯃꯈꯥꯗ ꯈꯤꯇꯪ ꯀꯨꯝꯃꯨꯔꯦ ꯀꯣ, ꯑꯗꯩꯗꯤ ꯑꯃꯨꯛꯀ ꯑꯃꯨꯛ ꯁ꯭ꯋꯥꯏꯗ ꯕꯌꯥꯔ ꯈꯔ ꯊꯦꯡꯅꯕꯗꯒꯤ ꯃꯊꯛꯇ ꯀꯥꯈꯠꯂꯦ, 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 ꯑꯗꯨꯒ ꯁꯤꯗ ꯀ꯭ꯂꯣꯖꯤꯡ ꯄꯤꯈ꯭ꯔꯦ ꯀꯣ꯫ ꯁꯤꯃꯛꯅꯤ꯫ ꯁꯤꯗꯒꯤꯅ ꯁꯤꯐꯥꯎꯒꯤ ꯖꯔꯅꯤꯁꯦ 5 ꯃꯤꯅꯠꯁꯀꯤ ꯃꯇꯝꯅꯦꯕ ꯁꯤꯗ ꯆꯠꯈ꯭ꯔꯤꯕ ꯖꯔꯅꯤꯁꯦ꯫ ꯁꯤꯗ ꯆꯠꯈ꯭ꯔꯤꯕ ꯄ꯭ꯔꯥꯏꯁꯀꯤ ꯃꯨꯞꯃꯦꯟ, ꯄ꯭ꯔꯥꯏꯁꯀꯤ ꯑꯦꯛꯁꯟ, ꯃꯥꯅ ꯆꯠꯈ꯭ꯔꯤꯕ ꯖꯔꯅꯤꯁꯦ 5 ꯃꯤꯅꯠꯁꯀꯤ ꯖꯔꯅꯤꯅꯦ꯫ ꯍꯥꯏꯔꯤꯕ 5 ꯃꯤꯅꯠꯁꯀꯤ ꯖꯔꯅꯤ ꯍꯧꯖꯤꯛ ꯑꯩꯅ ꯁꯤꯗ ꯗ꯭ꯔꯣ ꯇꯧꯈ꯭ꯔꯤꯁꯦ, ꯁꯤ ꯀꯦꯟꯗꯜ ꯁ꯭ꯇꯤꯛꯁꯤꯅ ꯑꯩꯈꯣꯏꯗ ꯔꯤꯄ꯭ꯔꯖꯦꯟ ꯇꯧꯕꯤꯕꯅꯦꯕ꯫ ꯒ꯭ꯌꯥꯟ ꯇꯥꯔꯅꯤꯀꯣ ꯃꯌꯥꯝ? ꯀꯅꯥꯒꯨꯝꯕ ꯁ꯭ꯋꯥꯏꯗ ꯀꯣꯏꯁꯟ ꯍꯪꯅꯤꯡꯕ ꯌꯥꯎꯔꯁꯨ ꯀꯩꯅꯣꯗ ꯍꯪꯕꯤꯔꯛꯑꯣ ꯀꯣ꯫ ꯑꯗꯣ ꯁꯤꯗ ꯀꯦꯟꯗꯜꯁꯦ ꯗꯤꯐ꯭ꯔꯦꯟ ꯗꯤꯐ꯭ꯔꯦꯟ ꯀꯦꯟꯗꯜꯗ, ꯗꯤꯐ꯭ꯔꯦꯟ ꯐꯣꯝꯗ ꯀꯦꯟꯗꯜ ꯃꯌꯥꯝ ꯑꯃ ꯀꯩꯅꯣ ꯇꯧꯔꯤꯀꯣ꯫ ꯑꯗꯨ ꯁꯤꯗꯒꯤ, ꯁꯥꯔ꯫ ꯑꯧ, ꯍꯥꯏꯕꯤꯔꯛꯑꯣ꯫ ꯉꯁꯥꯏꯒꯤ ꯕꯥꯏ ꯑꯦꯟ ꯁꯦꯜ ꯇꯧꯕꯒꯤꯗꯣ, ꯁꯥꯔ꯫ ꯑꯧ꯫ ꯑꯗꯨꯒꯤꯗꯨꯗ ꯑꯞꯇ ꯂꯥꯛꯏꯉꯩꯗ ꯑꯩꯅ ꯁꯦꯜ ꯇꯧꯊꯣꯛꯑꯒꯦꯅ ꯈꯜꯂꯦꯕꯀꯣ, ꯁꯥꯔ꯫ ꯑꯗꯣ ꯑꯩꯈꯣꯏꯒꯤ ꯅꯣꯔꯃꯦꯜ ꯃꯥꯔꯀꯦꯠꯇꯗꯤ ꯁꯤꯠꯇꯕꯁꯨ ꯌꯥꯎꯋꯤꯗꯅ, ꯁꯥꯔ꯫ ꯑꯧ꯫ ꯑꯗꯨꯃꯥꯏꯅ ꯇꯧꯗꯅ ꯁꯤꯒꯤꯗꯁꯨ ꯑꯩꯅ ꯁꯦꯜ ꯇꯧꯊꯣꯛꯄꯁꯦ, ꯁꯦꯜ ꯇꯧꯈꯤꯕꯒ ꯑꯗꯨꯝ ꯃꯤꯅ ꯂꯩꯒꯗ꯭ꯔꯥ, ꯅꯠꯇ꯭ꯔꯒꯅ ꯁꯤꯠꯇꯕꯒꯤ ꯇꯥꯏꯞꯇ ꯂꯩꯒꯗ꯭ꯔꯥ? ꯁꯤꯗ ꯅꯪꯅ ꯁꯦꯜ ꯇꯧꯕꯒ ꯑꯦꯅꯤ ꯇꯥꯏꯝꯗ ꯃꯤꯅ ꯑꯗꯨꯝ ꯂꯩꯈꯤꯅꯤꯀꯣ꯫ ꯁꯦꯂꯔ ꯃꯌꯥꯝ ꯑꯃ ꯂꯩ, ꯕꯌꯥꯔ ꯃꯌꯥꯝ ꯂꯩ, ꯃꯌꯥꯝ ꯑꯃ ꯂꯩ꯫ ꯑꯗꯨꯕꯨ ꯁꯝꯇꯥꯏꯝꯁ ꯀꯩꯒꯨꯝꯕ ꯃꯇꯝꯗꯅꯦ ꯀꯩꯅꯣ ꯇꯧꯕ ꯌꯥꯎꯋꯤ, ꯁ꯭ꯇꯣꯛ ꯈꯔꯗ ꯌꯥꯝꯅ ꯇꯥꯏꯅꯤ ꯁ꯭ꯇꯣꯛ ꯍꯥꯏꯀꯣ ꯑꯩꯈꯣꯏꯅ, ꯁ꯭ꯇꯣꯛ ꯈꯔꯗ ꯉꯁꯥꯏꯒꯤ ꯇ꯭ꯔꯦꯗꯁꯦ ꯉꯁꯥꯏꯒꯤ ꯂꯩꯒꯦ ꯍꯥꯏꯕ ꯃꯤ ꯉꯥꯛꯇꯪ ꯂꯩꯕ, ꯂꯩꯒꯦ ꯃꯤ ꯍꯥꯏꯕ ꯕꯌꯥꯔ ꯉꯥꯛꯇꯪ ꯂꯩꯕ ꯃꯇꯝ ꯌꯥꯎꯋꯤ, ꯅꯠꯇ꯭ꯔꯒ ꯁꯦꯂꯔ ꯉꯥꯛꯇꯪ ꯂꯩꯕ ꯃꯇꯝ ꯌꯥꯎꯋꯦꯕ꯫ ꯑꯗꯨꯒꯤ ꯀꯟꯗꯤꯁꯟꯗꯗꯤ ꯑꯩꯅ ꯕꯥꯏ ꯇꯧꯒꯦ ꯍꯥꯏꯕꯗ ꯐꯪꯗꯕ ꯃꯇꯥꯡ ꯌꯥꯎꯔꯛꯀꯅꯤ, ꯑꯩꯅ ꯁꯦꯜ ꯇꯧꯒꯦ ꯍꯥꯏꯔ ꯀꯥꯟꯗ ꯐꯪꯗꯕ ꯃꯇꯥꯡ ꯌꯥꯎꯔꯛꯀꯅꯤ ꯀꯣ꯫ ꯍꯥꯏꯔꯤꯁꯦ ꯁ꯭ꯄꯦꯁꯤꯐꯤꯛ ꯁ꯭ꯇꯣꯛ ꯈꯔꯗꯅꯤꯀꯣ꯫ ꯃꯥꯒꯤ ꯑꯩꯈꯣꯏꯒꯤ ꯂꯋꯥꯔ ꯁꯥꯔꯀꯤꯠ, ꯑꯄꯔ ꯁꯥꯔꯀꯤꯠ ꯍꯥꯏꯕ ꯂꯩꯔꯤꯀꯣ꯫ ꯂꯋꯥꯔ ꯁꯥꯔꯀꯤꯠꯇ ꯍꯤꯠ ꯑꯣꯏꯔꯒ ꯂꯩꯕ ꯃꯇꯝ, ꯑꯄꯔ ꯁꯥꯔꯀꯤꯠꯇ ꯍꯤꯠ ꯑꯣꯏꯔꯒ ꯂꯩꯕ ꯃꯇꯝ, ꯍꯥꯏꯔꯤꯕ ꯃꯇꯝꯁꯤꯡꯁꯦ ꯁꯤꯗ ꯅꯪꯅ ꯁꯦꯜ ꯇꯧꯒꯦ ꯍꯥꯏꯁꯨ ꯇꯧꯕ ꯌꯥꯗꯕ, ꯕꯥꯏ ꯇꯧꯒꯦ ꯍꯥꯏꯁꯨ ꯇꯧꯕ ꯌꯥꯗꯕ, ꯍꯥꯏꯗꯤ ꯃꯥꯏ ꯀꯩꯅꯣꯗꯨꯒꯤ ꯃꯇꯨꯡ ꯏꯟꯅ꯫ ꯂꯋꯥꯔ ꯁꯥꯔꯀꯤꯠꯇ ꯍꯤꯠ ꯇꯧꯔꯒ ꯂꯩꯕ ꯃꯇꯝꯗ ꯑꯩ ꯁꯦꯜ ꯇꯧꯒꯦ ꯍꯥꯏꯕꯗ ꯁꯦꯜ ꯇꯧꯕ ꯐꯪꯉꯣꯏꯀꯣ꯫ ꯑꯄꯔ ꯁꯥꯔꯀꯤꯠꯇ ꯍꯤꯠ ꯇꯧꯔꯒ ꯂꯩꯕ ꯃꯇꯝꯗ ꯕꯥꯏ ꯇꯧꯒꯦ ꯍꯥꯏ ꯀꯥꯟꯗ ꯕꯥꯏ ꯇꯧꯕ ꯐꯪꯉꯣꯏ ꯀꯣ꯫ ꯂꯋꯥꯔ ꯁꯥꯔꯀꯤꯠ, ꯑꯄꯔ ꯁꯥꯔꯀꯤꯠ ꯀꯩꯅꯣ ꯀꯣꯟꯅ ꯑꯗꯨꯝ ꯂꯥꯛꯈꯤꯅꯤꯀꯣ꯫ ꯑꯗꯨꯃꯥꯏꯅ ꯂꯩ꯫ ꯑꯗꯨꯒ ꯑꯩꯈꯣꯏꯅ ꯑꯇꯣꯞꯄ ꯁ꯭ꯇꯣꯛ ꯀꯣ, ꯑꯩꯈꯣꯏꯒꯤ ꯅꯤꯐꯇꯤ 50ꯒꯤ ꯃꯅꯨꯡꯗ ꯌꯥꯎꯔꯤꯕ ꯁ꯭ꯇꯣꯛꯁꯤꯡꯁꯦ, ꯁꯤꯗꯗꯤ ꯑꯦꯅꯤ ꯇꯥꯏꯝꯗ, ꯑꯦꯅꯤ ꯁꯦꯀꯦꯟꯗ ꯅꯪꯅ ꯕꯥꯏ ꯇꯧꯒꯦ, ꯁꯦꯜ ꯇꯧꯒꯦ, ꯂꯣꯏꯅꯃꯛ ꯐꯪꯒꯅꯤ꯫ ꯀꯩꯒꯤꯅꯣ ꯍꯥꯏꯀꯥꯟꯗ ꯍꯌꯦꯡ ꯑꯩꯈꯣꯏꯅ ꯚꯣꯂꯨꯝ ꯀꯥꯏꯅ ꯇꯝꯃꯛꯈꯤꯅꯤ꯫ ꯚꯣꯂꯨꯝ ꯍꯥꯏꯁꯦ ꯀꯩꯅꯣ? ꯅꯝꯕꯔ ꯑꯣꯐ ꯇ꯭ꯔꯦꯗꯁꯅꯦ ꯀꯣ꯫ ꯅꯝꯕꯔ ꯑꯣꯐ ꯇ꯭ꯔꯦꯗꯁꯤꯗ ꯂꯥꯛꯏꯁꯦ ꯕꯌꯥꯔ ꯁꯦꯂꯔ ꯃꯌꯥꯝ ꯑꯃꯅ ꯕꯥꯏ ꯁꯦꯜ, ꯕꯥꯏ ꯁꯦꯜ ꯇꯧꯅꯕ ꯃꯌꯥꯝꯗꯨꯅꯦꯕ꯫ ꯁꯣꯝꯗ ꯕꯥꯏ ꯇꯧꯒꯦ ꯍꯥꯏꯕ ꯃꯌꯥꯝ ꯑꯃ ꯂꯩ, ꯁꯣꯝꯗ ꯁꯦꯜ ꯇꯧꯒꯦ ꯍꯥꯏꯕ ꯃꯌꯥꯝ ꯑꯃꯁꯨ ꯂꯩꯔꯤꯕ꯫ ꯑꯗꯨꯒꯤ ꯃꯇꯨꯡ ꯏꯟꯅ ꯑꯩꯈꯣꯏꯒꯤ ꯇ꯭ꯔꯦꯗꯁꯤꯁꯨ ꯂꯥꯛꯀꯅꯤꯀꯣ꯫ ꯑꯗꯣ ꯍꯧꯖꯤꯛꯀꯤ ꯑꯩꯈꯣꯏꯅ ꯁꯤꯗ ꯀꯦꯟꯗꯜ ꯑꯃꯒꯤ ꯃꯨꯞꯃꯦꯟ ꯌꯦꯡꯈꯤꯕꯗꯣ ꯀꯣ, ꯁꯤꯗꯩꯁꯨ ꯁꯤꯒꯤ ꯃꯈꯥꯒꯤ ꯀꯦꯟꯗꯜꯁꯤꯗ ꯃꯆꯥ ꯑꯃ ꯌꯥꯎꯔꯤꯁꯦ, ꯁꯤꯁꯨ, ꯁꯤꯒꯤꯁꯨ ꯃꯃꯤꯡ ꯂꯩꯔꯤꯀꯣ, ꯁꯤꯁꯨ ꯑꯩꯈꯣꯏ ꯑꯗꯨꯝ ꯇꯧꯔꯛꯈꯤꯅꯤꯀꯣ꯫ ꯑꯗꯣ ꯁꯤ ꯀꯦꯟꯗꯜ ꯃꯆꯥꯁꯤ ꯌꯦꯡꯁꯤ, ꯀꯗꯥꯏꯗꯅꯣ ꯃꯥꯅ ꯑꯣꯄꯟ ꯇꯧꯔꯛꯏꯁꯦ? ꯁ꯭ꯋꯥꯏꯗ ꯑꯣꯄꯟ ꯇꯧꯔꯛꯑꯦ, ꯃꯈꯥꯕꯨ ꯀꯨꯝꯊꯔꯨꯔꯦ ꯀꯣ꯫ ꯑꯗꯩꯗꯤ ꯑꯃꯨꯛ ꯁ꯭ꯋꯥꯏꯗ ꯕꯌꯥꯔ ꯃꯌꯥꯝ ꯂꯩꯔꯝꯗꯅ ꯑꯃꯨꯛ ꯏꯟꯈꯠꯂꯛꯑꯦ꯫ ꯏꯟꯈꯠꯂꯒ ꯈꯤꯇꯪꯈꯛ ꯀꯥꯈꯠꯂꯨꯔꯦ, ꯅꯠꯇ꯭ꯔꯥ? ꯑꯗꯨ ꯑꯃꯨꯛ ꯈꯔ ꯑꯃꯨꯛ ꯀꯨꯝꯊꯔꯒ ꯁꯤꯗ ꯀ꯭ꯂꯣꯖꯤꯡ ꯄꯤꯒꯅꯤ꯫ ꯁꯤꯗꯒꯤꯅ ꯁꯤꯐꯥꯎꯁꯦ, ꯁꯤꯁꯦ 5 ꯃꯤꯅꯠꯁꯀꯤ ꯖꯔꯅꯤꯅꯦꯕ꯫ ꯀꯃꯥꯏꯅ ꯈꯪꯉꯤꯅꯣ 5 ꯃꯤꯅꯠꯁ? ꯑꯩꯒꯤ ꯇꯥꯏꯝ ꯐ꯭ꯔꯦꯝꯗꯣ ꯁꯤꯗ ꯑꯩꯅ 5 ꯃꯤꯅꯠꯁ ꯊꯝꯃꯦꯕ꯫ ꯑꯣꯀꯦ, ꯑꯩꯅ ꯉꯁꯥꯏꯗꯒꯤ ꯃꯌꯥꯝꯗ ꯑꯦꯛꯁꯄ꯭ꯂꯦꯟ ꯇꯧꯔꯤꯁꯦ ꯇꯥꯏꯝ ꯐ꯭ꯔꯦꯝꯁꯦ ꯀꯔꯤꯅꯣ ꯈꯪꯅꯕ, ꯍꯥꯏꯗꯤ ꯈꯪꯅꯅꯕꯩꯅꯤꯀꯣ꯫ ꯁꯤꯗꯒꯤꯅ ꯀꯦꯟꯗꯜ ꯑꯃꯒꯤ ꯖꯔꯅꯤꯁꯦ ꯁꯤꯗꯒꯤ ꯍꯧꯔꯦ, ꯁꯨꯃꯥꯏꯅ ꯑꯃꯨꯛ ꯀꯨꯝꯃꯨꯔꯦ, ꯈꯤꯇꯪ ꯀꯥꯈꯠꯂꯨꯔꯦ, ꯃꯈꯥꯗ ꯑꯃꯨꯛ ꯀꯨꯝꯊꯔꯦ, ꯁꯤꯗ ꯀ꯭ꯂꯣꯖꯤꯡ ꯄꯤꯔꯦ꯫ ꯁꯤꯗꯒꯤꯅ ꯁꯤꯐꯥꯎꯒꯤ ꯃꯥꯒꯤ ꯆꯠꯈ꯭ꯔꯤꯕ ꯖꯔꯅꯤꯁꯦ 5 ꯃꯤꯅꯠꯁꯀꯤ ꯃꯅꯨꯡꯗ ꯆꯠꯈꯤꯕ ꯖꯔꯅꯤꯅꯦꯕꯀꯣ꯫ ꯍꯥꯏꯔꯤꯕ 5 ꯃꯤꯅꯠꯁꯅꯦꯕ ꯑꯩꯈꯣꯏꯅ ꯁꯤꯗ ꯇꯥꯏꯝ ꯃꯤꯅꯠ, ꯀꯩꯅꯣꯁꯦ, ꯇꯥꯏꯝ ꯐ꯭ꯔꯦꯝ ꯍꯥꯏꯅ ꯂꯩꯔꯤꯁꯦ, ꯁꯦꯂꯦꯛ ꯇꯧꯔꯤꯁꯦ꯫ ꯌꯥꯅꯤꯀꯣ ꯃꯌꯥꯝ? ꯑꯣꯀꯦ, ꯑꯗꯨ ꯑꯣꯏꯗꯤ ꯑꯩ ꯁꯤꯗ ꯑꯃꯨꯛ ꯂꯥꯛꯑꯒꯦ꯫ ꯑꯣꯀꯦ, ꯑꯗꯨꯗꯤ ꯁꯤ ꯒ꯭ꯔꯤꯟ ꯀꯦꯟꯗꯜꯁꯦ ꯀꯃꯥꯏꯅ ꯑꯣꯏꯔꯝꯕ ꯌꯥꯏ? ꯑꯣꯄꯟ ꯁꯤꯗ ꯂꯩꯔꯦ, ꯉꯁꯥꯏ ꯑꯩꯅ ꯐꯣꯔ ꯄ꯭ꯔꯥꯏꯁ ꯀꯝꯄꯣꯅꯦꯟ ꯑꯣꯄꯟ, ꯂꯣ, ꯍꯥꯏ, ꯀ꯭ꯂꯣꯖ ꯍꯥꯏꯅ ꯂꯩꯔꯦꯀꯣ꯫ ꯒ꯭ꯔꯤꯟ ꯀꯦꯟꯗꯜꯁꯦ ꯀꯗꯥꯏꯗ ꯂꯥꯛꯑꯝꯃꯅꯤ? ꯁꯤꯗꯒꯤ ꯁ꯭ꯇꯥꯔꯠ ꯇꯧꯔꯛꯑꯝꯃꯅꯤ, ꯅꯠꯇ꯭ꯔꯥ? ꯁꯤꯗ ꯑꯣꯄꯟꯗ ꯁ꯭ꯇꯥꯔꯠ ꯇꯧꯔꯝꯃꯦ, ꯃꯈꯥꯗ ꯈꯤꯇꯪ ꯀꯨꯝꯃꯝꯃꯦ ꯈꯜꯂꯁꯤ, ꯂꯣꯗꯀꯣ꯫ ꯑꯗꯩ ꯁꯤꯗ ꯕꯌꯥꯔ ꯃꯌꯥꯝ ꯂꯩꯔꯝꯃ ꯑꯃꯨꯛ ꯏꯟꯈꯠꯂꯛꯑꯦ ꯈꯜꯂꯁꯤ, ꯀꯥꯈꯠꯂꯦ, ꯀꯥꯈꯠꯂꯦ, ꯑꯥꯕꯧ ꯀꯥꯈꯠꯂꯨꯔꯦ, ꯍꯥꯏꯐꯥꯎ ꯀꯥꯈꯠꯂꯨꯔꯦ, ꯑꯗꯨꯒ ꯃꯈꯥꯗ ꯀꯨꯝꯃꯛꯑꯒ ꯁꯤꯗ ꯀ꯭ꯂꯣꯖꯤꯡ ꯄꯤꯈ꯭ꯔꯦꯕ ꯀꯣ꯫ ꯑꯣꯄꯟꯅ ꯃꯈꯥꯗ ꯂꯩꯔꯒ ꯀ꯭ꯂꯣꯖꯅ ꯃꯊꯛꯇ ꯂꯩꯈ꯭ꯔꯦꯕ꯫ ꯑꯗꯨꯋꯥꯏ ꯃꯇꯝꯗ ꯂꯥꯛꯏꯁꯦ ꯀꯩꯅꯣ? ꯑꯣꯄꯟꯗꯒꯤ ꯀ꯭ꯂꯣꯖꯅ ꯍꯦꯟꯅ, ꯍꯥꯏꯗꯤ ꯃꯥꯔꯀꯦꯠ ꯍꯧꯔꯛꯄ ꯃꯇꯝꯗꯨꯒ ꯂꯣꯏꯁꯤꯟꯈꯤꯕ ꯃꯇꯝꯒ ꯑꯅꯤꯁꯦ, ꯍꯧꯔꯛꯄ ꯃꯇꯝꯒꯤ ꯃꯃꯟꯗꯨꯒ ꯂꯣꯏꯁꯤꯟꯕ ꯃꯇꯝꯒꯤ ꯄ꯭ꯔꯥꯏꯁꯇꯨꯒ ꯑꯅꯤꯁꯦ, ꯂꯣꯏꯁꯤꯟꯕ ꯃꯇꯝꯒꯤ ꯄ꯭ꯔꯥꯏꯁꯅ ꯋꯥꯡꯉꯦꯕꯀꯣ꯫ ꯑꯗꯨ ꯑꯣꯏꯇꯥꯔꯗꯤ ꯑꯩꯈꯣꯏꯅ ꯕꯨꯂꯤꯁ ꯃꯥꯔꯀꯦꯠ ꯍꯥꯏꯔ ꯈꯪꯅꯩꯕ꯫ ꯀꯦꯟꯗꯜꯗ ꯐꯣꯔꯝ ꯇꯧꯔꯒꯅ ꯕꯨꯂꯤꯁ ꯀꯦꯟꯗꯜ ꯍꯥꯏꯔ ꯈꯪꯅꯩꯕ꯫ ꯌꯥꯅꯤꯀꯣ? ꯑꯗꯨꯒ ꯑꯃꯨꯛ ꯕꯤꯌꯥꯔꯤꯁ ꯀꯦꯟꯗꯜ꯫ ꯕꯤꯌꯥꯔꯤꯁ ꯀꯦꯟꯗꯜꯗꯅ ꯀꯃꯥꯏꯅꯅꯣ? ꯃꯥꯔꯀꯦꯠꯁꯦ ꯌꯥꯝꯅ ꯃꯥꯒꯤ ꯄ꯭ꯔꯥꯏꯁꯁꯦ ꯍꯥꯏ ꯑꯣꯏꯔꯝꯕꯗꯒꯤ ꯍꯟꯊꯔꯛꯇꯣꯏꯅꯦꯕ, ꯇꯥꯔꯛꯇꯣꯏꯅꯦꯕ꯫ ꯑꯗꯨ ꯑꯣꯏꯇꯥꯔꯗꯤ ꯑꯣꯄꯟꯁꯦ ꯃꯊꯛꯇ ꯂꯩꯔꯦꯕ ꯃꯥꯒꯤꯗꯤ꯫ ꯁꯤꯗ ꯂꯨꯄꯥ 100 ꯄꯤꯔꯝꯕꯗꯒꯤ ꯃꯊꯛꯇ ꯈꯤꯇꯪ ꯀꯥꯈꯠꯂꯝꯃꯦ ꯈꯜꯂꯁꯤ, 150ꯒ ꯌꯧꯔꯝꯃꯦ ꯈꯜꯂꯁꯤ꯫ ꯁ꯭ꯋꯥꯏꯗ 150 ꯌꯧꯔꯨꯕꯗ ꯁꯦꯂꯔ ꯃꯌꯥꯝꯅ ꯃꯥꯁꯦ ꯁꯦꯜ ꯇꯧꯁꯤꯜꯂꯛꯇꯅ ꯁꯦꯂꯔꯁꯤꯡꯁꯤꯅ ꯏꯟꯊꯔꯒ ꯃꯈꯥꯗ ꯀꯨꯝꯃꯛꯑꯦ ꯈꯜꯂꯁꯤ꯫ ꯀꯨꯝꯃꯦ, ꯀꯨꯝꯃꯦ, ꯑꯥꯕ ꯀꯨꯝꯃꯨꯔꯦ ꯂꯣꯕꯀꯣ꯫ ꯁ꯭ꯋꯥꯏꯗ ꯃꯥꯁꯦ ꯂꯨꯄꯥ 10ꯗꯪ ꯌꯧꯔꯨꯔꯦ ꯈꯜꯂꯁꯤꯕ꯫ ꯑꯃꯨꯛꯀ ꯑꯃꯨꯛ ꯍꯥꯏꯒꯠꯂꯛꯑꯒ ꯁ꯭ꯋꯥꯏꯗ ꯂꯨꯄꯥ 50ꯗ ꯀ꯭ꯂꯣꯖꯤꯡ ꯄꯤꯔꯦ ꯈꯜꯂꯁꯤꯕ ꯀꯣ꯫ ꯑꯣꯄꯅꯤꯡ ꯄ꯭ꯔꯥꯏꯁꯅ ꯆꯥꯎꯔꯒ ꯀ꯭ꯂꯣꯖꯤꯡ ꯄ꯭ꯔꯥꯏꯁꯅ ꯄꯤꯛꯄꯁꯦ, ꯁꯤꯁꯤꯅ ꯑꯩꯈꯣꯏꯅ ꯕꯤꯌꯥꯔꯤꯁ ꯀꯣ, ꯃꯥꯔꯀꯦꯠ ꯀꯣ, ꯑꯗꯨ ꯀꯦꯟꯗꯜꯗ ꯑꯣꯏꯔꯒꯅ ꯕꯤꯌꯥꯔꯤꯁ ꯀꯦꯟꯗꯜ ꯍꯥꯏꯒꯗꯕ ꯀꯣ꯫ ꯑꯗꯨꯒ ꯁꯤꯗ ꯃꯥꯒꯤ ꯃꯊꯛꯇ ꯃꯆꯩ ꯑꯃꯃꯝ ꯌꯥꯎꯔꯤꯁꯦ, ꯁꯤꯁꯦ ꯑꯩꯈꯣꯏꯅ ꯃꯊꯛ ꯊꯪꯕꯁꯤꯅ ꯑꯞꯄꯔ ꯋꯤꯛ ꯍꯥꯏꯔ ꯈꯪꯅꯩ, ꯃꯈꯥ ꯊꯪꯕꯁꯤꯅ ꯂꯣꯋꯔ ꯋꯤꯛ ꯍꯥꯏꯔ ꯈꯪꯅꯩ꯫ ꯀꯔꯤꯒꯨꯝꯕ ꯃꯇꯝꯗ ꯑꯞꯄꯔ ꯋꯤꯛꯁꯦ ꯀꯅꯥꯒꯨꯝꯕ ꯈꯔꯅ ꯑꯞꯄꯔ ꯁꯦꯗꯣ ꯍꯥꯏꯔꯛꯄ ꯌꯥꯏ, ꯂꯣꯋꯔ ꯁꯦꯗꯣ ꯀꯣ꯫ ꯑꯗꯨꯒ ꯑꯣꯄꯟꯗꯩꯅ ꯀ꯭ꯂꯣꯖ ꯐꯥꯎ ꯀꯣ, ꯑꯣꯄꯟꯗꯩꯅ ꯀ꯭ꯂꯣꯖ ꯐꯥꯎ ꯁꯤꯒꯤ ꯈꯔ, ꯍꯥꯏꯗꯤ ꯑꯊꯥꯕ ꯖꯒꯥꯁꯦ ꯀꯣ, ꯁꯤꯅ ꯑꯩꯈꯣꯏꯅ ꯀꯦꯟꯗꯜꯁꯤꯒꯤ ꯕꯣꯗꯤ ꯍꯥꯏꯔꯒ ꯈꯪꯅꯩ ꯀꯣ꯫ ꯀꯦꯟꯗꯜꯒꯤ ꯕꯣꯗꯤꯁꯤꯅꯦ ꯑꯩꯈꯣꯏꯅ ꯃꯦꯟ ꯑꯣꯏꯅ ꯌꯦꯡꯉꯛꯇꯣꯏꯁꯦꯀꯣ꯫ ꯀꯦꯟꯗꯜꯒꯤ ꯕꯣꯗꯤꯁꯦ ꯑꯣꯄꯟꯗꯩꯅ ꯀ꯭ꯂꯣꯖ ꯐꯥꯎꯅꯤ, ꯒ꯭ꯔꯤꯟꯗꯁꯨ ꯑꯣꯄꯟꯗꯒꯤꯅ ꯀ꯭ꯂꯣꯖ ꯐꯥꯎꯅꯤ꯫ ꯑꯗꯨꯗꯤ ꯃꯌꯥꯝꯁꯤꯗ ꯔꯦꯗ ꯀꯦꯟꯗꯜꯒ ꯒ꯭ꯔꯤꯟ ꯀꯦꯟꯗꯜꯒꯒꯤ ꯗꯤꯐ꯭ꯔꯦꯟ ꯄꯣꯏꯟ ꯎꯕ ꯐꯪꯕ꯭ꯔꯥ? ꯗꯤꯐ꯭ꯔꯦꯟ ꯑꯃꯈꯛꯇꯪꯗꯪ ꯂꯩꯀꯣ, ꯑꯇꯩꯗꯤ ꯁꯦꯝꯅꯤ꯫ ꯀꯅꯥꯅꯣꯝꯇ ꯍꯥꯏꯕꯤꯔꯛꯎꯅꯦ, ꯔꯦꯗ ꯀꯦꯟꯗꯜꯒ ꯒ꯭ꯔꯤꯟ ꯀꯦꯟꯗꯜꯒꯒꯤ ꯃꯥꯒꯤ ꯗꯤꯐ꯭ꯔꯦꯟ ꯑꯣꯏꯕ ꯄꯣꯏꯟꯁꯦ꯫ ꯎꯕ ꯐꯪꯗꯕ꯭ꯔꯣ ꯀꯅꯥꯝꯇ? ꯁꯥꯔ, ꯀ꯭ꯂꯣꯖꯤꯡꯒ ꯑꯣꯄꯅꯤꯡꯒꯁꯦ꯫ ꯍꯣꯏ, ꯃꯥꯅꯤꯀꯣ꯫ ꯀ꯭ꯂꯣꯖꯤꯡꯒ ꯑꯣꯄꯅꯤꯡꯒꯁꯦ ꯗꯤꯐ꯭ꯔꯦꯟꯁ ꯑꯣꯏꯌꯦ, ꯁꯥꯔ꯫ ꯑꯧ, ꯀ꯭ꯂꯣꯖꯤꯡꯒ ꯑꯣꯄꯅꯤꯡꯒꯁꯦ ꯒ꯭ꯔꯤꯟ ꯀꯦꯟꯗꯜꯗꯅ ꯑꯣꯄꯟꯁꯦ ꯃꯈꯥꯗ ꯑꯣꯏ ꯅꯠꯇ꯭ꯔꯥ? ꯔꯦꯗ ꯀꯦꯟꯗꯜꯗꯅ ꯑꯣꯄꯟꯁꯦ ꯃꯊꯛꯇ ꯑꯣꯏ꯫ ꯀꯩꯒꯤꯅꯣ ꯍꯥꯏꯔꯒꯗꯤ ꯒ꯭ꯔꯤꯟ ꯀꯦꯟꯗꯜꯁꯤꯅ ꯔꯤꯄ꯭ꯔꯖꯦꯟ ꯇꯧꯔꯤꯁꯤꯗꯤ ꯑꯩꯈꯣꯏꯒꯤ ꯕꯨꯂꯤꯁ ꯃꯥꯔꯀꯦꯠꯇꯨꯅꯤ꯫ ꯕꯨꯂꯤꯁ ꯃꯥꯔꯀꯦꯠ ꯍꯥꯏꯗꯤ ꯃꯈꯥꯔꯣꯝꯗꯒꯤ ꯃꯃꯜ ꯍꯣꯡꯉꯝꯕꯗꯒꯤ ꯃꯊꯛꯂꯣꯝꯗ ꯀꯥꯈꯠꯂꯛꯄꯅꯤ ꯀꯣ, ꯑꯗꯨꯅ ꯑꯣꯄꯟ ꯃꯈꯥꯗ ꯑꯣꯏ꯫ ꯑꯗꯨꯒ ꯔꯦꯗ ꯀꯦꯟꯗꯜꯁꯤꯗꯤ ꯕꯤꯌꯥꯔꯤꯁ ꯃꯥꯔꯀꯦꯠ ꯍꯥꯏꯕꯅꯤ꯫ ꯕꯤꯌꯥꯔꯤꯁ ꯍꯥꯏꯕꯅꯤꯅ ꯃꯃꯜꯁꯦ ꯍꯥꯏꯊꯔꯛꯄꯅꯤ, ꯇꯥꯡꯉꯝꯕꯗꯒꯤ ꯍꯟꯊꯔꯛꯄꯅꯦꯕ ꯀꯣ, ꯑꯗꯨꯒꯤ ꯑꯣꯄꯟ ꯃꯊꯛꯇ ꯊꯝꯕꯅꯤ꯫ ꯗꯤꯐ꯭ꯔꯦꯟꯁ ꯁꯤ ꯈꯛꯇꯅꯤꯀꯣ, ꯑꯇꯣꯞꯄ ꯗꯤꯐ꯭ꯔꯦꯟꯁ ꯑꯝꯇ ꯂꯩꯇꯦ ꯑꯅꯤꯁꯤꯗ꯫ ꯌꯥꯅꯤꯀꯣ? ꯀꯂꯔꯒ ꯂꯩꯀꯣ꯫ ꯑꯗꯣ ꯀꯂꯔꯁꯦ ꯀꯩꯒꯨꯝꯕ ꯃꯇꯝꯗ ꯕ꯭ꯂꯦꯛ ꯑꯦꯟ ꯋꯥꯏꯠ ꯎꯔꯛꯄ ꯌꯥꯏꯀꯣ ꯀꯦꯟꯗꯜꯗ꯫ ꯁꯤꯅ ꯋꯥꯏꯠ, ꯁꯤꯅ ꯕ꯭ꯂꯦꯛ ꯀꯣ꯫ ꯑꯩꯈꯣꯏꯅ ꯈꯪꯗꯣꯏꯁꯦ ꯀꯩꯅꯣ ꯍꯥꯏꯀꯥꯟꯗ, ꯒ꯭ꯔꯤꯟꯁꯦ ꯋꯥꯏꯠꯅꯤ, ꯍꯥꯏꯗꯤ ꯋꯥꯏꯠꯇꯣ ꯒ꯭ꯔꯤꯟꯅꯤ, ꯑꯗꯨꯒ ꯕ꯭ꯂꯦꯛꯇꯨꯅ ꯔꯦꯗ ꯍꯥꯏꯅ ꯈꯟꯕꯤꯌꯨ ꯀꯣ꯫ ꯍꯥꯏꯔꯤꯕ ꯀꯂꯔ ꯑꯅꯤꯁꯦ ꯀꯅꯥꯅ ꯁꯤ? ꯑꯧ, ꯑꯧ, ꯍꯥꯏꯕꯤꯔꯛꯑꯣ꯫ ꯁꯥꯔ, ꯕꯨꯂꯤꯁ ꯀꯦꯟꯗꯜꯒꯤꯗꯗꯤ ꯑꯩꯈꯣꯏꯅ ꯑꯣꯄꯟꯗ ꯂꯩꯔꯒ ꯀ꯭ꯂꯣꯖꯇ, ꯍꯥꯏꯗꯤ ꯑꯣꯄꯟꯁꯦ ꯂꯨꯄꯥ 100 ꯑꯣꯏꯕꯗ ꯀ꯭ꯂꯣꯖꯇ ꯂꯨꯄꯥ 120 ꯍꯥꯏꯔꯗꯤ ꯑꯩ ꯂꯨꯄꯥ 20 ꯇꯣꯡꯗꯣꯏꯅꯦꯕ꯫ ꯑꯧ, ꯃꯥꯅꯦ꯫ ꯑꯗꯨꯃꯥꯏꯅ ꯂꯩꯔꯦ꯫ ꯑꯗꯨ ꯃꯐꯝꯒꯤ ꯀꯔꯤ ꯗꯦꯅꯤꯁꯀꯤꯗꯨꯅ ꯑꯃꯨꯛ ꯑꯣꯄꯟꯗ ꯑꯩꯁꯦ 100ꯗ ꯂꯩꯔꯒ ꯍꯟꯊꯔꯛꯑꯒ ꯀ꯭ꯂꯣꯖꯇ ꯑꯃꯨꯛ ꯇꯧꯕꯁꯦ꯫ ꯁꯤ ꯑꯩ ꯃꯥꯡꯕꯩ ꯁꯔꯨꯛ ꯑꯣꯏꯒꯗ꯭ꯔꯥ? ꯑꯣꯀꯦ꯫ ꯕꯤꯌꯥꯔꯤꯁꯇꯗꯤ ꯑꯩꯈꯣꯏꯅ ꯂꯩꯗꯧꯕ ꯅꯠꯇꯦꯀꯣ, ꯑꯣꯄꯟꯗ ꯅꯪꯅ ꯁꯦꯜ ꯇꯧꯒꯗꯧꯕ꯫ ꯂꯨꯄꯥ 100ꯗ ꯅꯪꯅ ꯁꯦꯜ ꯇꯧꯗꯣꯏꯅꯦ, ꯀ꯭ꯂꯣꯖꯁꯦ ꯂꯨꯄꯥ 80ꯗ ꯑꯣꯏꯔꯦ ꯈꯜꯂꯁꯤ, ꯑꯗꯨꯗꯤ ꯀ꯭ꯂꯣꯖ ꯑꯣꯏꯔꯀꯥꯟꯗ ꯑꯩꯅ ꯕꯥꯏ ꯇꯧꯔꯦ꯫ ꯑꯣ, ꯑꯗꯨ ꯑꯣꯏꯇꯥꯔꯗꯤ ꯑꯩꯉꯣꯟꯗ ꯂꯨꯄꯥ 20 ꯄ꯭ꯔꯣꯐꯤꯠ ꯂꯥꯛꯀꯗꯧꯕ꯫ ꯉꯁꯥꯏꯒꯤ ꯑꯩꯅ ꯑꯥꯗ ꯐꯥꯔꯁꯇ ꯍꯥꯏꯈꯤꯕꯗꯣ, ꯃꯥꯔꯀꯦꯠꯅ ꯑꯞ ꯇ꯭ꯔꯦꯟ꯫ ꯑꯧ, ꯍꯥꯏꯕꯤꯔꯣ, ꯍꯥꯏꯕꯤꯔꯣ꯫ ꯌꯣꯟꯒꯗꯕ ꯈꯛ ꯑꯣꯏꯒꯗꯣꯏꯔꯣ, ꯁꯥꯔ? ꯑꯧ, ꯕꯤꯌꯥꯔꯤꯁ ꯃꯥꯔꯀꯦꯠꯇꯗꯤ ꯑꯩꯈꯣꯏꯅ ꯁꯦꯂꯔ ꯑꯣꯏꯅ ꯆꯪꯗꯣꯏꯅꯦꯕ꯫ ꯁꯦꯂꯔ ꯑꯣꯏꯅ ꯆꯪꯕ ꯃꯤꯟꯁ ꯑꯩ ꯁꯤꯌꯥꯔꯗꯣ ꯁꯦꯜ ꯇꯧꯊꯣꯛꯇꯣꯏꯅꯦꯕ ꯀꯣ꯫ ꯑꯗꯣ ꯑꯣꯖꯥ, ꯑꯩꯉꯣꯟꯗ ꯁꯤꯌꯥꯔꯗꯤ ꯂꯩꯇꯦ, ꯀꯃꯥꯏꯅ ꯁꯦꯜ ꯇꯧꯗꯣꯏꯅꯣ? ꯕꯤꯒ ꯀꯣꯏꯁꯟ ꯑꯃ ꯂꯥꯛꯑꯦꯀꯣ꯫ ꯑꯗꯣ ꯑꯩꯈꯣꯏ ꯁꯤꯒꯤ ꯁ꯭ꯇꯣꯛ ꯃꯥꯔꯀꯦꯠꯇ ꯆꯪꯁꯤꯜꯂꯒ ꯑꯩꯉꯣꯟꯗ ꯁꯨꯡꯂꯩ ꯂꯩꯇꯕ ꯁꯤꯌꯥꯔꯁꯦ ꯑꯩ ꯍꯥꯟꯅ ꯁꯦꯜ ꯑꯗꯨꯝ ꯇꯧꯊꯣꯛꯄ ꯌꯥꯏ, ꯀꯩꯁꯨ ꯀꯥꯏꯗꯦꯀꯣ꯫ ꯍꯥꯏꯗꯤ ꯃꯥꯔꯀꯦꯠꯇ ꯂꯥꯛꯏꯁꯦ ꯀꯅꯥ ꯀꯅꯥꯅꯣ? ꯑꯃꯅ ꯁꯦꯂꯔꯅꯤ, ꯑꯃꯅ ꯕꯌꯥꯔꯅꯤ꯫ ꯁꯦꯂꯔ ꯂꯩꯇ꯭ꯔꯗꯤ ꯕꯌꯥꯔꯁꯨ ꯂꯩꯔꯣꯏ, ꯕꯌꯥꯔ ꯂꯩꯇ꯭ꯔꯗꯤ ꯁꯦꯂꯔꯁꯤꯡꯁꯨ ꯁꯦꯜ ꯇꯧꯔꯤ ꯍꯥꯏꯔꯒ ꯑꯗꯨꯝ ꯃꯤ ꯑꯝꯇ ꯂꯩꯇ꯭ꯔꯗꯤ ꯗꯨꯀꯥꯟ ꯊꯣꯡ ꯊꯤꯡꯖꯤꯟꯒꯅꯤ꯫ ꯆꯨꯝꯃꯤꯀꯣ? ꯑꯗꯨꯅ ꯁꯦꯂꯔ ꯕꯌꯥꯔ, ꯑꯩꯁꯨ ꯁꯦꯂꯔ ꯑꯣꯏꯔꯨꯕ ꯌꯥꯏ, ꯑꯩꯁꯨ ꯕꯌꯥꯔꯁꯨ ꯑꯣꯏꯔꯨꯕꯁꯨ ꯌꯥꯏ, ꯁ꯭ꯇꯣꯛ ꯃꯥꯔꯀꯦꯠꯇꯀꯣ ꯆꯪꯁꯤꯜꯂꯒ꯫ ꯀꯣ, ꯑꯩꯅ ꯁꯦꯂꯔ ꯑꯣꯏꯒꯦ ꯍꯥꯏꯔꯒꯗꯤ ꯃꯥꯔꯀꯦꯠꯁꯦ ꯕꯨꯂꯤꯁ ꯃꯥꯔꯀꯦꯠꯇ ꯑꯩ ꯁꯦꯂꯔ ꯑꯣꯏꯅ ꯑꯩꯅ ꯇ꯭ꯔꯦꯗ ꯑꯃ ꯂꯧꯕ ꯃꯇꯝꯗ, ꯀꯣ, ꯂꯧꯕ ꯃꯇꯝꯗ ꯕꯤꯌꯥꯔꯤꯁ ꯃꯥꯔꯀꯦꯠꯇ ꯂꯧꯔꯒꯗꯤ ꯁꯦꯜ ꯍꯥꯟꯅ ꯇꯧꯒꯅꯤ ꯍꯥꯏꯕꯀꯣ, ꯕꯨꯂꯤꯁ ꯃꯥꯔꯀꯦꯠꯇ ꯂꯧꯔꯒꯅ ꯕꯥꯏ ꯍꯥꯟꯅ ꯇꯧꯒꯅꯦꯕ ꯀꯣ꯫ ꯑꯗꯨꯒ ꯑꯩꯒꯤ ꯇ꯭ꯔꯦꯗ ꯑꯃ ꯀꯝꯄ꯭ꯂꯤꯠ ꯑꯣꯏꯕ ꯍꯥꯏꯁꯦ, ꯑꯩꯒꯤ ꯇ꯭ꯔꯦꯗ ꯑꯃ ꯐꯤꯅꯤꯁ ꯑꯣꯏꯕ ꯍꯥꯏꯁꯦ ꯀꯩꯅꯣ? ꯕꯥꯏ ꯑꯃꯒ ꯁꯦꯜ ꯑꯃꯒ ꯑꯅꯤꯁꯦ ꯄꯨꯔꯥ ꯀꯝꯄ꯭ꯂꯤꯠ ꯑꯣꯏꯔꯀꯥꯟꯗ ꯑꯩꯒꯤ ꯇ꯭ꯔꯦꯗ ꯑꯃꯁꯦ ꯂꯣꯏꯗꯣꯏꯅꯦꯕ ꯀꯣ꯫ ꯑꯗꯨꯅ ꯑꯩꯅ ꯉꯁꯥꯏꯒꯤ ꯃꯥꯔꯀꯦꯠꯁꯦ ꯁꯤꯗ, ꯕꯤꯌꯥꯔꯤꯁ ꯃꯥꯔꯀꯦꯠꯁꯤꯗ ꯑꯩꯅ ꯑꯣꯄꯅꯤꯡꯒꯤ ꯃꯇꯝꯁꯤꯗ ꯁꯦꯜ ꯇꯧꯔꯦ ꯈꯜꯂꯁꯦꯕꯀꯣ꯫ ꯍꯣꯔꯦꯟ ꯑꯩꯅ ꯂꯣꯏꯁꯤꯜꯂꯛꯄꯗ ꯑꯩꯁꯦ ꯀꯔꯤ ꯑꯣꯏꯅ ꯂꯣꯏꯁꯤꯟꯒꯅꯤ? ꯕꯥꯏ ꯇꯧꯔꯒ ꯂꯣꯏꯁꯤꯟꯒꯗꯧꯕ꯫ ꯁꯣꯝꯗꯅ ꯁꯤꯗ ꯑꯩꯅ ꯍꯧꯔꯛꯄ ꯃꯇꯝꯗ, ꯑꯩꯅ ꯇ꯭ꯔꯦꯗ ꯂꯧꯕ ꯃꯇꯝꯗ ꯕꯥꯏ ꯑꯣꯏꯅ ꯂꯧꯔꯦ, ꯂꯣꯏꯁꯤꯟꯕ ꯃꯇꯝꯗ ꯑꯩ ꯀꯔꯤ ꯑꯣꯏꯅ ꯂꯣꯏꯁꯤꯟꯗꯣꯏꯅꯣ? ꯁꯦꯜ ꯇꯧꯔꯒ꯫ ꯌꯥꯅꯤꯀꯣ? ꯀꯟꯁꯦꯞꯁꯦ ꯀ꯭ꯂꯤꯌꯥꯔ ꯑꯣꯏꯔꯕꯣ? ꯍꯣꯏ꯫ ꯀꯣꯏꯁꯟ ꯂꯩꯕꯁꯤꯡ ꯀꯣꯏꯁꯟ ꯑꯗꯨꯝ ꯍꯪꯕꯤꯌꯨꯀꯣ꯫ ꯁꯥꯔ, ꯍꯧꯖꯤꯛꯀꯤ ꯑꯍꯥꯟꯕꯒꯤ ꯑꯩꯈꯣꯏ ꯁꯤꯌꯥꯔꯒꯤꯗꯣ, ꯁꯥꯔ, ꯑꯗꯣ ꯑꯃꯗ ꯁꯦꯜ ꯍꯥꯟꯅ ꯇꯧꯕ ꯌꯥꯏ ꯍꯥꯏꯕꯁꯦ ꯀꯣꯛ ꯈꯤꯇꯪ ꯉꯥꯎꯋꯦ꯫ ꯍꯣꯏ, ꯁꯦꯜ ꯍꯥꯟꯅ ꯇꯧꯕ ꯌꯥꯏꯀꯣ꯫ ꯁꯦꯜꯁꯦ ꯑꯩꯈꯣꯏ ꯍꯌꯦꯡꯅ ꯄ꯭ꯔꯦꯛꯇꯤꯀꯦꯜ ꯑꯣꯏꯅ ꯄꯥꯏꯔꯀꯥꯟꯗꯁꯨ ꯈꯪꯍꯟꯈꯤꯅꯤꯀꯣ꯫ ꯁꯄꯣꯁ ꯁꯤꯗꯩꯁꯤꯡꯁꯦ ꯑꯩꯈꯣꯏꯒꯤ, ꯑꯩ ꯖꯦꯔꯣꯗꯥꯒꯤ ꯑꯦꯀꯥꯎꯟꯅꯦ ꯀꯣ꯫ ꯖꯦꯔꯣꯗꯥꯒꯤ ꯑꯦꯀꯥꯎꯟꯁꯤꯗ, ꯁꯤꯗ ꯁꯦ ꯁꯄꯣꯁ ꯇ꯭ꯔꯤꯗꯦꯟ ꯂꯩꯔꯦꯕ꯫ ꯇ꯭ꯔꯤꯗꯦꯟꯁꯦ ꯑꯩꯅ ꯃꯥꯔꯀꯦꯠꯁꯦ ꯗꯥꯎꯟꯗ ꯂꯥꯛꯇꯣꯔꯦ ꯈꯜꯂꯁꯦꯕꯀꯣ꯫ ꯁꯤꯗ B and S ꯏꯔꯤꯁꯦ, Bꯁꯤꯅ ꯕꯥꯏꯅꯤ, Sꯁꯤꯅ ꯁꯦꯜꯅꯦꯕ꯫ ꯑꯩꯅ ꯃꯥꯔꯀꯦꯠꯁꯤꯅ ꯑꯞ ꯇꯧꯕ ꯃꯇꯝꯗꯗꯤ ꯁꯤꯗ ꯑꯩ ꯕꯥꯏ ꯇꯧꯔꯒ ꯑꯦꯟꯇ꯭ꯔꯤ ꯍꯥꯟꯅ ꯆꯪꯕ ꯌꯥꯒꯅꯤ, ꯅꯠꯇ꯭ꯔꯥ? ꯑꯗꯨꯒ ꯃꯥꯔꯀꯦꯠꯁꯤ ꯗꯥꯎꯟꯂꯣꯝꯗ ꯂꯥꯛꯀꯗꯧꯔꯒꯗꯤ ꯁꯤꯗ ꯑꯩ ꯁꯦꯜ ꯍꯥꯏꯅ ꯆꯪꯉꯒ ꯁꯤꯗ ꯑꯩ ꯁꯦꯜ ꯍꯥꯟꯅ ꯇꯧꯊꯣꯛꯄ ꯌꯥꯏ꯫ ꯑꯣꯀꯦ, ꯌꯥꯅꯤꯀꯣ? ꯁꯤꯗ ꯑꯩꯈꯣꯏ ꯁꯦꯜ ꯍꯥꯟꯅ ꯇꯧꯊꯣꯛꯄ ꯌꯥꯏ ꯀꯣ꯫ ꯑꯩꯒꯤ ꯁ꯭ꯇꯣꯞ ꯂꯣꯁ ꯑꯗꯨ ꯁꯤꯗ ꯑꯗꯨꯝ ꯇꯥꯏꯝ ꯇꯨ ꯇꯥꯏꯝ ꯑꯩ ꯑꯗꯨꯝ ꯍꯥꯏꯔꯛꯀꯦ꯫ ꯖꯁ ꯍꯧꯖꯤꯛꯀꯤ ꯑꯣꯏꯅ ꯁꯤꯒꯤ ꯀꯣꯏꯁꯟꯁꯤꯅꯦꯕ, ꯑꯁꯤꯒꯤ ꯑꯟꯁꯔꯁꯤꯅꯦꯕ ꯅꯪꯅ ꯄꯥꯝꯃꯤꯗꯣ ꯀꯣ꯫ ꯑꯇꯣꯞꯄ ꯀꯣꯏꯁꯟ ꯀꯅꯥ ꯀꯅꯥꯗꯩ ꯂꯩꯕ? ꯑꯩꯈꯣꯏꯅ ꯂꯦꯡꯒ꯭ꯋꯦꯖ ꯑꯃ, ꯑꯦꯛꯖꯥꯝꯄꯜ ꯑꯣꯏꯅ ꯏꯪꯂꯤꯁ ꯍꯥꯏꯔꯁꯤ, ꯅꯠꯇ꯭ꯔꯒ ꯃꯅꯤꯄꯨꯔꯤ ꯍꯥꯏꯔꯁꯤ ꯀꯣ꯫ ꯃꯩꯇꯩꯂꯣꯟꯒꯤ ꯂꯦꯡꯒ꯭ꯋꯦꯖꯁꯦ ꯈꯪꯅꯕ ꯍꯣꯠꯅꯔꯛꯑꯒꯗꯤ ꯑꯩꯈꯣꯏ ꯐꯥꯔꯁꯇ ꯀꯔꯤ ꯈꯪꯕ ꯗꯔꯀꯥꯔ ꯑꯣꯏ? ꯅꯠꯇ꯭ꯔꯒ ꯏꯪꯂꯤꯁꯁꯦ ꯑꯩꯈꯣꯏꯅ ꯇꯝꯒꯦ ꯍꯥꯏꯔꯒꯗꯤ ꯐꯥꯔꯁꯇ ꯑꯩꯈꯣꯏꯅ ꯈꯪꯗꯣꯏꯁꯦ ꯀꯩꯅꯣ? A B C D E F G H I, ꯅꯠꯇ꯭ꯔꯥ? ꯃꯥꯒꯤ ꯂꯦꯇꯔꯁꯤꯡꯗꯣ ꯍꯥꯟꯅ ꯈꯪꯕ ꯗꯔꯀꯥꯔ ꯑꯣꯏꯕ꯫ ꯁꯦꯝ ꯆꯞ ꯃꯥꯟꯅꯅ ꯅꯪꯅ ꯁꯤꯗ ꯇ꯭ꯔꯦꯗ ꯇꯧꯒꯦ ꯍꯥꯏꯅ ꯁ꯭ꯇꯣꯛ ꯃꯥꯔꯀꯦꯠꯇ ꯈꯪꯗꯦ ꯀꯣ, ꯑꯗꯩꯗꯤ ꯐꯣꯔꯦꯛꯁꯇ ꯈꯪꯗꯦ ꯀꯣ, ꯀꯣꯃꯣꯗꯤꯇꯤ ꯃꯥꯔꯀꯦꯠꯇ ꯈꯪꯗꯦ, ꯅꯪꯅ ꯆꯪꯁꯤꯟꯒꯦ ꯍꯥꯏꯔꯒꯗꯤ ꯐꯥꯔꯁ ꯋꯥꯟꯗ ꯅꯪꯅ ꯈꯪꯗꯣꯏꯁꯦ ꯀꯩꯅꯣ? ꯅꯪꯅ ꯁꯤꯖꯤꯟꯅꯗꯣꯏꯕ ꯆꯥꯔꯠꯇꯣ ꯀꯦꯟꯗꯜ ꯁ꯭ꯇꯤꯛꯀꯤ ꯆꯥꯔꯠ ꯑꯣꯏꯔꯒꯗꯤ ꯀꯣ, ꯁꯤꯗ ꯑꯩꯅ ꯍꯧꯖꯤꯛ ꯀꯦꯟꯗꯜ ꯁ꯭ꯇꯤꯛ ꯍꯥꯏꯅ ꯄꯜꯂꯛꯏꯗꯣ, ꯀꯦꯟꯗꯜ ꯁ꯭ꯇꯤꯛꯁꯤꯡꯁꯦ ꯍꯥꯟꯅ ꯈꯪꯕ ꯃꯊꯧ ꯇꯥꯏꯌꯦꯕ꯫ ꯈ꯭ꯋꯥꯏꯗꯒꯤ ꯃꯦꯟ ꯄꯣꯏꯟ ꯑꯩꯈꯣꯏ ꯀꯦꯟꯗꯜ ꯁ꯭ꯇꯤꯛꯁꯦ ꯀꯔꯤꯅꯣ ꯍꯥꯟꯅ ꯈꯪꯒꯅꯤ꯫ ꯉꯁꯥꯏꯗꯒꯤ ꯑꯩꯅ ꯃꯌꯥꯝꯗ ꯗꯤꯁꯀꯁꯟ ꯇꯧꯃꯤꯟꯅꯔꯤꯁꯤ, ꯀꯦꯟꯗꯜ ꯁ꯭ꯇꯤꯛ ꯑꯃ ꯍꯥꯏꯁꯦ ꯏꯆꯝ ꯆꯝꯅ ꯁꯤ ꯕꯣꯛꯁ ꯕꯣꯛꯁ ꯑꯣꯏꯅ ꯎꯕꯒꯤ ꯋꯥꯔꯤꯅꯤ꯫ ꯃꯥꯒꯤ ꯃꯅꯨꯡꯁꯦ ꯌꯥꯝ ꯆꯪꯁꯤꯟꯅ ꯅꯩꯅꯔꯛꯑꯒꯗꯤ ꯍꯧꯖꯤꯛꯀꯤ ꯑꯩꯅ ꯅꯩꯅꯔꯛꯏꯕ ꯃꯌꯥꯝꯗꯨꯅꯦꯕ꯫ ꯇꯥꯏꯝ ꯐ꯭ꯔꯦꯝ ꯑꯃ ꯂꯩꯒꯅꯤ, ꯃꯥꯒꯤ ꯇꯥꯏꯝ ꯐ꯭ꯔꯦꯝꯁꯤꯒꯤ ꯃꯇꯨꯡ ꯏꯟꯅ ꯀꯦꯟꯗꯜ ꯑꯃ ꯐꯣꯝ ꯇꯧꯔꯛꯇꯣꯏꯅꯤ꯫ ꯇꯥꯏꯝ ꯐ꯭ꯔꯦꯝꯁꯤꯒꯤ ꯃꯇꯨꯡ ꯏꯟꯅ ꯀꯦꯟꯗꯜ ꯑꯃ ꯐꯣꯝ ꯇꯧꯔꯛꯄ ꯃꯇꯝꯗ ꯃꯥꯒꯤ ꯍꯥꯏꯔꯤꯕ ꯇꯥꯏꯝ ꯐ꯭ꯔꯦꯝꯗꯨꯒꯤ ꯃꯅꯨꯡꯗꯨꯗ 5 ꯃꯤꯅꯠꯁꯀꯤ ꯃꯅꯨꯡꯁꯤꯗ ꯁꯤꯒꯤ ꯀꯦꯟꯗꯜꯁꯤꯅ ꯁꯤꯒꯤ ꯃꯑꯣꯡꯁꯤꯗ ꯀꯃꯥꯏꯅ ꯐꯣꯝ ꯇꯧꯔꯛꯈꯤꯕꯅꯣ, ꯃꯥꯒꯤ ꯃꯅꯨꯡꯗ ꯆꯠꯈꯤꯕ ꯖꯔꯅꯤꯗꯣ ꯀꯃꯥꯏꯅꯅꯣ ꯍꯥꯏꯕ ꯅꯩꯅꯕꯗꯣ, ꯑꯗꯨꯗꯅꯦꯕ ꯑꯩꯈꯣꯏꯅ technical analysis with price action ꯍꯥꯏꯔꯛꯏꯁꯦꯀꯣ꯫ ꯌꯥꯅꯤꯀꯣ? ꯑꯩ ꯁꯤꯗ ꯀꯩꯅꯣꯝꯒ ꯍꯥꯡꯉꯛꯀꯦ꯫ ꯑꯩ ꯁꯤꯗ ꯌꯥꯎꯔꯤꯕ꯭ꯔꯥ ꯌꯥꯎꯗꯕ꯭ꯔꯥ? ꯑꯩꯅ ꯑꯩꯈꯣꯏꯒꯤ ꯀꯩꯅꯣꯝꯃ, ꯅꯣꯡꯃ ꯐꯥꯔꯁ ꯗꯦꯗ ꯑꯃ ꯌꯦꯡꯍꯟꯈꯤꯕꯗꯣ ꯀꯣ, ꯑꯩꯒꯤ ꯑꯦꯗꯚꯔꯇꯤꯁꯃꯦꯟꯒꯤ ꯇꯥꯏꯞꯇ ꯑꯩꯅ ꯁꯨꯝ ꯊꯝꯕ ꯑꯃ ꯂꯩꯕꯅꯦ ꯁꯤꯗꯒꯤꯁꯦ꯫ ꯁꯤꯗ technical analysis with price action ꯍꯥꯏꯔꯛꯏꯁꯦ꯫ ꯁꯤ ꯉꯁꯤꯗꯒꯤ ꯍꯧꯔꯕꯅꯦꯕ ꯑꯗꯨꯝ꯫ ꯀꯦꯟꯗꯜ ꯁ꯭ꯇꯤꯛ ꯍꯥꯏꯅ ꯑꯩꯈꯣꯏꯅ ꯇꯝꯕ ꯍꯧꯔꯛꯏꯁꯦ, ꯁꯤꯗꯒꯤ ꯁꯤ ꯍꯧꯔꯕꯅꯦꯕ꯫ ꯀꯦꯟꯗꯜ ꯑꯃꯁꯦ ꯀꯃꯥꯏꯅ ꯇꯧꯔꯒ ꯐꯣꯝ ꯇꯧꯔꯛꯏꯅꯣ ꯍꯥꯏꯕ ꯅꯩꯅꯕ ꯍꯧꯔꯛꯏꯁꯦ, ꯁꯤ ꯍꯧꯔꯛꯑꯕꯅꯦ ꯀꯣ꯫ ꯑꯗꯨꯒ ꯕꯦꯁꯤꯛ ꯁ꯭ꯇꯣꯛ ꯃꯥꯔꯀꯦꯠꯀꯤꯅ ꯁ꯭ꯇꯣꯛ ꯃꯥꯔꯀꯦꯠ ꯃꯌꯥꯝꯗꯣ ꯀꯔꯤꯅꯣ ꯀꯩꯅꯣ ꯑꯩꯈꯣꯏ ꯍꯧꯖꯤꯛ ꯇꯝꯃꯤ꯫ ꯑꯗꯩ ꯁꯤꯗꯒꯤ ꯀꯃꯥꯏꯅ ꯂꯩꯗꯣꯏꯅꯣ, ꯀꯃꯥꯏꯅ ꯌꯣꯟꯗꯣꯏꯅꯣ ꯁꯨꯝ ꯂꯥꯛꯈꯤꯅꯤ ꯀꯣ꯫ ꯑꯗꯣ ꯁꯤꯗ ꯑꯩꯈꯣꯏꯅ ꯀꯃꯥꯏꯅ ꯂꯩꯗꯣꯏꯅꯣ, ꯀꯃꯥꯏꯅ ꯌꯣꯟꯗꯣꯏꯅꯣ ꯍꯥꯏꯔꯛꯄ ꯃꯇꯝꯗ ꯑꯩꯒꯤ ꯑꯦꯟꯇ꯭ꯔꯤ ꯄꯣꯏꯟꯠ ꯑꯃ ꯗꯔꯀꯥꯔ ꯑꯣꯏꯔꯤꯕ꯫ ꯍꯥꯏꯔꯤꯕ ꯑꯦꯟꯇ꯭ꯔꯤ ꯄꯣꯏꯟꯠꯁꯦ ꯀꯔꯝꯕ ꯃꯇꯝꯗ ꯑꯩꯈꯣꯏ right entry and right exit ꯍꯥꯏꯅ ꯂꯥꯛꯇꯣꯔꯤꯕꯀꯣ꯫ Right entry and right exitꯀꯤ ꯃꯇꯝꯁꯦ ꯀꯗꯥꯏꯗꯒꯤ ꯂꯧꯗꯣꯏꯅꯣ ꯍꯥꯏꯔꯒꯗꯤ ꯁꯤꯒꯤ ꯇꯦꯛꯅꯤꯀꯦꯜ ꯑꯦꯅꯥꯂꯥꯏꯁꯤꯁꯁꯤꯗꯒꯤ ꯇꯧꯔꯀꯥꯟꯗ ꯑꯩꯈꯣꯏꯅ ꯁꯤꯒꯤ ꯔꯥꯏꯠ ꯑꯦꯟꯇ꯭ꯔꯤ, ꯔꯥꯏꯠ ꯑꯦꯛꯖꯤꯠꯇ ꯂꯧꯔꯛꯇꯣꯏꯅꯦꯕ ꯀꯣ꯫ ꯅꯪꯅ ꯃꯥꯔꯀꯦꯠꯇ ꯆꯪꯁꯤꯜꯂꯒ ꯇ꯭ꯔꯦꯗ ꯇꯧꯒꯦ ꯍꯥꯏꯔꯒꯗꯤ ꯑꯦꯅꯤ ꯃꯥꯔꯀꯦꯠꯇ ꯀꯣ, ꯅꯪꯅ ꯇ꯭ꯔꯦꯗ ꯇꯧꯒꯦ, ꯇ꯭ꯔꯦꯗꯤꯡ ꯇꯧꯒꯦ ꯍꯥꯏꯅ ꯆꯪꯉꯛꯑꯕ, ꯇꯦꯛꯅꯤꯀꯦꯜ ꯑꯦꯅꯥꯂꯥꯏꯁꯤꯁꯁꯦ ꯌꯥꯎꯗꯕ ꯁꯨꯡꯌꯥ ꯌꯥꯗꯦꯀꯣ ꯃꯌꯥꯝ꯫ ꯇꯦꯛꯅꯤꯀꯦꯜ ꯑꯦꯅꯥꯂꯥꯏꯁꯤꯁꯁꯦ ꯇꯧꯔꯛꯄ ꯃꯇꯝꯗ ꯀꯅꯥꯒꯨꯝꯕ ꯈꯔꯅ ꯏꯟꯗꯤꯀꯦꯇꯔ ꯁꯤꯖꯤꯟꯅꯔꯛꯄ ꯌꯥꯏ, ꯀꯅꯥꯒꯨꯝꯕ ꯈꯔꯅ ꯏꯟꯗꯤꯀꯦꯇꯔ ꯁꯤꯖꯤꯟꯅꯗꯅ ꯑꯦꯅꯥꯂꯥꯏꯁꯤꯁ ꯇꯧꯔꯛꯄ ꯌꯥꯏꯀꯣ꯫ ꯑꯗꯣ ꯏꯟꯗꯤꯀꯦꯇꯔ ꯀꯔꯤꯅꯣ ꯁꯤꯁꯨ ꯂꯣꯏꯅ ꯇꯝꯃꯛꯈꯤꯅꯤ ꯑꯩꯈꯣꯏꯒꯤꯗꯀꯣ꯫ ꯑꯣꯀꯦ, ꯑꯗꯨ ꯄ꯭ꯔꯣꯐꯦꯁꯟ ꯑꯣꯏꯅ ꯁꯤꯗ ꯆꯠꯅꯤꯡꯕꯁꯤꯡ ꯑꯗꯨꯝ ꯃꯈꯥ ꯇꯥꯅ ꯁꯨꯝ ꯖꯣꯏꯟ ꯇꯧꯕꯤꯌꯨ꯫ ꯁꯤ ꯀꯣꯔꯁ ꯃꯌꯥꯝꯁꯤ ꯄꯨꯂꯞ ꯋꯥꯟ ꯕꯥꯏ ꯋꯥꯟ ꯂꯣꯏ ꯂꯥꯛꯀꯅꯤ ꯀꯣ꯫ ꯑꯦꯀꯥꯎꯟ ꯑꯃꯃꯝꯒ ꯍꯥꯡꯕꯤꯌꯨ, ꯍꯥꯟꯅ ꯍꯥꯡꯉꯒ ꯂꯩꯕꯁꯤꯡꯗꯣ꯫ ꯑꯣꯀꯦ ꯀꯣ, ꯁꯨꯃꯥꯏꯅ ꯂꯩꯔꯦ꯫ ꯑꯗꯣ ꯉꯁꯤꯒꯤ ꯑꯩꯈꯣꯏꯒꯤ ꯁꯤꯗ ꯀꯔꯤ ꯀꯔꯤ ꯆꯠꯊꯍꯧꯕ ꯌꯦꯡꯁꯤꯀꯣ꯫ ꯑꯩꯈꯣꯏ ꯄ꯭ꯔꯥꯏꯁꯀꯤ ꯃꯨꯚꯃꯦꯟꯒꯤ ꯅꯩꯅꯔꯦ, ꯄ꯭ꯔꯥꯏꯁ ꯑꯦꯛꯁꯟ ꯀꯔꯤꯅꯣ ꯍꯥꯏꯕ ꯆꯥꯎꯔꯥꯛꯄ ꯑꯃ ꯑꯅꯤꯁꯦ ꯈꯪꯉꯦ ꯅꯠꯇ꯭ꯔꯥ? ꯆꯥꯔꯠ ꯑꯦꯟ ꯆꯥꯔꯠ ꯇꯥꯏꯞ ꯌꯦꯡꯈꯔꯦ, ꯕꯦꯁꯤꯛ ꯀꯦꯟꯗꯜ ꯁ꯭ꯇꯤꯛ ꯀꯣ, ꯀꯦꯟꯗꯜ ꯁ꯭ꯇꯤꯛꯁꯦ ꯀꯔꯤꯅꯣ, ꯀꯃꯥꯏꯅ ꯇꯧꯔꯒ ꯐꯣꯝ ꯇꯧꯔꯛꯏꯅꯣ, ꯃꯥꯒꯤ ꯇꯥꯏꯝ ꯐ꯭ꯔꯦꯝ ꯍꯥꯏꯁꯤꯅ ꯀꯔꯤꯅꯣ ꯍꯥꯏꯕ ꯑꯗꯨꯝꯕ ꯈꯔ ꯂꯥꯛꯈ꯭ꯔꯦ ꯅꯠꯇ꯭ꯔꯥ? ꯑꯗꯩꯗꯤ four price component, four price componentꯁꯤꯁꯨ ꯑꯩꯈꯣꯏ ꯌꯦꯡꯈꯔꯦ꯫ Open, ꯀ꯭ꯂꯣꯖ, ꯍꯥꯏ ꯑꯦꯟ ꯂꯣ ꯀꯣ꯫ ꯑꯗꯨ ꯑꯩꯈꯣꯏꯒꯤ ꯉꯁꯤꯒꯤ ꯇꯣꯄꯤꯛꯇꯤ ꯁ꯭ꯋꯥꯏꯗꯗꯤ ꯂꯣꯏꯁꯤꯜꯂꯦ ꯀꯣ꯫ ꯑꯗꯨ ꯃꯌꯥꯝꯗꯒꯤ ꯀ꯭ꯋꯦꯁꯟ ꯍꯪꯅꯤꯡꯕ ꯀꯩꯀꯩ ꯂꯩꯕ, ꯗꯥꯎꯠ ꯂꯩꯕꯁꯤꯡꯗꯣ ꯀ꯭ꯂꯤꯌꯥꯔ ꯇꯧꯊꯣꯛꯄꯤꯌꯨ꯫ ꯑꯩꯅ ꯀꯟꯐ꯭ꯌꯨꯁ ꯑꯗꯨꯝ ꯂꯩꯕ ꯑꯃ ꯂꯩꯌꯦ꯫ ꯑꯧ, ꯍꯥꯏꯕꯤꯔꯛꯑꯣ꯫ ꯉꯁꯥꯏꯒꯤ ꯕꯦꯔꯤꯁꯀꯤ ꯀꯦꯟꯗꯜꯒꯤ ꯃꯇꯥꯡꯒꯤꯗꯨꯗ ꯑꯩꯅ ꯁꯦꯜ ꯇꯧꯒꯗꯕ, ꯕꯦꯔꯤꯁꯇꯗꯤ ꯁꯦꯜ ꯇꯧꯒꯗꯕꯅꯤ ꯍꯥꯏ꯫ ꯑꯗꯣ ꯑꯩꯒꯤ ꯄ꯭ꯔꯗꯛꯇꯨ ꯂꯩꯇꯅ ꯀꯃꯥꯏꯅ ꯁꯦꯜ ꯇꯧꯗꯣꯏꯅꯣ? ꯌꯦꯁ, ꯑꯗꯨꯒꯤꯗꯨꯅꯤꯀꯣ ꯑꯩꯅ ꯍꯟꯖꯤꯟ ꯍꯟꯖꯤꯟ ꯍꯥꯏꯔꯤꯁꯦ꯫ ꯑꯩꯉꯣꯟꯗ ꯁꯨꯡꯂꯩ ꯂꯩꯇꯕ ꯄ꯭ꯔꯗꯛꯁꯦ ꯑꯩ ꯁꯦꯜ ꯇꯧꯕ ꯌꯥꯏꯌꯦꯕ ꯁ꯭ꯇꯣꯛ ꯃꯥꯔꯀꯦꯠꯀꯤ ꯃꯅꯨꯡꯗꯗꯤ ꯀꯣ꯫ ꯁꯄꯣꯁ ꯑꯩꯅ ꯁꯦꯜ ꯇꯧꯕ ꯍꯥꯏꯁꯦ, ꯑꯩꯅ ꯄꯣꯠꯇꯨ ꯂꯧꯁꯤꯜꯂꯒ ꯑꯩꯒꯤꯅꯤ ꯍꯥꯏꯕ ꯑꯃ ꯇꯧꯔꯀꯥꯟꯗ ꯁꯦꯜ ꯇꯧꯗꯣꯏꯅꯤꯀꯣ꯫ ꯁꯦꯜ ꯇꯧꯕ ꯍꯥꯏꯔꯒ ꯑꯩꯉꯣꯟꯗꯒꯤ ꯄꯩꯁꯥ ꯑꯝꯇ ꯆꯠꯇꯅ ꯁꯦꯜ ꯇꯧꯒꯗꯧꯕ ꯅꯠꯇꯦꯕ꯫ ꯁꯦ ꯑꯩ ꯑꯗꯨꯝ ꯏꯝꯐꯥꯜ ꯕꯖꯥꯔꯗ ꯑꯗꯨꯝ ꯍꯥꯏꯔꯛꯀꯦꯀꯣ, ꯑꯦꯛꯖꯥꯝꯄꯜ ꯑꯣꯏꯅ꯫ ꯑꯩꯉꯣꯟꯗ ꯂꯨꯄꯥ 10,000, 20,000 ꯄꯥꯏꯔꯦ ꯈꯜꯂꯁꯦꯕ, 10,000 ꯄꯥꯏꯔꯦ ꯈꯜꯂꯁꯤ꯫ ꯑꯩꯉꯣꯟꯗ ꯚꯦꯖꯤꯇꯦꯕꯜꯗꯤ ꯑꯝꯇ ꯂꯩꯇꯦ, ꯑꯩꯁꯦ ꯚꯦꯖꯤꯇꯦꯕꯜꯒꯤ ꯁ꯭ꯇꯣꯔꯗꯤ ꯇꯧꯗꯣꯏꯅꯦꯕ꯫ ꯀꯗꯥꯏꯗꯒꯤ ꯚꯦꯖꯤꯇꯦꯕꯜ ꯐꯪꯒꯅꯤ? ꯌꯥꯝꯅ ꯑꯔꯂꯤ ꯃꯣꯔꯅꯤꯡꯗ ꯑꯩ ꯃꯥꯔꯀꯦꯠꯇ ꯊꯣꯔꯛꯑꯒ ꯀꯣ, ꯑꯩꯈꯣꯏ ꯃꯈꯥꯔꯣꯝꯗꯒꯤ ꯅꯠꯇ꯭ꯔꯒ ꯑꯋꯥꯡꯂꯣꯝꯗꯒꯤ, ꯑꯗꯩꯗꯤ ꯑꯩꯈꯣꯏ ꯆꯤꯡꯗꯒꯤ ꯀꯔꯤꯗꯒꯤ ꯄꯣꯠ ꯆꯩ ꯃꯌꯥꯝ ꯄꯨꯔꯛꯑꯦ, ꯍꯣꯡꯅ ꯄꯨꯔꯛꯇ꯭ꯔꯥ? ꯑꯗꯣ ꯑꯩꯅ ꯂꯧꯁꯤꯜꯂꯒ ꯊꯝꯍꯧꯔꯒ ꯍꯣꯔꯦꯟ ꯑꯩ ꯁꯦꯜ ꯇꯧꯕ ꯌꯥꯏꯕ ꯀꯣ꯫ ꯁꯤꯗꯗꯤ ꯂꯩꯕ ꯍꯥꯏꯕ ꯑꯃ ꯌꯥꯎꯔꯤ ꯅꯠꯇ꯭ꯔꯥ? ꯂꯩꯁꯤꯜꯂꯒ ꯊꯝꯃꯒ ꯁꯦꯜ ꯇꯧꯗꯣꯏꯅꯦ꯫ ꯑꯩꯉꯣꯟꯗ ꯁꯨꯡꯂꯩ ꯂꯩꯇꯕ ꯄꯣꯠꯇꯣ ꯑꯩ ꯄꯩꯁꯥ ꯈꯔ ꯉꯁꯥꯏꯒꯤ ꯄꯣꯠ ꯆꯩ ꯄꯨꯔꯛꯏꯕ ꯃꯤꯁꯤꯡꯗꯨꯗ ꯄꯩꯁꯥꯗꯣ ꯄꯤꯈ꯭ꯔꯒ ꯃꯥꯏ ꯄꯣꯠꯇꯣ ꯑꯩꯅ ꯁꯦꯜ ꯇꯧꯍꯧꯗꯣꯏꯅꯦ꯫ ꯆꯨꯝꯃꯤꯀꯣ? ꯑꯗꯨꯃꯥꯏꯅ ꯇꯧꯔꯒ ꯁ꯭ꯇꯣꯛ ꯃꯥꯔꯀꯦꯠꯇꯁꯨ ꯑꯩ ꯆꯪꯁꯤꯜꯂꯛꯑꯒ ꯑꯩꯉꯣꯟꯗ ꯁꯨꯡꯂꯩ ꯂꯩꯇꯕ ꯁꯤꯌꯥꯔꯁꯦ ꯀꯣ, ꯑꯩꯅ ꯄꯩꯁꯥ ꯈꯔ ꯀꯩꯅꯣꯁꯤꯗ, ꯍꯥꯏꯗꯤ ꯁꯤꯒꯤ ꯁꯤꯌꯥꯔꯁꯦ ꯑꯩꯅ ꯁꯦꯜ ꯇꯧꯒꯦ ꯍꯥꯏꯔꯒꯗꯤ, ꯑꯩꯅ ꯄꯩꯁꯥ ꯈꯔ ꯉꯁꯥꯏꯒꯤ ꯑꯣꯅꯔꯗꯨꯗ ꯄꯤꯕ ꯑꯃ ꯆꯪꯉꯤꯕ꯫ ꯑꯗꯨꯗ ꯄꯤꯁꯤꯜꯂꯒ ꯍꯥꯏꯔꯤꯕ ꯁꯤꯌꯥꯔꯁ ꯑꯣꯏꯅ ꯁꯦꯜ ꯇꯧꯕ ꯌꯥꯏꯕ꯫ ꯍꯣꯔꯦꯟ ꯄ꯭ꯔꯣꯐꯤꯠ ꯑꯦꯟ ꯂꯣꯁ ꯑꯩꯒꯤꯅꯤ꯫ ꯑꯩ ꯂꯣꯁ ꯑꯣꯏꯔꯦ, ꯑꯩꯒꯤꯅꯤ꯫ ꯄ꯭ꯔꯣꯐꯤꯠ ꯑꯣꯏꯔꯦ, ꯑꯩꯒꯤꯅꯤ꯫ ꯌꯥꯅꯤꯀꯣ? ꯑꯩꯅ ꯁꯦꯜ ꯇꯧꯔꯤꯁꯦ ꯀꯩꯒꯤꯅꯣ? ꯃꯥꯔꯀꯦꯠꯁꯦ ꯗꯥꯎꯟ ꯂꯥꯛꯄ ꯌꯥꯏ ꯍꯥꯏꯅ ꯁꯦꯜ ꯇꯧꯔꯛꯏꯅꯦꯕ꯫ ꯑꯩꯅ ꯁꯦꯜ ꯇꯧꯔꯛꯏꯕ ꯄꯣꯠꯇꯨ ꯕꯌꯥꯔ ꯑꯃꯃꯨꯛ ꯆꯪꯉꯛꯑꯒ ꯃꯥꯅ ꯈꯜꯂꯤꯁꯦ, "ꯑꯣꯀꯦ, ꯃꯥꯔꯀꯦꯠꯁꯦ ꯑꯞ ꯂꯥꯛꯇꯣꯔꯦ, ꯁꯤꯗꯤ ꯑꯩ ꯕꯥꯏ ꯑꯃꯨꯛ ꯇꯧꯍꯧꯒꯦꯅ ꯃꯥꯅ ꯑꯃꯨꯛ ꯕꯥꯏ ꯇꯧꯈꯤꯗꯣꯏꯅꯦꯕ꯫ ꯑꯗꯨꯗꯤ ꯕꯌꯥꯔꯒ ꯁꯦꯂꯔꯒꯤ ꯃꯔꯛꯇ ꯑꯩꯅ ꯀꯟꯁꯦꯞꯇꯨꯅ ꯃꯥꯔꯀꯦꯠꯁꯦ ꯗꯥꯎꯟ ꯂꯥꯛꯇꯣꯔꯦꯅ ꯁꯦꯜ ꯇꯧꯔꯛꯏꯅꯤ, ꯑꯃꯁꯤꯅ ꯀꯩꯅꯣ, ꯑꯞ ꯂꯥꯛꯇꯣꯔꯦꯅ ꯕꯥꯏ ꯇꯧꯔꯛꯏꯅꯤ꯫ ꯍꯣꯔꯦꯟ ꯑꯅꯤꯁꯤꯗꯅꯦꯕ ꯄ꯭ꯔꯣꯐꯤꯠ ꯑꯦꯟ ꯂꯣꯁ ꯂꯥꯛꯇꯣꯏꯗꯣ꯫ ꯁꯦꯂꯔꯗꯨꯅ ꯗꯥꯎꯟ ꯂꯥꯛꯀꯅꯤ ꯇꯧꯋꯤꯅꯦ, ꯀꯩꯒꯨꯝꯕ ꯃꯥꯔꯀꯦꯠꯁꯦ ꯗꯥꯎꯟ ꯂꯥꯛꯑꯒꯗꯤ ꯁꯦꯂꯔꯒꯤ ꯄ꯭ꯔꯣꯐꯤꯠꯅꯤ, ꯕꯌꯥꯔꯒꯤꯅ ꯂꯣꯁꯅꯦꯕ꯫ ꯑꯞ ꯆꯠꯈ꯭ꯔꯒꯗꯤ ꯕꯌꯥꯔꯒꯤ ꯄ꯭ꯔꯣꯐꯤꯠꯅꯤ, ꯁꯦꯂꯔꯒꯤ ꯂꯣꯁꯅꯤ꯫ ꯌꯥꯅꯤꯀꯣ? ꯑꯩꯉꯣꯟꯗ ꯁꯨꯡꯂꯩ ꯂꯩꯇꯕ ꯁꯤꯌꯥꯔꯁꯇꯣ, ꯍꯧꯖꯤꯛ ꯅꯪꯅ ꯑꯩꯉꯣꯟꯗ ꯁꯨꯡꯂꯩ ꯂꯩꯇꯕ ꯄ꯭ꯔꯗꯛꯇꯣ ꯑꯩꯅ ꯀꯃꯥꯏꯅ ꯁꯦꯜ ꯇꯧꯗꯣꯏꯅꯣ, ꯀꯃꯥꯏꯅ ꯀꯟꯐ꯭ꯌꯨꯖꯟꯗꯣ ꯍꯧꯖꯤꯛꯀꯤꯁꯤꯅ ꯀ꯭ꯂꯤꯌꯥꯔ ꯑꯣꯏꯌꯣ꯫ ꯑꯗꯨꯒ ꯁꯤꯗꯁꯨ ꯑꯃꯨꯛ ꯑꯃꯨꯛ ꯀꯟꯐ꯭ꯌꯨꯁ ꯂꯩꯔꯒꯗꯤ ꯗꯥꯏꯔꯦꯛ ꯏꯁꯥꯅ ꯄ꯭ꯔꯦꯛꯇꯤꯀꯦꯜ ꯑꯣꯏꯅ ꯁꯤꯗ ꯆꯪꯁꯤꯜꯂꯒ, ꯉꯁꯥꯏ ꯑꯩꯅ ꯁꯤꯗ ꯆꯪꯉꯒ ꯇ꯭ꯔꯤꯗꯦꯟꯗ ꯆꯪꯉꯒ ꯁꯦꯜ ꯍꯥꯏꯅ ꯅꯝꯕ ꯀꯥꯟꯗ ꯁꯤꯗ ꯊꯣꯔꯛꯏꯁꯦ, ꯁꯤꯗ ꯑꯗꯨꯝ ꯂꯧꯔꯀꯥꯟꯗ ꯈꯪꯒꯅꯤ꯫ ꯌꯥꯏꯀꯣ? ꯑꯗꯨ ꯑꯇꯣꯞꯄ, ꯑꯧ, ꯍꯥꯏꯕꯤꯌꯨ꯫ ꯑꯧ꯫ ꯀꯦꯟꯗꯜꯁ꯭ꯇꯤꯛꯀꯤ ꯃꯇꯥꯡꯗꯁꯨ ꯍꯪꯅꯤꯡꯉꯦ꯫ ꯑꯗꯨ ꯀꯦꯟꯗꯜꯁ꯭ꯇꯤꯛ ꯃꯈꯜ ꯀꯌꯥ ꯈꯥꯏꯗꯣꯛꯄꯤꯕꯒꯦ, ꯑꯗꯨꯒ ꯃꯥꯒꯤ ꯍꯥꯏꯗꯤ ꯕꯨꯂꯤꯁ ꯂꯥꯛꯀꯗꯕ, ꯗꯥꯎꯟ ꯂꯥꯛꯀꯗꯕꯁꯦ ꯀꯦꯟꯗꯜꯗꯨꯅꯁꯨ ꯇꯧꯋꯦ ꯍꯥꯏꯅꯁꯨ ꯑꯗꯨꯝ ꯃꯃꯥꯡ ꯀ꯭ꯂꯥꯁꯇ ꯑꯩꯈꯣꯏ ꯌꯥꯎꯖꯕꯗ ꯑꯗꯨꯃꯥꯏꯅꯁꯨ ꯍꯥꯏꯕꯤꯌꯦꯕ꯫ ꯑꯝꯇꯪꯒ ꯔꯤꯄꯤꯠ, ꯏꯅꯥꯎ ꯀꯣꯏꯁꯟꯗꯣ ꯔꯤꯄꯤꯠ ꯇꯧꯕꯤꯔꯛꯎꯅꯦ, ꯑꯃꯨꯛꯇꯪꯒ ꯀꯩꯅꯣ ꯇꯧꯈꯤꯗꯔꯦ꯫ ꯃꯔꯛꯇ ꯑꯃ ꯐꯣꯟꯒꯤꯗꯨꯅ ꯇꯥꯍꯧꯗ꯭ꯔꯦ꯫ ꯑꯣ, ꯑꯍꯥꯟꯕꯗ ꯁꯥꯔ, ꯀꯦꯟꯗꯜꯁ꯭ꯇꯤꯛꯁꯦ ꯃꯈꯜ ꯀꯌꯥ ꯂꯩꯕꯤꯕꯒꯦ? ꯑꯗꯨꯒ ꯅꯝꯕꯔ 2ꯗꯅ ꯑꯃꯨꯛ ꯑꯩꯈꯣꯏꯒꯤ ꯀꯦꯟꯗꯜꯁ꯭ꯇꯤꯛꯇꯨꯒꯤ ꯃꯇꯨꯡ ꯏꯟꯅ ꯍꯥꯏꯗꯤ ꯕꯨꯂꯤꯁ ꯂꯥꯛꯀꯗꯕꯅꯤ, ꯇ꯭ꯔꯦꯟꯗꯇꯣ ꯑꯞꯇ ꯂꯥꯛꯀꯗꯕꯅꯤ, ꯗꯥꯎꯟꯗ ꯂꯥꯛꯀꯗꯕꯅꯤ ꯍꯥꯏꯕꯒꯤ ꯈꯪꯕ ꯑꯗꯨꯝꯕꯁꯨ ꯂꯩ ꯍꯥꯏꯅꯁꯨ꯫ ꯍꯣꯏ, ꯂꯩ, ꯂꯩ꯫ ꯐꯥꯔꯁ ꯋꯥꯟꯗ ꯀꯦꯟꯗꯜꯁ꯭ꯇꯤꯛꯀꯤ ꯃꯥꯒꯤ ꯇꯥꯏꯞ ꯀꯌꯥ ꯂꯩꯒꯦ ꯍꯥꯏꯔꯒꯗꯤ, ꯀꯦꯟꯗꯜꯁ꯭ꯇꯤꯛꯀꯤ ꯇꯥꯏꯞꯇꯤ ꯑꯅꯤꯈꯛꯇꯅꯤꯀꯣ, ꯔꯦꯗ ꯑꯃꯒ ꯒ꯭ꯔꯤꯟ ꯑꯃꯒ, ꯕꯤꯌꯥꯔꯤꯁ ꯀꯦꯟꯗꯜ, ꯕꯨꯂꯤꯁ ꯀꯦꯟꯗꯜ, ꯑꯅꯤꯁꯤ ꯈꯛꯇꯅꯤ꯫ ꯑꯗꯨꯒ ꯑꯃꯨꯛ ꯀꯦꯟꯗꯜꯁ꯭ꯇꯤꯛꯁꯤꯡꯁꯤꯒꯤ ꯃꯇꯨꯡ ꯏꯟꯅ ꯑꯩꯈꯣꯏꯅ ꯃꯥꯔꯀꯦꯠꯇ ꯑꯦꯟꯇ꯭ꯔꯤ ꯇꯧꯕ, ꯑꯦꯛꯖꯤꯠ ꯇꯧꯕ ꯌꯥꯕꯒꯤ ꯑꯗꯨꯝꯕ ꯂꯩꯕ꯭ꯔꯥ ꯍꯥꯏꯔꯒꯁꯨ ꯑꯗꯨꯁꯨ ꯂꯩ꯫ ꯁꯤꯗ ꯂꯩꯔꯤꯕ ꯀꯦꯟꯗꯜꯁ꯭ꯇꯤꯛ ꯃꯌꯥꯝꯁꯦ ꯐꯣꯔꯝ ꯇꯧꯔꯦ, ꯗꯤꯐ꯭ꯔꯦꯟ ꯗꯤꯐ꯭ꯔꯦꯟꯗ ꯐꯣꯔꯝ ꯇꯧꯋꯦ ꯅꯠꯇ꯭ꯔꯥ? ꯇꯥꯏꯞ ꯀꯌꯥꯅꯣ ꯍꯥꯏꯗꯤ ꯇꯥꯏꯞ ꯑꯅꯤ ꯈꯛꯇꯅꯤ, ꯕꯨꯂꯤꯁ ꯀꯦꯟꯗꯜ ꯑꯃꯒ ꯕꯤꯌꯥꯔꯤꯁ ꯀꯦꯟꯗꯜ ꯑꯃꯒ꯫ ꯑꯗꯣ ꯀꯦꯟꯗꯜꯁꯤꯅ ꯐꯣꯔꯝ ꯇꯧꯔꯛꯄ ꯌꯥꯕ ꯃꯥꯒꯤ ꯂꯩꯔꯤꯕ ꯐꯣꯔꯝ ꯃꯌꯥꯝꯁꯤꯗꯤ ꯗꯤꯐ꯭ꯔꯦꯟ ꯀꯣ, ꯐꯣꯔꯝꯗ ꯀꯩꯅꯣ ꯂꯩꯈ꯭ꯔꯦꯀꯣ, ꯃꯥꯏ ꯀꯦꯟꯗꯜꯒꯤ ꯏꯁꯇ꯭ꯔꯛꯆꯔ ꯍꯥꯏꯇꯥꯔꯦ꯫ ꯀꯦꯟꯗꯜꯁꯤꯒꯤ ꯕꯣꯗꯤꯒꯤ ꯏꯁꯇ꯭ꯔꯛꯆꯔꯁꯤ ꯌꯦꯡꯕꯤꯌꯨ, ꯗꯤꯐ꯭ꯔꯦꯟ ꯂꯣꯏꯅ ꯑꯣꯏꯗ꯭ꯔꯥ? ꯁꯤꯒꯤ ꯗꯤꯐ꯭ꯔꯦꯟ ꯗꯤꯐ꯭ꯔꯦꯟ ꯑꯣꯏꯔꯤꯕ ꯏꯁꯇ꯭ꯔꯛꯆꯔꯁꯤꯡꯁꯤꯒꯤ ꯃꯇꯨꯡ ꯏꯟꯅ ꯀꯦꯟꯗꯜꯁꯤꯡꯁꯦ ꯑꯩꯈꯣꯏꯅ ꯃꯃꯤꯡ ꯇꯣꯉꯥꯟ ꯇꯣꯉꯥꯟꯕ ꯊꯣꯜꯂꯒ ꯀꯣ, ꯑꯩꯈꯣꯏꯅ ꯃꯥꯔꯀꯦꯠꯀꯤ ꯏꯁꯇ꯭ꯔꯦꯇꯦꯖꯤꯁꯦ ꯁꯦꯝꯃꯦꯕ ꯀꯣ꯫ ꯍꯥꯏꯔꯤꯕ ꯃꯥꯔꯀꯦꯠꯀꯤ ꯏꯁꯇ꯭ꯔꯦꯇꯦꯖꯤꯁꯦ ꯑꯩꯈꯣꯏꯅ ꯁꯦꯝꯃꯤ꯫ ꯃꯥꯔꯀꯦꯠꯀꯤ ꯏꯁꯇ꯭ꯔꯦꯇꯦꯖꯤꯁꯦ ꯑꯩꯈꯣꯏꯅ ꯁꯦꯝꯃꯛꯏꯁꯦ, ꯁꯤꯗ ꯍꯌꯦꯡ ꯑꯩꯈꯣꯏꯅ ꯂꯥꯛꯇꯣꯏꯁꯦ ꯀꯣ, ꯁꯤꯗꯒꯤ ꯍꯧꯔꯛꯑꯅꯦꯕ꯫ ꯁꯤꯗ piercing pattern, dark cloud cover, bullish and bearish engulfing, bullish and bearish harami ꯀꯣ, ꯕꯨꯂꯤꯁ ꯑꯦꯟ ꯕꯤꯌꯥꯔꯤꯁ ꯀꯤꯀꯔ ꯒꯥꯏꯁꯦ ꯗꯦ 5ꯇ ꯃꯣꯏꯁꯦ ꯌꯥꯎꯔꯛꯑꯅꯤꯀꯣ꯫ ꯃꯣꯏꯁꯦ ꯑꯩꯈꯣꯏꯅ ꯔꯤꯖꯦꯛꯁꯟ ꯀꯦꯟꯗꯜ ꯅꯠꯇ꯭ꯔꯒ ꯀꯣ, ꯀꯩꯅꯣ, ꯑꯩꯈꯣꯏꯒꯤ ꯔꯤꯚꯔꯁꯟ ꯀꯦꯟꯗꯜ ꯍꯥꯏꯔꯒꯁꯨ ꯈꯪꯅꯩꯕ꯫ ꯍꯥꯏꯗꯤ ꯃꯥꯔꯀꯦꯠꯀꯤ ꯇ꯭ꯔꯦꯟꯁꯦ ꯑꯦꯛꯖꯥꯝꯄꯜ ꯑꯣꯏꯅ ꯍꯥꯏꯔꯀꯥꯟꯗ ꯁꯤꯗ ꯃꯥꯔꯀꯦꯠꯁꯦ ꯑꯞ ꯇ꯭ꯔꯦꯟꯗ ꯂꯥꯛꯑꯝꯕꯅꯦꯕ ꯀꯣ꯫ ꯑꯗꯣ ꯁꯤꯁꯤꯗ ꯀꯦꯟꯗꯜ ꯑꯃ ꯌꯥꯎꯔꯤꯕ꯫ ꯁꯤ ꯀꯦꯟꯗꯜꯁꯤ ꯀꯔꯤ ꯃꯃꯤꯡꯅꯣ ꯀꯥꯏꯅ ꯑꯩꯈꯣꯏ ꯂꯥꯛꯈꯤꯅꯤ꯫ ꯁꯤ ꯄꯤꯟ ꯕꯥꯔ ꯀꯧꯋꯦꯀꯣ, ꯏꯟꯚꯔꯇꯦꯠ ꯄꯤꯟ ꯕꯥꯔꯅꯦꯕ꯫ ꯁꯨꯝꯕ ꯀꯦꯟꯗꯜꯁꯦ ꯂꯥꯛꯑꯒꯗꯤ ꯃꯥꯔꯀꯦꯠꯁꯦ ꯗꯥꯎꯟꯂꯣꯝꯗ ꯂꯥꯛꯄ ꯌꯥꯏ ꯍꯥꯏꯅ ꯑꯩꯈꯣꯏꯅ, ꯗꯥꯎꯟꯂꯣꯝꯗ ꯂꯥꯛꯀꯅꯤ ꯍꯥꯏꯕꯗꯤ ꯂꯩꯇꯦꯀꯣ, ꯂꯥꯛꯀꯅꯤ ꯍꯥꯏꯕ ꯁꯨꯡꯌꯥ ꯌꯥꯗꯦ ꯁꯤꯗꯀꯣ꯫ ꯂꯥꯛꯄ ꯌꯥꯏ ꯍꯥꯏꯔꯛꯀꯅꯤ, ꯃꯦꯕꯤ ꯑꯣꯏꯗꯣꯏꯅꯦꯕ꯫ ꯂꯥꯛꯄ ꯌꯥꯏ ꯍꯥꯏꯕꯒꯤ ꯁꯨꯝꯕꯁꯦ ꯅꯩꯅꯔꯛꯀꯅꯤ꯫ ꯁꯤꯁꯤꯅ ꯑꯩꯈꯣꯏꯅ ꯏꯁꯇ꯭ꯔꯦꯇꯦꯖꯤꯁ ꯍꯥꯏꯅ ꯈꯪꯅꯩ ꯀꯣ꯫ ꯑꯗꯨꯒ ꯍꯥꯏꯔꯤꯕꯁꯤ ꯀꯦꯟꯗꯜꯁꯦ ꯑꯩꯈꯣꯏꯅ ꯔꯤꯖꯦꯛꯁꯟ ꯀꯦꯟꯗꯜ ꯍꯥꯏꯅ ꯈꯪꯅꯩꯕ꯫ ꯃꯥꯅꯦ, ꯔꯤꯖꯦꯛꯁꯟ ꯍꯥꯏꯁꯦ ꯀꯔꯤꯒꯤꯅꯣ? ꯃꯥꯔꯀꯦꯠꯀꯤ ꯑꯩꯈꯣꯏꯒꯤ ꯏꯁꯇ꯭ꯔꯛꯆꯔꯁꯦ ꯑꯍꯨꯝ ꯈꯛꯇꯪ ꯂꯩꯌꯦꯕ, ꯁꯨꯃꯥꯏꯅ ꯑꯞ ꯇ꯭ꯔꯦꯟ ꯑꯃ, ꯗꯥꯎꯟ ꯇ꯭ꯔꯦꯟ ꯑꯃ, ꯑꯗꯨꯒ ꯁꯥꯏꯠꯋꯦꯁ ꯑꯃ ꯀꯣ, ꯏꯁꯇ꯭ꯔꯛꯆꯔ꯫ ꯉꯁꯥꯏꯒꯤ ꯁꯤꯒꯤ ꯁꯨꯝꯕ ꯀꯦꯟꯗꯜꯁꯦ ꯐꯣꯝ ꯇꯧꯔꯛꯑꯀꯥꯟꯗ ꯃꯥꯅ ꯐꯣꯝ ꯇꯧꯔꯤꯕ ꯃꯐꯝꯁꯦ ꯃꯐꯝ ꯆꯥꯅ ꯐꯣꯝ ꯇꯧꯕ ꯍꯥꯏꯕ ꯑꯃꯁꯨ ꯂꯩꯔꯤꯕ꯫ ꯃꯐꯝ ꯆꯥꯅ ꯐꯣꯝ ꯇꯧꯔꯛꯑꯒꯗꯤ ꯃꯥꯔꯀꯦꯠꯀꯤ ꯗꯥꯏꯔꯦꯛꯁꯟꯁꯦ ꯆꯦꯟꯖ ꯇꯧꯔꯛꯄ ꯌꯥꯏ ꯍꯥꯏꯕꯅꯦꯕꯀꯣ꯫ ꯃꯐꯝ ꯆꯥꯅ ꯐꯣꯝ ꯇꯧꯔꯛꯑꯒꯗꯤ ꯃꯥꯔꯀꯦꯠꯀꯤ ꯗꯥꯏꯔꯦꯛꯁꯟꯁꯦ ꯆꯦꯟꯖ ꯇꯧꯔꯛꯄ ꯌꯥꯏ ꯍꯥꯏꯕꯅꯤ꯫ ꯕꯣꯏ, ꯀ꯭ꯂꯥꯁ ꯑꯃ ꯌꯥꯎꯁꯤꯜꯂꯣ, ꯂꯣꯏꯗꯧꯔꯦ꯫ ꯃꯥꯔꯀꯦꯠꯀꯤ ꯀꯩꯅꯣꯁꯦ, ꯀꯩꯅꯣ, ꯉꯁꯥꯏꯒꯤ ꯏꯁꯇ꯭ꯔꯛꯆꯔꯗꯣ ꯆꯦꯟꯖ ꯇꯧꯔꯛꯄ ꯌꯥꯏ ꯍꯥꯏꯕꯅꯦ ꯃꯥꯅ ꯍꯥꯏꯔꯛꯏꯁꯦ꯫ ꯁꯤ ꯐꯣꯝ ꯇꯧꯔꯒꯗꯤ ꯆꯦꯟꯖ ꯇꯧꯒꯅꯤ ꯍꯥꯏꯕꯗꯤ ꯂꯩꯇꯦꯀꯣ꯫ ꯑꯗꯣ ꯁꯤꯁꯦ ꯑꯩꯈꯣꯏꯅ ꯔꯤꯖꯦꯛꯁꯟ ꯀꯦꯟꯗꯜ ꯍꯥꯏꯅ ꯈꯪꯅꯩ, ꯑꯗꯨꯒ ꯔꯤꯚꯔꯁꯟ ꯀꯦꯟꯗꯜ ꯍꯥꯏꯕꯁꯨ ꯌꯥꯎꯔꯤꯀꯣ꯫ ꯑꯗꯣ ꯍꯥꯏꯔꯤꯕ ꯃꯌꯥꯝꯁꯦ ꯑꯩꯈꯣꯏ ꯃꯈꯥ ꯇꯥꯅ ꯇꯥꯅ ꯌꯦꯡꯉꯛꯀꯅꯤ꯫ ꯑꯗꯨꯒ ꯁꯤꯒꯤ ꯀꯦꯟꯗꯜꯁꯤꯡꯁꯤꯅ ꯐꯣꯝ ꯇꯧꯔꯤꯕ ꯃꯐꯝꯗꯣ, ꯃꯐꯝ ꯆꯥꯕ ꯃꯐꯝꯗ ꯐꯣꯝ ꯇꯧꯕ ꯍꯥꯏꯕ ꯑꯃ ꯂꯩꯔꯤꯕ꯫ ꯃꯐꯝ ꯆꯥꯕ ꯃꯐꯝꯗ ꯐꯣꯝ ꯇꯧꯕ ꯍꯥꯏꯁꯤꯅ ꯀꯔꯤꯅꯣ ꯍꯥꯏꯔꯒꯗꯤ, ꯀꯣ, ꯍꯌꯦꯡꯒꯤ ꯀ꯭ꯂꯥꯁꯇ ꯑꯩꯈꯣꯏꯅ ꯅꯩꯅꯔꯛꯇꯣꯏꯁꯦ rejection zone, pivot point, support and resistance and demand and supply zone ꯍꯥꯏꯔꯤꯕ ꯁꯤꯒꯤ ꯃꯐꯝꯁꯤꯡꯁꯦ, ꯗꯤꯃꯥꯟ ꯑꯦꯟ ꯁꯄ꯭ꯂꯥꯏ ꯖꯣꯟꯒ ꯍꯥꯏꯁꯦ꯫ ꯗꯤꯃꯥꯟ ꯑꯦꯟ ꯁꯄ꯭ꯂꯥꯏ ꯖꯣꯟ ꯀꯔꯤꯅꯣ ꯑꯩꯈꯣꯏ ꯈꯪꯒꯅꯤ, ꯁꯄꯣꯔꯠ ꯔꯦꯖꯤꯁꯇꯦꯟꯁ ꯀꯔꯤꯅꯣ ꯍꯌꯦꯡ ꯈꯪꯒꯅꯤ꯫ ꯍꯥꯏꯔꯤꯕ ꯗꯤꯃꯥꯟ ꯑꯦꯟ ꯁꯄ꯭ꯂꯥꯏ ꯖꯣꯟꯒꯤ ꯃꯐꯝꯁꯤꯗ ꯆꯪꯁꯤꯜꯂꯒ ꯉꯁꯥꯏ ꯅꯪꯒꯤ ꯔꯤꯖꯦꯛꯁꯟ ꯀꯦꯟꯗꯜ ꯅꯠꯇ꯭ꯔꯒ ꯅꯪꯒꯤ ꯔꯤꯚꯔꯁꯟ ꯀꯦꯟꯗꯜꯁꯤꯡꯁꯦ ꯐꯣꯝ ꯇꯧꯔꯛꯑꯒꯗꯤ ꯃꯥꯔꯀꯦꯠꯁꯦ ꯗꯥꯎꯟ ꯂꯣꯝꯗ ꯂꯥꯛꯄ ꯌꯥꯔꯦ, ꯑꯞ ꯂꯣꯝꯗ ꯂꯥꯛꯄ ꯌꯥꯔꯦ ꯍꯥꯏꯕꯒꯤ ꯀꯩꯅꯣꯁꯦ ꯑꯩꯈꯣꯏꯅ ꯑꯦꯂꯥꯔꯠꯅꯦꯕ ꯐꯪꯉꯛꯏꯁꯦ꯫ ꯍꯥꯏꯔꯤꯕ ꯑꯦꯂꯥꯔꯠꯁꯦ ꯑꯩꯈꯣꯏꯅ ꯁꯦꯟꯅꯔꯒ ꯑꯩꯈꯣꯏ ꯀꯗꯥꯏꯗ ꯑꯦꯟꯇ꯭ꯔꯤ ꯇꯧꯗꯣꯏꯅꯣ, ꯀꯣ, ꯀꯔꯝꯕ ꯃꯐꯝꯗ ꯀꯔꯝꯕ ꯃꯇꯝꯗ ꯑꯩ ꯑꯦꯟꯇ꯭ꯔꯤ ꯇꯧꯗꯣꯏꯅꯣ ꯍꯥꯏꯔꯤꯕ ꯀꯦꯟꯗꯜꯁꯦ ꯐꯣꯝ ꯇꯧꯔꯛꯑꯒꯗꯤ, ꯑꯗꯨꯒ ꯑꯩꯒꯤ ꯇꯥꯔꯒꯦꯠ, ꯀꯣ, ꯑꯩꯒꯤ ꯇꯥꯔꯒꯦꯠ ꯀꯗꯥꯏꯗ ꯑꯣꯏꯒꯅꯤ, ꯀꯣ, ꯑꯗꯨꯒ ꯑꯩꯒꯤ ꯁ꯭ꯇꯣꯞ ꯂꯣꯁ ꯀꯗꯥꯏꯗ ꯑꯣꯏꯒꯅꯤꯒ ꯍꯥꯏꯕ ꯁꯤ ꯃꯌꯥꯝꯁꯦ ꯍꯌꯦꯡ ꯑꯦꯅꯥꯂꯥꯏꯁꯤꯁ ꯇꯧꯒꯅꯤꯀꯣ, ꯗꯦ 4ꯗ꯫ ꯌꯥꯅꯤꯀꯣ? ꯑꯧ꯫ ꯑꯧ, ꯍꯥꯏꯕꯤꯔꯛꯑꯣ꯫ ꯑꯧ, ꯍꯥꯏꯕꯤꯔꯛꯑꯣ꯫ ꯍꯜꯂꯣ꯫ ꯇꯥꯔꯤ, ꯏꯅꯥꯎ, ꯍꯥꯏꯕꯤꯔꯛꯑꯣ꯫ ꯊꯥꯡꯗꯩꯗꯨꯅꯦꯕ ꯁꯥꯔ, ꯑꯩꯒꯤꯁꯦ ꯅꯍꯥꯟꯈꯩ ꯊꯕꯛ ꯈꯔ ꯑꯆꯤꯟꯕ ꯑꯃ ꯂꯩꯔꯨꯕ꯫ ꯑꯧ꯫ ꯑꯗꯣ ꯁꯥꯔ, ꯑꯩꯒꯤ ꯖꯦꯔꯣꯗꯥꯒꯤꯗꯣ ꯁꯥꯏꯟ ꯇꯧꯕ ꯍꯥꯏꯁꯦ ꯁꯥꯔ, ꯀꯃꯥꯏꯅ ꯑꯗꯨꯃꯛꯀꯤꯗꯤ ꯑꯣꯏꯗ꯭ꯔꯕꯗꯤ ꯈꯟꯕꯅꯦ꯫ ꯉꯔꯥꯡ ꯑꯃꯨꯛ ꯌꯥꯗꯕ ꯍꯥꯏꯇꯥꯔꯦ꯫ ꯑꯣ, ꯏ-ꯁꯥꯏꯟ ꯇꯧꯕ ꯍꯥꯏꯁꯦ ꯀꯩꯅꯣꯅꯦ, ꯏ-ꯁꯥꯏꯟ ꯇꯧꯕ ꯍꯥꯏꯁꯦ ꯏꯅꯥꯎꯒꯤ ꯑꯥꯙꯥꯔ ꯀꯥꯔꯗ ꯅꯝꯕꯔꯗꯣ, ꯏ-ꯁꯥꯏꯟꯗꯨꯗ ꯀꯟꯇꯤꯅ꯭ꯌꯨ ꯇꯧꯕꯤꯌꯣ, ꯑꯗꯨꯒ ꯃꯊꯛꯇ ꯇꯤꯛ ꯇꯧꯕ ꯑꯃ ꯌꯥꯎꯔꯝꯒꯅꯤ, ꯑꯥꯏ ꯍꯤꯌꯔꯕꯥꯏ ꯀꯩꯀꯩ, ꯍꯥꯏꯗꯤ ꯑꯦꯅꯤ ꯃꯥꯒꯤ ꯇꯔꯝ ꯑꯦꯟ ꯀꯟꯗꯤꯁꯟ ꯑꯦꯛꯁꯦꯞ ꯇꯧꯕꯒꯤꯀꯣ꯫ ꯑꯗꯨꯒ ꯃꯈꯥꯗ ꯑꯩꯈꯣꯏꯒꯤ ꯑꯥꯙꯥꯔ ꯀꯥꯔꯗ ꯅꯝꯕꯔ ꯄꯤꯐꯝ ꯌꯥꯎꯔꯝꯒꯅꯤ, ꯑꯥꯙꯥꯔ ꯀꯥꯔꯗ ꯅꯝꯕꯔ ꯍꯥꯞꯄꯤꯔꯣ ꯏꯅꯥꯎꯒꯤ꯫ ꯑꯗꯨꯒ OTP ꯁꯦꯟ ꯇꯧꯕꯤꯌꯣ꯫ OTPꯗꯣ ꯏꯅꯥꯎꯒꯤ ꯑꯥꯙꯥꯔ ꯀꯥꯔꯗꯀ ꯂꯤꯡꯛ ꯇꯧꯕ ꯃꯣꯕꯥꯏꯜ ꯅꯝꯕꯔꯗꯨꯗ OTP ꯂꯥꯛꯀꯅꯤ꯫ OTPꯗꯣ ꯑꯃꯨꯛ ꯍꯥꯞꯆꯤꯟꯕꯤꯔꯣ, ꯑꯗꯨꯒ OTP verify ꯇꯧꯕꯤꯌꯣ꯫ ꯍꯥꯏꯔꯤꯕꯁꯤꯒꯤ ꯄ꯭ꯔꯣꯁꯦꯁꯁꯦ ꯑꯅꯤꯔꯛ ꯇꯧꯒꯅꯤꯀꯣ, ꯏ-ꯁꯥꯏꯟ ꯑꯃꯒ ꯁꯥꯏꯟ ꯅꯥꯎ ꯍꯥꯏꯕ ꯑꯃꯒ꯫ ꯑꯅꯤꯔꯛ ꯇꯧꯔꯤꯁꯦ ꯀꯔꯤꯒꯤꯅꯣ ꯍꯥꯏꯔꯒꯗꯤ, ꯉꯁꯥꯏ ꯑꯩꯈꯣꯏꯅ ꯉꯔꯥꯡ ꯅꯍꯥꯟ ꯁꯨꯝ ꯌꯦꯡꯈꯤꯕꯗꯅꯦ ꯀꯣ, ꯁꯦ ꯑꯩ ꯁꯤꯗ ꯀꯩꯅꯣꯝꯇ ꯌꯦꯡꯍꯜꯂꯛꯈꯤꯒꯦꯀꯣ꯫ ꯉꯔꯥꯡ ꯅꯍꯥꯟ ꯑꯩꯈꯣꯏꯅ ꯁꯨꯝ ꯌꯦꯡꯈꯤꯕꯗ ꯑꯩꯈꯣꯏꯒꯤ ꯀꯩꯅꯣ ꯑꯃ ꯌꯥꯎꯈꯤꯕꯗꯣ, NSDCL ꯍꯥꯏꯕ ꯑꯃꯒ ꯀꯣ, ꯁꯦꯟꯁꯦꯛꯁ ꯂꯩꯔꯦ ꯀꯣ꯫ ꯑꯩ ꯗꯥꯏꯔꯦꯛ ꯑꯣꯏꯅ ꯑꯩꯈꯣꯏꯒꯤ ꯗꯤꯃꯦꯠ ꯑꯦꯀꯥꯎꯟ, ꯑꯩꯈꯣꯏꯅ ꯗꯤꯃꯦꯠ ꯑꯦꯀꯥꯎꯟꯒꯤ ꯗꯤꯄꯣꯖꯤꯇꯣꯔꯤ ꯄꯥꯔꯇꯤꯁꯤꯄꯦꯟ ꯍꯥꯏꯕ ꯑꯃ ꯑꯩꯅ ꯃꯌꯥꯝꯗ ꯍꯥꯏꯈꯤꯀꯣ꯫ ꯗꯤꯄꯣꯖꯤꯇꯣꯔꯤ ꯄꯥꯔꯇꯤꯁꯤꯄꯦꯟꯁꯦ ꯁꯤꯁꯤꯗ NSDCL ꯍꯥꯏꯕ ꯑꯃꯒ CDSL ꯍꯥꯏꯕ ꯑꯃꯒ ꯑꯅꯤ ꯂꯩꯌꯦꯕ꯫ ꯑꯅꯤꯃꯛꯇ ꯑꯩꯈꯣꯏ ꯁꯥꯏꯟ ꯇꯧꯗꯣꯏꯅꯦꯕ ꯀꯣ꯫ ꯑꯅꯤꯃꯛꯇ ꯑꯩꯈꯣꯏ ꯁꯥꯏꯟ ꯇꯧꯗꯣꯏꯅꯤ꯫ ꯍꯥꯏꯔꯤꯕ ꯁꯥꯏꯟ ꯑꯅꯤꯁꯦ ꯁ꯭ꯇꯦꯞ ꯆꯞ ꯃꯥꯟꯅꯒꯅꯤ, ꯃꯁꯛ ꯆꯞ ꯃꯥꯟꯅꯅꯦꯕꯀꯣ꯫ ꯑꯅꯤꯃꯛꯁꯦ ꯀꯝꯄ꯭ꯂꯤꯠ ꯑꯣꯏꯕ ꯗꯔꯀꯥꯔ ꯑꯣꯏꯀꯣ꯫ ꯑꯗꯣ ꯑꯩꯈꯣꯏ ꯑꯩ ꯑꯃꯗꯤ ꯇꯧꯈ꯭ꯔꯦ, ꯑꯗꯨꯒ ꯑꯃꯨꯛ ꯌꯥꯗꯦꯅ ꯈꯜꯂꯨꯕ꯫ ꯑꯃꯁꯨ ꯋꯥꯠꯂꯤ꯫ ꯏꯅꯥꯎꯅ ꯀꯟꯇꯤꯅ꯭ꯌꯨ ꯇꯧꯔꯛꯄꯗ ꯁꯥꯏꯟ ꯅꯥꯎ ꯍꯥꯏꯕ ꯑꯃꯁꯨ ꯑꯃꯨꯛ ꯂꯥꯛꯑꯝꯒꯅꯤ꯫ ꯑꯗꯨꯒꯤ ꯁꯥꯏꯟ ꯅꯥꯎꯗꯣ ꯑꯗꯨꯁꯨ ꯑꯃꯨꯛꯀ ꯑꯃꯨꯛ ꯇꯧꯕꯤꯌꯣ꯫ ꯑꯗꯨꯒꯤ ꯃꯇꯨꯡꯗ ꯂꯥꯁꯇ ꯃꯈꯥꯗ ꯑꯩꯈꯣꯏꯒꯤ ꯐꯤꯅꯤꯁ ꯕꯇꯟ ꯂꯥꯛꯀꯅꯤ꯫ ꯐꯤꯅꯤꯁ ꯕꯇꯟꯗꯨꯗ ꯀ꯭ꯂꯤꯛ ꯇꯧꯕꯤꯔꯣ, ꯑꯗꯨꯒꯤ ꯏꯅꯥꯎꯒꯤ ꯄ꯭ꯔꯣꯁꯦꯁꯇꯨ ꯂꯣꯏꯁꯤꯜꯂꯦ ꯀꯣ꯫ ꯌꯥꯔꯦꯀꯣ ꯃꯌꯥꯝ? ꯁꯥꯔ, ꯀꯩꯅꯣꯝꯇ ꯍꯪꯖꯍꯧꯒꯦꯕ꯫ ꯑꯧ, ꯍꯥꯏꯕꯤꯔꯛꯑꯣ꯫ ꯑꯁꯨꯝ ꯀꯩꯅꯣ, ꯇꯣꯄꯤꯛꯁꯦ ꯈꯤꯇꯪꯗꯤ ꯀꯩꯅꯣ ꯇꯧꯖꯔꯦ꯫ ꯁꯥꯔ, ꯁꯨꯝ ꯑꯩ ꯁꯨꯝ ꯈꯪꯅꯤꯡꯕꯒꯤꯅꯦꯕ, ꯁꯥꯔ꯫ ꯑꯩꯁꯦ ꯀꯩꯅꯣꯒꯤ, JP power, ꯁꯥꯔ꯫ ꯑꯧ꯫ ꯑꯗꯨꯒꯤ ꯁ꯭ꯇꯣꯛꯇ ꯂꯧꯁꯤꯜꯂꯒ ꯏꯀ꯭ꯋꯤꯇꯤꯗ ꯊꯝꯖꯤꯜꯂꯨꯕ꯫ ꯑꯧ꯫ ꯑꯗꯣ ꯁꯨꯝ ꯃꯥꯔꯀꯦꯠꯄꯨꯗꯤ ꯈꯤꯇꯪ ꯍꯥꯏꯒꯠꯂꯛꯑꯦ, ꯄ꯭ꯔꯣꯐꯤꯠꯄꯨꯗꯤ ꯈꯤꯇꯪ ꯂꯩꯔꯦ꯫ ꯑꯗꯣ ꯍꯧꯖꯤꯛ ꯁꯨꯝ ꯈꯤꯇꯪ ꯑꯦꯅꯥꯂꯥꯏꯁ ꯍꯥꯏꯐꯦꯠ ꯇꯧꯕꯗ ꯁꯨꯝ ꯍꯥꯏꯒꯠꯄ ꯌꯥꯕꯒꯤ ꯆꯥꯟꯁꯦꯁ ꯂꯩꯕ꯭ꯔꯣ, ꯅꯠꯇ꯭ꯔꯒ ꯀꯩꯅꯣ ꯇꯧꯕꯅ ꯌꯥꯒꯗ꯭ꯔꯥ? ꯑꯗꯨ ꯑꯝꯇꯪ ꯗꯤꯁꯀꯁꯟ ꯃꯆꯥ ꯑꯝꯇꯪ ꯇꯧꯕ ꯌꯥꯒꯗ꯭ꯔꯥ, ꯁꯥꯔ? JP power ꯍꯥꯏꯕ ꯅꯠꯇ꯭ꯔꯣ? JP power. Okay. Jaiprakash power. ꯑꯗꯥꯅꯤ ꯁ꯭ꯇꯣꯛꯁꯅꯦ꯫ ꯍꯣꯏ, ꯍꯣꯏ꯫ ꯄꯤꯛꯄꯗꯤ ꯄꯤꯛꯑꯦ꯫ ꯀꯌꯥꯝ ꯀꯨꯏꯔꯒꯦ ꯂꯧꯈꯤꯕ? ꯅꯨꯃꯤꯠ ꯀꯌꯥꯅꯤꯃꯨꯛ ꯀꯨꯏꯗ꯭ꯔꯤ, ꯁꯥꯔ, ꯀꯩꯅꯣꯗ, ꯃꯃꯥꯡ ꯑꯔꯥꯎꯟ 10, 5 ꯗꯦꯖꯃꯨꯛꯇ ꯁꯨꯕ ꯃꯥꯜꯂꯦ꯫ ꯑꯣ, ꯅꯪꯅ ꯂꯧꯔꯤꯁꯦ ꯍꯥꯏꯗꯤ ꯑꯗꯨꯝ ꯄ꯭ꯔꯣꯐꯤꯠ ꯂꯥꯛꯄꯒ ꯊꯥꯗꯣꯛꯀꯦ ꯍꯥꯏꯕꯅꯦꯕ, ꯅꯠꯇ꯭ꯔꯥ? ꯑꯣꯀꯦ꯫ ꯄ꯭ꯔꯣꯐꯤꯠ ꯂꯥꯛꯄꯒ ꯊꯥꯗꯣꯛꯀꯦ ꯍꯥꯏꯕꯒꯤ ꯂꯧꯕꯒꯤ ꯑꯣꯏꯔꯒꯗꯤꯀꯣ, ꯑꯩ ꯖꯁ ꯁꯤꯗ ꯀꯩꯅꯣ ꯈꯛꯇꯪ ꯍꯥꯏꯖꯔꯝꯒꯦꯀꯣ꯫ ꯍꯥꯏꯗꯤ ꯑꯩꯅ ꯍꯥꯏꯕꯁꯦ 100% ꯆꯨꯝꯒꯅꯤ ꯍꯥꯏꯕ ꯅꯠꯇꯦꯀꯣ꯫ ꯍꯧꯖꯤꯛ ꯍꯧꯖꯤꯛ ꯂꯩꯔꯤꯕ ꯃꯥꯒꯤ ꯃꯥꯔꯀꯦꯠꯀꯤ ꯁ꯭ꯇꯦꯖꯁꯦ, ꯁꯤꯁꯤꯗ ꯃꯥꯅ ꯁꯤꯗ ꯇ꯭ꯔꯥꯏ ꯇꯧꯔꯝꯃꯤꯁꯦ ꯐꯥꯔꯁ, ꯁꯦꯀꯦꯟ, ꯊꯥꯔꯠ꯫ ꯁꯤꯗ ꯃꯥꯒꯤ ꯖꯣꯟ ꯑꯆꯧꯕ ꯑꯃ ꯂꯩꯔꯤꯕ꯫ ꯑꯁꯤꯒꯤ ꯖꯣꯟꯁꯤꯅꯦꯕ ꯃꯥꯅ ꯊꯨꯒꯥꯏꯅꯕ ꯍꯣꯠꯅꯔꯛꯏꯁꯦ꯫ ꯀꯗꯥꯏꯋꯥꯏꯗꯅꯣ ꯍꯥꯏ ꯀꯥꯟꯗ ꯂꯨꯄꯥ 6 ꯍꯥꯏꯔꯁꯦꯕ, 6 ꯔꯨꯄꯤꯁꯀꯤ ꯑꯁ꯭ꯋꯥꯏꯁꯤꯗ ꯀꯣ, 6 ꯔꯨꯄꯤꯁꯁꯤꯗꯒꯤ ꯃꯥꯁꯦ ꯊꯨꯒꯥꯏꯔꯒ ꯃꯊꯛꯇꯗꯤ ꯀꯥꯔꯛꯈꯤꯅꯤ, ꯃꯥꯁꯦ ꯃꯈꯥꯗ ꯀꯨꯝꯕꯒꯤ ꯆꯥꯟꯁꯦꯁ ꯅꯦꯝꯃꯤꯀꯣ꯫ ꯃꯊꯛꯂꯣꯝꯗ ꯀꯥꯔꯛꯈꯤꯅꯤ, ꯑꯗꯨꯝ ꯉꯥꯏꯕꯤꯌꯨ꯫ ꯃꯊꯛꯂꯣꯝꯗ ꯀꯥꯔꯛꯈꯤꯅꯤ, ꯑꯗꯨꯒ ꯃꯥꯁꯦ ꯃꯊꯛꯂꯣꯝꯗ ꯀꯥꯈꯠꯂꯛꯑꯒꯅꯦ, ꯁꯤꯒꯤ ꯂꯨꯄꯥ 6ꯀ ꯄꯩꯁꯥ 80, ꯂꯨꯄꯥ 7 ꯍꯥꯏꯔꯁꯦꯕ꯫ ꯂꯨꯄꯥ 7ꯁꯤꯗꯒꯤ ꯃꯊꯛꯇ ꯀꯥꯈ꯭ꯔꯕ, ꯑꯗꯨꯗꯤ ꯐꯅꯌꯥꯝ ꯁꯥꯡ ꯀꯥꯈ꯭ꯔꯅꯤ ꯀꯣ꯫ ꯁ꯭ꯋꯥꯏ ꯃꯔꯛꯁꯤꯗ ꯈꯤꯇꯪ ꯑꯞ ꯗꯥꯎꯟ, ꯑꯞ ꯗꯥꯎꯟ ꯇꯧꯔꯒ ꯑꯩꯈꯣꯏ ꯉꯁꯥꯏꯅ ꯃꯥꯔꯀꯦꯠꯀꯤ ꯏꯁꯇ꯭ꯔꯛꯆꯔ ꯍꯥꯏꯈꯤꯕꯗꯣ, ꯁꯥꯏꯠꯋꯦꯁ, ꯁꯥꯏꯠꯋꯦꯁꯇ ꯈꯤꯇꯪꯈꯛ ꯂꯥꯛꯄ ꯌꯥꯕꯒꯤ ꯆꯥꯟꯁꯦꯁ ꯂꯩ꯫ ꯀꯩꯒꯤꯅꯣ ꯍꯥꯏꯀꯥꯟꯗ ꯁꯣꯝ ꯅꯥꯀꯟꯗ ꯚꯣꯂꯨꯝ ꯑꯃ ꯂꯩꯔꯤꯕ, ꯚꯣꯂꯨꯝ ꯈꯔ ꯆꯥꯎꯕ ꯑꯃ꯫ ꯁꯤꯒꯤ ꯃꯐꯝꯁꯦ, ꯁꯤ ꯊꯨꯒꯥꯏꯅꯕ ꯍꯣꯠꯅꯕꯗ ꯃꯥ ꯈꯤꯇꯪ ꯆꯪꯕ ꯌꯥꯏꯀꯣ꯫ ꯁꯤꯗꯒꯤ ꯀꯥꯈꯠꯂꯀꯥꯟꯗ ꯍꯦꯟꯅ ꯐꯖꯔꯛꯀꯅꯤ ꯀꯣ꯫ ꯍꯥꯏꯗꯤ ꯃꯥꯔꯀꯦꯠꯀꯤ ꯇ꯭ꯔꯦꯟꯗꯤ ꯃꯥꯅ ꯂꯥꯛꯏꯁꯦ ꯑꯞꯂꯣꯝꯗ ꯂꯥꯛꯄ ꯌꯥꯕꯒꯤ ꯆꯥꯟꯁꯦꯁ ꯌꯥꯝꯅ ꯋꯥꯡꯉꯦ꯫ ꯀꯔꯤꯒꯤꯅꯣ ꯍꯥꯏꯔꯒꯗꯤ ꯑꯩ ꯃꯌꯥꯝꯗ ꯁꯨꯝꯕꯁꯤꯅꯦ ꯑꯩꯈꯣꯏꯅ ꯇꯦꯛꯅꯤꯀꯦꯜ ꯑꯦꯅꯥꯂꯥꯏꯁꯤꯁ ꯍꯥꯏꯁꯦꯀꯣ꯫ ꯁꯤꯁꯨ ꯑꯩꯈꯣꯏꯒꯤ ꯁꯤꯗ ꯂꯣꯏꯅ ꯂꯥꯛꯈꯤꯅꯤ꯫ ꯃꯥꯔꯀꯦꯠꯁꯦ ꯀꯗꯥꯏꯗꯅꯣ ꯐꯥꯔꯁ ꯋꯥꯟꯗ ꯂꯥꯛꯑꯝꯃꯤꯁꯦ? ꯁꯤꯗꯒꯤ ꯗꯥꯏꯔꯦꯛ ꯗꯥꯎꯟꯗ ꯂꯥꯛꯑꯝꯃꯦꯕ ꯀꯣ꯫ ꯗꯥꯎꯟꯗ ꯑꯩ ꯁꯤꯗ ꯗ꯭ꯔꯣꯌꯤꯡ ꯑꯗꯨꯝ ꯇꯧꯔꯛꯀꯦ ꯀꯣ꯫ ꯁꯤꯗꯒꯤ ꯗꯥꯏꯔꯦꯛ ꯗꯥꯎꯟꯗ ꯂꯥꯛꯑꯝꯃꯒ ꯗꯤꯞꯂꯤ ꯇꯥꯔꯝꯃꯦꯕ꯫ ꯁꯤꯗꯒꯤ ꯍꯥꯏꯔꯛꯈꯩꯁꯦ ꯀꯔꯤꯒꯤꯅꯣꯕ ꯀꯣ? ꯁꯤꯗ ꯚꯣꯂꯨꯝ ꯑꯃ ꯂꯩ꯫ ꯁꯤꯒꯤ ꯃꯈꯥꯁꯤꯗꯒꯤ ꯃꯥ ꯇꯥꯕ ꯉꯝꯗꯗꯅ ꯍꯥꯏꯒꯠꯂꯛꯑꯕꯅꯦꯕ꯫ ꯑꯗꯨꯒ ꯃꯥꯅ ꯍꯥꯏꯒꯠꯂꯛꯏꯕ ꯃꯑꯣꯡꯁꯦ ꯁꯤꯗꯒꯤ ꯁꯨꯃꯥꯏꯅ ꯇꯧꯔꯒ ꯁꯤꯒꯤ ꯀꯩꯅꯣꯁꯤꯅꯦꯕ ꯀꯥꯈꯠꯂꯛꯏꯁꯦ ꯀꯣ꯫ ꯑꯗꯨꯅ ꯃꯥ ꯁꯤꯗ ꯂꯥꯛꯑꯒ ꯁꯤꯗ ꯇꯆ ꯇꯧꯔ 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 ꯀꯥꯕꯒꯤ ꯃꯑꯣꯡꯅꯦ꯫ ꯑꯃꯨꯛꯁꯨ ꯇꯥꯔꯒꯁꯨ ꯁꯤꯗ ꯇꯆ ꯇꯧꯔꯒ ꯁꯨꯃꯥꯏꯅ ꯁꯨꯝ ꯀꯥꯈꯠꯂꯛꯑꯒ ꯁꯤꯒꯤ ꯔꯦꯟꯖꯁꯦ, ꯍꯧꯖꯤꯛ ꯃꯥꯅ ꯁꯤꯗ ꯔꯦꯟꯖ ꯑꯃꯒ ꯁꯦꯝꯃꯒ ꯀꯩꯅꯣ ꯇꯧꯔꯤꯕ, ꯁꯤꯒꯤ ꯔꯦꯟꯖꯁꯤꯒ ꯊꯨꯒꯥꯏꯕ ꯑꯃ ꯗꯔꯀꯥꯔ ꯑꯣꯏꯔꯤꯕ ꯃꯊꯛꯀꯤꯁꯦ꯫ ꯁꯤꯒꯤ ꯔꯦꯟꯖꯁꯤꯗꯒꯤ ꯊꯨꯒꯥꯏꯔꯒ ꯀꯥꯈꯠꯂꯛꯄ ꯃꯇꯝꯗꯅꯦ, ꯁꯤꯒꯤ ꯂꯨꯄꯥ 7 ꯀꯣ, ꯁꯤꯒꯤ 7 ꯔꯨꯄꯤꯁꯀꯤ ꯂꯩꯔꯤꯕ ꯁ꯭ꯋꯥꯏꯁꯦ, ꯁꯤꯗꯒꯤ ꯍꯦꯟꯗꯣꯛꯈ꯭ꯔꯒꯗꯤ ꯁꯤꯐꯥꯎꯁꯤꯅꯦꯕ ꯃꯥꯅ ꯍꯧꯖꯤꯛ ꯋꯥꯗꯣꯏꯁꯦ꯫ ꯂꯨꯄꯥ 7 ꯁꯤꯗꯒꯤ ꯊꯨꯒꯥꯏꯔꯒ ꯃꯊꯛꯇ ꯀꯥꯈ꯭ꯔꯒꯗꯤ ꯀꯣ, ꯅꯪ ꯑꯗꯨꯝ ꯌꯦꯡꯉꯣ, ꯆꯥꯟꯁꯇꯣ ꯑꯗꯨꯗꯅ ꯍꯦꯟꯅ ꯌꯥꯝ ꯐꯖꯔꯛꯀꯅꯤ꯫ ꯑꯗꯨꯝ ꯊꯝꯃꯣ, ꯁꯤꯗꯤ ꯂꯣꯡ ꯇꯥꯔꯝꯗ ꯂꯧꯕꯅꯤꯅ ꯀꯩꯁꯨꯝ ꯀꯥꯏꯗꯦ, ꯅꯉꯣꯟꯗ ꯃꯥꯡꯅꯤꯡꯉꯥꯏ ꯀꯩꯝꯇ ꯑꯣꯏꯗꯦꯀꯣ꯫ ꯅꯣꯡꯃꯗꯤ ꯑꯗꯨꯝ ꯄꯩꯁꯥ ꯅꯪꯒꯤ ꯄ꯭ꯔꯣꯐꯤꯠ ꯑꯗꯨꯝ ꯂꯥꯛꯀꯅꯤ, ꯄ꯭ꯔꯣꯐꯤꯠ ꯑꯗꯨꯝ ꯁꯤꯌꯣꯔ ꯂꯥꯛꯀꯅꯤ, 100% ꯂꯥꯛꯀꯅꯤ꯫ ꯑꯗꯨꯕꯨ ꯃꯇꯝ ꯀꯌꯥꯝ ꯀꯨꯏꯅ ꯂꯩꯔꯒ ꯂꯥꯛꯀꯗꯣꯏꯅꯣ ꯍꯥꯏꯕꯗꯣ ꯑꯗꯨ ꯈꯛꯇꯅꯦꯕ꯫ ꯑꯗꯨ ꯅꯪꯅ ꯍꯧꯖꯤꯛ ꯂꯧꯔꯝꯃꯤꯕ ꯀꯩꯅꯣꯁꯤꯒꯤ ꯃꯇꯨꯡ ꯏꯟꯅ ꯌꯦꯡꯉꯀꯥꯟꯗꯁꯨ, ꯍꯥꯏꯗꯤ ꯑꯞꯂꯣꯝꯗꯅꯦꯕ ꯍꯧꯖꯤꯛ ꯎꯔꯤꯁꯦ, JP power ꯀꯣ꯫ ꯌꯥꯔꯅꯤꯀꯣ? ꯑꯣ, thank you, sir. ꯁꯥꯔ, ꯑꯩꯁꯦ ꯀꯩꯅꯣꯒꯤ 4 ꯄꯣꯏꯟ ꯀꯩꯅꯣꯗ 67 ꯑꯗꯥꯏꯗ ꯂꯧꯔꯨꯕꯅꯦꯕ꯫ ꯍꯣꯏ꯫ 4.6, ꯑꯗꯨꯗꯤ ꯍꯧꯖꯤꯛꯁꯨ ꯄ꯭ꯔꯣꯐꯤꯠ ꯑꯗꯨꯝ ꯂꯩꯔꯤ ꯅꯠꯇ꯭ꯔꯥ? ꯄ꯭ꯔꯣꯐꯤꯠ ꯈꯔ ꯑꯗꯨꯝ ꯂꯩꯌꯦ, ꯁꯥꯔ꯫ ꯁꯨꯝ ꯀꯩꯅꯣ ꯇꯧꯕ ꯀꯥꯟꯗꯨꯗ ꯁ꯭ꯋꯥꯏ ꯁꯥꯔꯅ ꯑꯍꯥꯟꯕ ꯀꯦꯟꯗꯜ ꯑꯃ, ꯀꯩꯅꯣ, ꯔꯦꯗ ꯂꯥꯏꯟ ꯑꯃ ꯃꯈꯥꯗ ꯀꯩꯅꯣꯒꯤ ꯁꯦꯀꯦꯟ ꯊꯝꯕꯗ ꯆꯤꯡꯕꯤꯔꯣ, ꯁꯥꯔ꯫ ꯍꯣꯏ, ꯑꯁꯤꯁꯦ꯫ ꯑꯗꯨ ꯑꯗꯥꯏꯗ ꯍꯥꯏ ꯂꯩꯕꯗꯨꯗ ꯑꯩꯁꯦ ꯁꯨꯝ ꯏꯆꯤꯡ ꯆꯤꯡꯅꯕ꯫ ꯍꯣꯏ꯫ ꯑꯗꯨꯗ ꯁꯥꯔꯗ ꯑꯝꯇꯪ ꯗꯤꯁꯀꯁ ꯇꯧꯍꯧꯒꯦꯅ꯫ ꯁꯤꯗꯒꯤ ꯀꯩꯒꯨꯝꯕ ꯍꯥꯏꯊꯔꯛꯑꯒꯅꯦ, ꯁꯤꯒꯤ ꯔꯦꯗ ꯂꯥꯏꯟ ꯑꯃ ꯃꯈꯥꯗ ꯆꯤꯡꯉꯛꯏꯁꯦ, ꯁꯤꯗꯒꯤ ꯇꯥꯔꯛꯑꯒꯗꯤ ꯈꯤꯇꯪ ꯈꯟꯅꯕ ꯌꯥꯏꯀꯣ꯫ ꯑꯗꯨ ꯅꯠꯇ꯭ꯔꯒꯗꯤ ꯁꯤꯗꯒꯤ ꯁꯨꯝ ꯇꯆ ꯇꯧ ꯇꯧ ꯁꯨꯝ ꯀꯥꯈꯠꯂꯛꯑꯒꯗꯤ ꯑꯁꯤ ꯊꯨꯒꯥꯏꯔ ꯀꯥꯔꯛꯈꯤꯅꯤꯕ꯫ ꯑꯗꯨ ꯍꯧꯖꯤꯛ ꯃꯥꯅ ꯂꯥꯛꯏꯁꯤꯗꯤ ꯇꯥꯒꯦ ꯍꯥꯏꯗꯤ ꯁꯤ ꯉꯁꯥꯏꯅ ꯁꯤꯗꯒꯤ ꯇꯥꯈꯤꯕ ꯌꯥꯔꯦꯕ ꯀꯣ꯫ ꯁꯤꯗ ꯂꯥꯛꯑꯝꯃꯒ ꯁꯤꯗ ꯇꯆ ꯇꯧꯔꯝꯃꯒ, ꯁꯤꯗ ꯇꯆ ꯇꯧꯔꯝꯃꯒ ꯍꯥꯏꯒꯠꯈ꯭ꯔꯤꯁꯦ, ꯍꯥꯏꯒꯠꯇꯕꯗ ꯁꯤꯗꯒꯤ ꯁꯨꯝ ꯇꯥꯈꯤꯕ ꯌꯥꯔꯕꯅꯦꯕ, ꯃꯥꯅ ꯃꯈꯥꯗ ꯍꯥꯏꯊꯔꯛꯀꯦ ꯍꯥꯏꯔꯒꯗꯤ꯫ ꯑꯗꯨ ꯃꯥꯁꯦ ꯃꯊꯛꯂꯣꯝꯗ ꯀꯥꯅꯕ ꯌꯥꯝ ꯀꯟꯅ ꯍꯣꯠꯅꯔꯤꯕ ꯀꯣ꯫ ꯑꯗꯣ ꯑꯩꯒꯤ ꯃꯣꯠ ꯑꯣꯏꯅ ꯃꯊꯛꯂꯣꯝꯗ ꯀꯥꯈꯠꯂꯛꯈꯤꯅꯤ ꯍꯥꯏꯅ ꯈꯜꯂꯦ꯫ ꯀꯥꯈꯠꯂꯛꯀꯅꯤ ꯍꯥꯏꯕ ꯅꯠꯇꯦꯀꯣ, ꯀꯥꯈꯠꯂꯛꯈꯤꯅꯤ ꯍꯥꯏꯅ ꯈꯜꯂꯦ꯫ 100%ꯗꯤ ꯀꯅꯥꯝꯇꯅ ꯍꯥꯏꯔꯣꯏ ꯀꯣ, ꯑꯗꯨ ꯃꯦꯕꯤꯅꯤ꯫ ꯑꯗꯨꯒ ꯑꯩꯈꯣꯏꯅ ꯂꯣꯡ ꯇꯥꯔꯝꯗ ꯂꯧꯕ ꯃꯇꯝꯗ ꯃꯥꯡꯕꯒꯤ ꯆꯥꯟꯁꯦꯁ ꯁꯨꯡꯂꯩ ꯂꯩꯇꯦꯀꯣ꯫ ꯑꯩꯅ ꯃꯥꯡꯉꯀꯥꯟꯗ ꯌꯣꯟꯊꯣꯛꯈ꯭ꯔꯗꯤ ꯈꯪꯗ꯭ꯔꯦ꯫ ꯄ꯭ꯔꯣꯐꯤꯠ ꯂꯥꯛꯇꯉꯩ ꯊꯝꯃꯣ, ꯑꯗꯨꯝ ꯄ꯭ꯔꯣꯐꯤꯠ ꯑꯗꯨꯝ ꯂꯥꯛꯑ ꯑꯗꯨꯝ ꯃꯇꯝꯗꯨꯒꯤ ꯋꯥꯔꯤ ꯈꯛꯇꯅꯤꯀꯣ꯫ ꯑꯗꯣ ꯁꯤꯗ ꯑꯩꯈꯣꯏꯅ ꯁ꯭ꯇꯣꯛꯀꯤ ꯁꯦꯂꯦꯛꯁꯟ ꯀꯣ, ꯑꯩꯈꯣꯏꯅ ꯁꯨꯃꯥꯏꯅ ꯁ꯭ꯇꯣꯛꯁꯦ ꯑꯦꯟꯇ꯭ꯔꯤ ꯇꯧꯕꯒꯤ ꯁꯦꯂꯦꯛꯁꯟꯁꯦ ꯉꯁꯥꯏꯒꯤ ꯑꯩꯈꯣꯏꯒꯤ ꯁꯤꯗ ꯌꯥꯎꯔꯤꯀꯣ, stock selection for day trading and swing trading꯫ Okay, ꯁꯤ ꯁ꯭ꯇꯣꯛ ꯁꯦꯂꯦꯛꯁꯟ ꯀꯧꯋꯦꯕ꯫ ꯑꯣꯀꯦ, ꯑꯗꯨꯗꯤ ꯃꯌꯥꯝ ꯂꯣꯏꯁꯤꯜꯂꯁꯤꯔꯣ ꯉꯁꯤꯗꯤ ꯁ꯭ꯋꯥꯏꯗ? ꯁꯥꯔ, ꯀꯣꯏꯁꯟ ꯑꯝꯇꯪ꯫ ꯍꯣꯏ꯫ ꯑꯣ, ꯍꯣꯏ, ꯍꯪꯕꯤꯔꯣ, ꯍꯪꯕꯤꯔꯣ꯫ ꯁꯥꯔ, ꯉꯁꯥꯏꯒꯤ ꯀꯦꯟꯗꯜꯒꯤ ꯇꯥꯏꯝ ꯐ꯭ꯔꯦꯝꯒꯤ ꯑꯃ ꯍꯥꯏꯕꯗꯣ ꯁꯥꯔꯅ꯫ ꯑꯧ꯫ ꯑꯗꯨꯗꯣ ꯁꯥꯔ, ꯀꯩꯅꯣꯒꯤ, ꯑꯩꯈꯣꯏꯅ 1 ꯃꯤꯅꯤꯠ ꯊꯝꯕ ꯀꯥꯟꯗꯗꯤ ꯀꯦꯟꯗꯜꯁꯦ ꯕꯤꯌꯔꯁꯨ ꯌꯥꯎꯋꯦ, ꯑꯗꯨꯒ ꯕꯨꯂꯤꯁꯁꯨ ꯌꯥꯎꯅ ꯎꯕꯗꯣ꯫ ꯍꯣꯏ꯫ ꯑꯗꯨꯗꯨꯒ 5 ꯃꯤꯅꯤꯠꯀꯤ ꯊꯝꯕ ꯀꯥꯟꯗꯅ ꯑꯃꯨꯛ ꯉꯁꯥꯏꯒꯤ ꯀꯦꯟꯗꯜ ꯃꯉꯥ ꯊꯣꯛꯑꯝꯕꯗꯣ ꯀꯦꯟꯗꯜ ꯑꯃꯈꯛꯇꯅ ꯔꯤꯄ꯭ꯔꯖꯦꯟ ꯇꯧꯋꯤꯗꯅ ꯁꯥꯔ꯫ ꯍꯣꯏ꯫ ꯑꯗꯨꯗ ꯁꯥꯔ, ꯀꯩꯅꯣꯒꯤ, ꯕꯤꯌꯔꯁꯨ ꯕꯨꯂꯤꯁꯁꯨ ꯌꯥꯟꯁꯤꯟꯅꯕꯅꯤꯅ ꯃꯤꯅꯤꯠ 5ꯗꯗꯤ ꯑꯩꯈꯣꯏ ꯕꯨꯂꯤꯁ ꯑꯣꯏꯅ ꯎꯒꯗ꯭ꯔꯥ ꯅꯠꯇ꯭ꯔꯒ ꯕꯤꯌꯔꯤꯁ ꯑꯣꯏꯅ ꯎꯒꯗ꯭ꯔꯥ? ꯑꯗꯣ ꯃꯥꯒꯤ ꯃꯤꯅꯤꯠ ꯑꯃꯃꯝꯗ ꯁꯦ ꯁꯄꯣꯁ ꯀꯣ, ꯑꯩ ꯁ꯭ꯋꯥꯏꯗ ꯍꯥꯏꯐꯦꯠ ꯗ꯭ꯔꯣꯌꯤꯡ ꯇꯧꯔꯛꯀꯦꯀꯣ꯫ ꯑꯍꯥꯟꯕꯒꯤ ꯃꯤꯅꯤꯠꯇ ꯑꯁꯤꯗ ꯀꯦꯟꯗꯜ ꯑꯃ ꯐꯣꯔꯝ ꯇꯧꯔꯦ ꯈꯜꯂꯁꯤ꯫ ꯃꯊꯪꯗꯅ ꯑꯃꯨꯛꯀ ꯑꯃꯨꯛ ꯁꯤꯁꯤꯗ ꯑꯃꯨꯛꯀ ꯑꯃꯨꯛ ꯀꯩꯅꯣ ꯑꯃ ꯐꯣꯔꯝ ꯇꯧꯔꯦ ꯈꯜꯂꯁꯤ, ꯔꯦꯗ ꯑꯃꯀꯣ꯫ ꯃꯊꯪꯗ ꯑꯃꯨꯛ ꯁꯤꯗ ꯑꯃꯨꯛ ꯒ꯭ꯔꯤꯟ ꯑꯃ ꯐꯣꯔꯝ ꯇꯧꯔꯦ ꯈꯜꯂꯁꯤ꯫ ꯃꯤꯅꯤꯠ 3 ꯁꯨꯔꯦ ꯅꯠꯇ꯭ꯔꯥ? ꯑꯗꯨꯒꯤ ꯅꯦꯛꯁꯇ ꯑꯃꯨꯛ ꯁ꯭ꯋꯥꯏꯗ ꯀꯥꯈꯠꯂꯒ ꯒ꯭ꯔꯤꯟ ꯑꯃꯁꯨ ꯐꯣꯔꯝ ꯇꯧꯔꯦ ꯈꯜꯂꯁꯦꯕ꯫ ꯑꯗꯨꯒꯤ ꯅꯦꯛꯁꯇ ꯑꯃꯨꯛ ꯁ꯭ꯋꯥꯏꯗ ꯔꯦꯗ ꯑꯃꯨꯛ ꯐꯣꯔꯝ ꯇꯧꯔꯦ ꯈꯜꯂꯁꯦꯕ꯫ ꯁꯤ ꯀꯦꯟꯗꯜ ꯃꯉꯥꯁꯤꯅꯦꯕ꯫ ꯁꯤ ꯀꯦꯟꯗꯜ ꯃꯉꯥꯁꯦ ꯐꯥꯔꯁꯀꯤ ꯑꯣꯄꯟ ꯀꯗꯥꯏꯗ ꯇꯧꯔꯛꯑꯦ? ꯁꯤꯁꯦ ꯒ꯭ꯔꯤꯟꯅꯤ ꯈꯜꯂꯗꯤ ꯁꯤꯗ ꯑꯣꯄꯟ ꯇꯧꯔꯅꯤ ꯅꯠꯇ꯭ꯔꯥ? ꯁꯤꯗ ꯑꯣꯄꯟ ꯇꯧꯔꯅꯤ꯫ ꯃꯈꯥꯐꯥꯎ ꯀꯗꯥꯏꯐꯥꯎ ꯀꯨꯝꯃꯨꯔꯦ? ꯑꯁꯤꯐꯥꯎ ꯀꯨꯝꯃꯨꯔꯦꯕ ꯁꯤꯗ꯫ ꯑꯗꯩꯗꯤ ꯑꯃꯨꯛ ꯃꯊꯪ ꯀꯦꯟꯗꯜꯁꯤꯗꯤ ꯀꯗꯥꯏꯗꯅꯣ? ꯃꯊꯛꯇ ꯀꯥꯈꯠꯂꯛꯑꯦꯕ, ꯁꯤꯐꯥꯎ ꯀꯥꯈꯠꯂꯛꯑꯦꯕ ꯁꯤ ꯀꯦꯟꯗꯜꯁꯤ ꯀꯣ꯫ ꯑꯃꯨꯛ ꯃꯊꯪꯒꯤ ꯑꯃꯨꯛ ꯀꯦꯟꯗꯜꯁꯤꯗꯤ ꯁꯤꯐꯥꯎ ꯑꯃꯨꯛ ꯀꯥꯈꯠꯂꯛꯑꯦꯕ ꯁꯤꯁꯦ ꯀꯣ꯫ ꯑꯗꯨꯒ ꯅꯦꯛꯁ ꯀꯦꯟꯗꯜꯗꯨꯗꯤ ꯃꯈꯥꯗ ꯑꯃꯨꯛ ꯀꯨꯝꯃꯛꯑꯦ, ꯑꯗꯨꯒ ꯑꯁꯤꯗ ꯑꯣꯏꯔꯦꯕ ꯀꯣ꯫ ꯁꯤ, ꯑꯗꯨꯒ ꯃꯥꯏ ꯀ꯭ꯂꯣꯖꯤꯡ ꯀꯗꯥꯏꯗ ꯄꯤꯕꯅꯣ? ꯁꯤꯗ ꯀ꯭ꯂꯣꯖꯤꯡ ꯄꯤꯔꯤꯕ ꯔꯦꯗ ꯀꯦꯟꯗꯜꯅꯤ꯫ ꯁꯤꯗ ꯀ꯭ꯂꯣꯖꯤꯡ ꯄꯤꯔꯤꯕ ꯃꯥꯏ ꯀꯦꯟꯗꯜꯒꯤ ꯏꯁꯇ꯭ꯔꯛꯆꯔ ꯍꯥꯏꯔꯤꯕ ꯁꯤꯒꯤ ꯃꯤꯅꯤꯠ 5ꯒꯤ ꯃꯅꯨꯡꯁꯤꯗ ꯀꯦꯟꯗꯜ ꯃꯉꯥꯁꯤꯅ ꯆꯠꯈ꯭ꯔꯤꯕ ꯏꯁꯇ꯭ꯔꯛꯆꯔꯁꯤ ꯁꯤꯒꯤ ꯔꯨꯠꯁꯤꯅꯦꯕ ꯆꯠꯈ꯭ꯔꯤꯁꯤ ꯅꯠꯇ꯭ꯔꯥ? ꯁꯤꯒꯤ ꯔꯨꯠꯁꯤ ꯆꯠꯈꯤꯕꯅꯤꯅ ꯀꯦꯟꯗꯜꯒꯤ ꯐꯣꯔꯝꯁꯦ ꯀꯃꯥꯏꯅ ꯑꯣꯏꯔꯛꯇꯣꯏꯅꯣ ꯍꯥꯏ ꯀꯥꯟꯗ, ꯃꯊꯛꯀꯤ ꯁꯤꯗꯩ ꯍꯦꯟꯒꯠꯂꯨꯕꯁꯤꯃ, ꯁꯤꯒꯤ ꯂꯥꯏꯟꯁꯤꯃ ꯃꯁꯥꯒꯤ ꯑꯣꯏꯖꯔꯅꯤ ꯁꯤꯐꯥꯎꯀꯣ꯫ ꯁꯤꯗ ꯃꯥꯏ ꯀ꯭ꯂꯣꯖꯤꯡ ꯑꯣꯏꯗꯣꯏꯅꯤ ꯅꯠꯇ꯭ꯔꯥ? ꯑꯗꯨ ꯑꯣꯄꯟ ꯀꯗꯥꯏ ꯇꯧꯔꯛꯈꯤꯕꯅꯣ? ꯁꯤꯗ ꯑꯣꯄꯟ ꯇꯧꯏ ꯀꯣ꯫ ꯑꯗꯨ ꯁꯤꯗ ꯑꯣꯄꯟ ꯇꯧꯔꯦ ꯀꯣ꯫ ꯁꯤꯗ ꯑꯣꯄꯟꯅꯤ, ꯁꯤꯗ ꯀ꯭ꯂꯣꯖꯤꯡꯅꯤ꯫ ꯑꯗꯨꯒ ꯃꯈꯥꯗ ꯀꯗꯥꯏꯐꯥꯎ ꯀꯨꯝꯃꯨꯕꯅꯣ? ꯁꯤꯁꯤꯅꯤ꯫ ꯑꯗꯨꯗꯤ ꯁꯤ ꯀꯦꯟꯗꯜꯁꯦ ꯑꯣꯄꯟ ꯃꯈꯥꯗ ꯂꯩꯔꯦ, ꯀ꯭ꯂꯣꯖꯤꯡ ꯃꯊꯛꯇ ꯂꯩꯔꯦ꯫ ꯀꯔꯤ ꯀꯦꯟꯗꯜ ꯑꯣꯏꯔꯅꯤ? ꯒ꯭ꯔꯤꯟ ꯑꯣꯏꯔꯅꯤ꯫ ꯌꯥꯏꯀꯣ? ꯁꯨꯃꯥꯏꯅ ꯅꯪꯒꯤ ꯀꯦꯟꯗꯜ ꯃꯉꯥꯗꯨꯅ ꯐꯣꯔꯝ ꯇꯧꯔꯛꯏꯕ ꯑꯗꯨꯒꯤ ꯃꯇꯨꯡ ꯏꯟꯅ ꯅꯪꯒꯤ 5 ꯃꯤꯅꯠꯁꯀꯤ ꯀꯦꯟꯗꯜꯗꯣ ꯑꯣꯟꯊꯣꯛꯑꯀꯥꯟꯗ ꯔꯦꯗ ꯑꯣꯏꯕ, ꯒ꯭ꯔꯤꯟ ꯑꯣꯏꯕꯗꯣ ꯍꯥꯏꯔꯤꯕ ꯀꯦꯟꯗꯜ ꯃꯉꯥꯗꯨꯗ ꯗꯤꯄꯦꯟ ꯇꯧꯋꯦꯕ꯫ ꯑꯣꯀꯦ꯫ ꯁꯤꯗꯁꯨ ꯌꯦꯡꯉꯣꯕ꯫ ꯑꯩ ꯀꯩꯅꯣꯝꯇ ꯍꯪꯖꯍꯧꯒꯦꯕ꯫ ꯑꯣ, ꯍꯥꯏꯕꯤꯔꯛꯑꯣ꯫ ꯁꯥꯔ, ꯑꯩꯈꯣꯏꯒꯤ ꯉꯁꯥꯏꯒꯤꯅꯦ, ꯂꯣꯡ ꯇꯥꯔꯝꯒꯤꯁꯦ 1 ꯗꯦꯗ ꯌꯦꯡꯕ ꯅꯠꯇ꯭ꯔꯒ ꯋꯤꯛꯂꯤꯗ ꯌꯦꯡꯒꯗ꯭ꯔꯥ? ꯑꯩꯅ ꯁ꯭ꯋꯤꯡꯒꯨꯝꯕ ꯇꯧꯒꯦ ꯍꯥꯏꯔꯒꯗꯤ ꯀꯣ, 1 ꯗꯦꯗ ꯌꯦꯡꯕ ꯌꯥꯏ꯫ ꯑꯗꯨꯒ ꯑꯩꯅ ꯃꯟꯠꯂꯤ, ꯂꯣꯡ ꯇꯥꯔꯝ꯫ ꯄꯨꯔꯥ ꯂꯣꯡ ꯇꯥꯔꯝꯒꯤ ꯌꯦꯡꯉꯒꯗꯤ ꯋꯤꯛꯂꯤ, ꯃꯟꯠꯂꯤ ꯑꯣꯏꯅ ꯌꯦꯡꯕꯤꯌꯨ꯫ ꯗꯦꯂꯤꯁꯨ ꯑꯦꯅꯥꯂꯥꯏꯁꯤꯁ ꯇꯧꯕꯤꯕ ꯌꯥꯏ꯫ ꯗꯦꯂꯤ ꯑꯦꯅꯥꯂꯥꯏꯁꯤꯁꯅ ꯑꯦꯟꯇ꯭ꯔꯤꯒꯤꯗꯀꯣ, ꯑꯦꯟꯇ꯭ꯔꯤꯒꯤꯗ ꯑꯩꯈꯣꯏ ꯗꯦꯂꯤ ꯑꯦꯅꯥꯂꯥꯏꯁꯤꯁ, ꯋꯤꯛꯂꯤ ꯑꯦꯅꯥꯂꯥꯏꯁꯤꯁ ꯀꯣ ꯗꯔꯀꯥꯔ ꯑꯣꯏ꯫ ꯑꯗꯨꯒ ꯑꯩꯅ ꯄꯨꯔꯥ ꯂꯣꯡ ꯇꯥꯔꯝꯒꯤ ꯑꯩꯈꯣꯏꯒꯤ ꯃꯣꯔ ꯗꯦꯟ 5 ꯌꯔꯁꯇ ꯑꯩ ꯊꯝꯒꯦ ꯍꯥꯏꯅ ꯈꯜꯂꯒꯗꯤ ꯃꯟꯠꯂꯤ ꯑꯦꯅꯥꯂꯥꯏꯁꯤꯁꯁꯨ ꯗꯔꯀꯥꯔ ꯑꯣꯏ꯫